ꯆꯤꯡꯇꯝ ꯍꯣꯔꯔ ꯁ꯭ꯇꯣꯔꯤꯅ ꯇꯥꯕꯤꯔꯤꯕ ꯃꯌꯥꯝꯕꯨ ꯑꯃꯨꯛꯀꯁꯨ ꯇꯔꯥꯝꯅ ꯑꯣꯛꯈ꯭ꯔꯦ꯫ ꯉꯁꯤꯁꯨ ꯃꯌꯥꯝꯒꯤ ꯅꯨꯡꯉꯥꯏꯅꯅꯕꯒꯤꯗꯃꯛ ꯑꯅꯧꯕ ꯃꯅꯤꯄꯨꯔꯤ ꯍꯣꯔꯔ ꯁ꯭ꯇꯣꯔꯤ ꯑꯃꯈꯛ ꯄꯨꯗꯨꯅ ꯂꯥꯛꯈ꯭ꯔꯦ꯫ ꯋꯥꯔꯤ ꯑꯁꯤꯒꯤ ꯃꯃꯤꯡꯗꯤ ꯚꯨꯠ ꯅꯨꯄꯤꯒ ꯅꯨꯡꯁꯤꯅꯕ ꯍꯥꯏꯅ ꯃꯤꯡꯊꯣꯜꯂꯦ꯫ ꯋꯥꯔꯤ ꯑꯁꯦ ꯀꯅꯥꯒꯨꯝꯕ ꯑꯃꯠꯇꯒ ꯃꯔꯤ ꯂꯩꯅꯖꯗꯦ, ꯆꯨꯝꯅꯒꯤ ꯃꯌꯥꯝꯒꯤ ꯉꯥꯏꯍꯥꯛ ꯄꯣꯊꯥꯅꯕ ꯁꯦꯝꯖꯤꯟꯗꯨꯅ ꯁꯥꯒꯠꯇꯨꯅ ꯏꯖꯕ ꯋꯥꯔꯤꯗ ꯄꯥꯊꯣꯛꯆꯕꯅꯦ꯫ ꯃꯉꯥꯜꯗꯣ ꯉꯁꯤ ꯀꯪꯂꯥꯒꯤ ꯅꯣꯡꯄꯣꯛꯊꯣꯡꯗ ꯃꯥꯒꯤ ꯅꯨꯄꯤ ꯑꯃꯁꯨꯡ ꯃꯆꯥꯅꯨꯄꯥ ꯄꯨꯗꯨꯅ ꯀꯣꯏꯕ ꯂꯥꯛꯈ꯭ꯔꯦ꯫ ꯃꯈꯣꯏꯅ ꯑꯁꯨꯝ ꯌꯦꯡ ꯌꯦꯡꯗꯨꯅ ꯋꯥꯔꯤ ꯁꯥꯗꯨꯅ ꯂꯥꯛꯄ ꯃꯇꯝꯗ ꯈꯪꯍꯧꯗꯅ ꯌꯨꯇꯨꯕꯔ ꯔꯥꯝꯁꯨꯝꯃ ꯑꯃꯗꯤ ꯂꯦꯝꯕꯤ ꯃꯔꯤꯡ ꯀꯧꯕꯤ ꯌꯨꯇꯨꯕꯔ ꯑꯅꯤꯈꯛ ꯊꯦꯡꯅꯩꯌꯦ꯫ ꯂꯦꯝꯕꯤ ꯃꯔꯤꯡꯅ ꯍꯪꯉꯦ, "ꯇꯥꯃꯣ, ꯉꯥꯏꯍꯥꯛꯇ ꯉꯥꯏꯕꯤꯈꯣ꯫ ꯑꯩꯅ ꯁꯦꯠꯂꯤꯕ ꯐꯤꯖꯣꯜ ꯑꯁꯦ ꯃꯅꯤꯄꯨꯔꯗ ꯂꯩꯕ ꯀꯔꯝꯕ ꯀꯝꯃ꯭ꯌꯨꯅꯤꯇꯤꯒꯤ ꯗ꯭ꯔꯦꯁꯅꯣ ꯑꯃꯨꯛꯇ ꯍꯥꯏꯕꯤꯌꯣ" ꯍꯥꯏꯕꯗ, ꯃꯉꯥꯜꯅ ꯃꯨꯟꯅ ꯌꯦꯡꯂꯨꯕꯗ ꯃꯍꯥꯛꯀꯤ ꯗ꯭ꯔꯦꯁꯇꯨ ꯎꯕꯗ ꯃꯁꯥꯗꯣ ꯁ꯭ꯋꯥꯏ ꯂꯥꯎꯏ꯫ ꯍꯧꯈ꯭ꯔꯕ ꯆꯍꯤ 7ꯀꯤ ꯃꯃꯥꯡꯒꯤ ꯋꯥꯔꯤ ꯑꯃ ꯈꯪꯅꯤꯡ ꯅꯤꯡꯁꯤꯡꯂꯛꯄꯒꯨꯝ ꯇꯧꯋꯦ꯫ ꯃꯥꯅ ꯏꯔꯥꯏ ꯂꯥꯏꯅ ꯈꯨꯝꯈꯤ, "ꯃꯗꯣ ꯏꯆꯟ, ꯃꯔꯤꯡ ꯖꯥꯇꯤꯒꯤꯅꯦꯅꯦ" ꯍꯥꯏꯕꯗ, ꯔꯥꯝꯁꯨꯝꯃꯒ ꯂꯦꯝꯕꯤ ꯃꯔꯤꯡꯒꯅ, "ꯆꯨꯝꯃꯦ, ꯆꯨꯝꯃꯦ ꯏꯕꯨꯡ, ꯌꯥꯝꯅ ꯆꯨꯝꯅ ꯍꯥꯏꯕꯤꯈ꯭ꯔꯦ" ꯍꯥꯏꯅ "thank you, thank you" ꯍꯥꯏꯔꯝꯂꯒ ꯆꯠꯈ꯭ꯔꯦ꯫ ꯃꯉꯥꯜꯁꯨ ꯉꯥꯏꯍꯥꯛꯇꯪ ꯀꯣꯏꯔꯕ ꯃꯇꯨꯡꯗ ꯃꯍꯥꯛꯀꯤ ꯅꯨꯄꯤꯒ ꯃꯆꯥꯒ ꯄꯨꯗꯨꯅ ꯌꯨꯝꯗ ꯂꯥꯛꯈ꯭ꯔꯦ꯫ ꯑꯗꯨꯒ ꯅꯨꯃꯤꯗꯥꯡꯒꯤ ꯃꯇꯝꯅꯦ, ꯃꯥꯒꯤ ꯅꯨꯄꯤꯁꯨ ꯇꯨꯝꯈ꯭ꯔꯦ, ꯃꯆꯥꯅꯨꯄꯥꯁꯨ ꯇꯨꯝꯈ꯭ꯔꯦ꯫ ꯑꯗꯨꯕꯨ ꯃꯉꯥꯜꯗꯤ ꯇꯨꯝꯕ ꯌꯥꯗ꯭ꯔꯤ꯫ ꯉꯁꯤ ꯈꯪꯍꯧꯗꯅ ꯃꯔꯤꯡ ꯖꯥꯇꯤꯒꯤ ꯗ꯭ꯔꯦꯁ ꯁꯦꯠꯄꯤ ꯂꯩꯁꯥꯕꯤ ꯑꯃꯈꯛ ꯎꯔꯨꯕꯗ ꯃꯍꯥꯛꯀꯤ ꯆꯍꯤ 7ꯀꯤ ꯃꯃꯥꯡꯗ ꯊꯣꯛꯈꯤꯕ ꯊꯧꯗꯣꯛ ꯑꯃꯈꯛꯄꯨ ꯃꯊꯪ ꯃꯊꯪ ꯃꯍꯥꯛ ꯅꯤꯡꯁꯤꯡꯂꯛꯂꯦ꯫ ꯅꯨꯃꯤꯠꯇꯣ ꯃꯉꯥꯜ ꯇꯧꯐꯝ ꯈꯪꯗꯅ ꯃꯍꯥꯛꯀꯤ ꯌꯨꯝꯒꯤ ꯑꯀꯣꯏꯕꯗ ꯊꯥꯕ ꯒꯝꯂꯥꯒꯤ ꯂꯩꯁꯤꯡ ꯑꯗꯣ ꯑꯃꯨꯛ ꯌꯦꯡ, ꯃꯍꯥꯛꯀꯤ ꯐꯣꯟꯗ ꯑꯃꯨꯛ ꯌꯦꯡ, ꯃꯃꯥ ꯃꯄꯥ ꯍꯜꯂꯛꯄ ꯉꯥꯏꯈ꯭ꯔꯦ꯫ ꯑꯗꯨꯗꯒꯤ ꯃꯊꯛꯇ ꯑꯃꯨꯛ ꯀꯥꯗꯨꯅ ꯃꯈꯣꯏꯒꯤ ꯌꯨꯝꯒꯤ ꯕꯤꯜꯗꯤꯡꯒꯤ ꯃꯊꯛꯇ ꯂꯩꯕ ꯁ꯭ꯋꯤꯡ ꯑꯗꯨꯗ ꯐꯝꯗꯨꯅ ꯑꯀꯣꯏꯕꯗ ꯂꯩꯕ ꯌꯨꯝꯁꯤꯡ ꯑꯗꯨꯗ ꯑꯃꯨꯛ ꯌꯦꯡꯗꯨꯅ ꯋꯥꯈꯜ ꯑꯗꯣ ꯂꯩꯇꯥꯐꯝ ꯈꯪꯗꯅ ꯆꯔꯥꯡꯅꯗꯨꯅ ꯂꯩꯌꯦ꯫ ꯑꯗꯨꯗꯒꯤ ꯃꯈꯣꯏꯒꯤ ꯒꯦꯠꯇ ꯃꯈꯣꯏꯒꯤ ꯀꯥꯔ ꯑꯗꯣ ꯈꯥꯝꯈꯤꯕꯒꯤ ꯃꯈꯣꯜ ꯑꯃ ꯃꯥꯅ ꯇꯥꯏꯌꯦ꯫ ꯄꯔꯞ ꯄꯔꯞ ꯃꯈꯥꯗ ꯀꯨꯝꯊꯔꯛꯑꯦ, ꯑꯗꯨꯒ ꯒꯦꯠꯇꯣ ꯍꯥꯡꯗꯣꯛꯑꯦ꯫ ꯒꯥꯔꯤꯗꯣ ꯇꯞꯅ ꯊꯧꯔꯛꯑꯦ꯫ ꯃꯃꯥꯒ ꯃꯄꯥꯒ ꯀꯨꯝꯊꯔꯛꯑꯦ꯫ ꯃꯉꯥꯜꯅ, "ꯕꯕꯥ, ꯕꯕꯥ, ꯀꯔꯤ ꯍꯥꯏꯔꯛꯑꯒꯦ? ꯀꯔꯤ ꯍꯥꯏꯔꯛꯑꯕꯅꯣꯕ?" ꯃꯄꯥꯅ, "ꯑꯦ, ꯂꯥꯎ, ꯃꯅꯨꯡꯗ ꯆꯪꯂꯒ ꯐꯖꯅ ꯋꯥꯔꯤ ꯁꯥꯔꯁꯤ ꯂꯥꯎ" ꯍꯥꯏꯅ ꯃꯅꯨꯡꯗ ꯆꯪꯈ꯭ꯔꯦ꯫ ꯁꯣꯐꯥꯗ ꯐꯝꯃꯦ ꯗ꯭ꯔꯣꯌꯤꯡ ꯔꯨꯝꯗꯨꯒꯤ꯫ ꯃꯗꯨꯗ ꯃꯉꯥꯜꯅ, "ꯕꯕꯥ, ꯗꯤꯄꯨꯇꯤ CMꯅ ꯀꯔꯤ ꯍꯥꯏꯕꯅꯣꯕ? ꯀꯔꯤ ꯍꯥꯏꯔꯛꯄꯅꯣ? ꯌꯥꯔꯕꯣ? ꯌꯥꯔꯕꯣ?" ꯍꯪꯉꯦ꯫ ꯃꯗꯨꯗ ꯃꯄꯥꯅ, "ꯏꯕꯨꯡꯉꯣ, ꯍꯟꯗꯛꯀꯤ ꯁꯔꯀꯥꯔ ꯑꯁꯤꯗꯤ ꯃꯗꯣ ꯌꯥꯔꯣꯏ ꯍꯥꯏꯅꯦ꯫ ꯋꯥꯠꯂꯕꯗ ꯊꯥ 6ꯇꯤ ꯂꯩꯔꯨꯗꯕ ꯌꯥꯔꯣꯏ ꯍꯥꯏꯅꯦ ꯃꯐꯝꯗꯨꯗ꯫" "ꯏꯁ, ꯑꯁꯨꯛ ꯊꯥꯞꯈ꯭ꯔꯕ ꯃꯅꯤꯄꯨꯔꯒꯤ ꯕꯣꯔꯗꯔ, ꯃ꯭ꯌꯥꯟꯃꯥꯔ ꯕꯣꯔꯗꯔꯗꯨꯗ ꯑꯩꯕꯨ ꯊꯥ 6 ꯂꯩꯒꯗꯧꯔꯤꯕ? ꯑꯁ, ꯃꯃꯥ, ꯅꯪꯁꯨ ꯕꯕꯥꯒꯤ ꯁꯪꯒ ꯃꯌꯥꯝ ꯑꯃ ꯂꯩ ꯍꯥꯏꯕꯗꯥꯏꯅꯦ, ꯗꯥꯏꯔꯦꯛꯇꯔꯅꯆꯤꯡꯕ꯫ ꯑꯩꯒꯤ ꯇ꯭ꯔꯥꯟꯁꯐꯔꯒꯤ ꯑꯣꯔꯗꯔꯁꯤꯕꯨ ꯀꯛꯍꯟꯕ ꯉꯝꯗ꯭ꯔꯕ꯭ꯔꯣ?" ꯃꯗꯨꯗ ꯃꯃꯥꯅ ꯍꯥꯏ, "ꯏꯕꯨꯡꯉꯣ, ꯅꯪꯒꯤ ꯄꯄꯥꯒ ꯈꯪꯅꯕ ꯗꯥꯏꯔꯦꯛꯇꯔꯗꯤ ꯊꯝꯕꯨ ꯊꯝꯈꯣ꯫ ꯗꯥꯏꯔꯦꯛꯇꯔ ꯑꯗꯨꯒꯤ ꯃꯊꯛꯇ ꯂꯩꯕ ꯗꯤꯄꯨꯇꯤ CM, CMꯒꯤ ꯔꯥꯏꯠ ꯍꯦꯟ ꯑꯣꯏꯔꯤꯕ ꯑꯗꯨꯅ ꯍꯥꯏꯔꯛꯂꯕꯅꯤꯅꯦ, ꯎꯄꯥꯏ ꯂꯩꯔꯣꯏꯅꯦ ꯏꯕꯨꯡꯉꯣ꯫" ꯃꯄꯥꯅ ꯑꯃꯨꯛ ꯍꯥꯏꯌꯦ, "ꯏꯕꯨꯡꯉꯣ, ꯅꯪꯅ ꯂꯥꯞꯅ ꯂꯩꯈꯤꯕ ꯍꯥꯏꯕꯁꯦ ꯑꯩꯈꯣꯏꯒꯤꯁꯨ ꯅꯨꯡꯉꯥꯏꯕꯗꯤ ꯅꯠꯇꯦꯅꯦ꯫ ꯑꯗꯨꯕꯨ ꯁꯔꯀꯥꯔꯒꯤ ꯊꯕꯛꯅꯤꯅ ꯀꯔꯤ ꯇꯧꯅꯤ? ꯎꯄꯥꯏ ꯂꯩꯇꯦ꯫ ꯊꯥ 6ꯇꯤ ꯂꯩꯔꯨꯗꯕ ꯌꯥꯔꯣꯏꯀꯣ꯫ ꯑꯦ, ꯏꯆꯥꯁꯤꯗꯤ ꯂꯝ ꯀꯣꯏꯕ ꯑꯣꯏꯅ ꯂꯩꯊꯣꯛꯂꯨꯒꯗꯕꯅꯤ꯫ ꯃꯐꯝ ꯑꯗꯣ ꯌꯥꯝꯅ ꯅꯨꯡꯁꯤꯕ ꯇꯥꯡꯈꯨꯜ ꯍꯥꯏꯕꯗꯤ ꯃꯩꯇꯩꯁꯤꯡꯒꯤ ꯃꯌꯥꯝꯕ ꯑꯍꯜ ꯑꯣꯏꯕꯅꯦ, ꯃꯕꯨꯛꯁꯨ ꯌꯥꯝꯅ ꯐꯕꯅꯦꯀꯣ ꯃꯈꯣꯏꯗꯤ꯫ ꯑꯗꯨꯒ ꯅꯪꯅ ꯂꯩꯔꯨꯒꯗꯧꯔꯤꯕ ꯃꯐꯝ ꯑꯗꯨꯁꯨ ꯃꯃꯤꯡ ꯌꯥꯝꯅ ꯆꯠꯄ ꯆꯥꯂꯧꯒꯤ ꯊꯨꯝꯈꯣꯡ ꯍꯥꯏꯅ ꯃꯃꯤꯡ ꯆꯠꯄꯅꯦꯀꯣ꯫ ꯑꯗꯨꯒ ꯃꯐꯝ ꯑꯗꯨꯕꯨ ꯃꯩꯇꯩꯁꯤꯡꯅ ꯑꯇꯥꯡꯕ ꯂꯝ ꯍꯥꯏꯅꯁꯨ ꯃꯤꯡꯊꯣꯟ ꯄꯤꯕꯅꯦ꯫ ꯌꯥꯝꯅ ꯅꯨꯡꯉꯥꯏꯕ ꯂꯝꯅꯦ꯫ ꯊꯥ 6ꯇꯤ ꯂꯩꯔꯨꯔꯣꯀꯣ꯫" ꯑꯁꯤ ꯍꯥꯏꯔꯝꯂꯒ ꯃꯄꯥꯗꯣ ꯃꯁꯥꯗꯣ ꯈꯖꯤꯛꯇ ꯏꯪꯍꯟꯒꯦ ꯍꯥꯏꯅ ꯕꯥꯠꯔꯨꯝꯗ ꯆꯪꯂꯨꯈꯤꯒꯦ ꯍꯥꯏꯅ ꯆꯠꯈ꯭ꯔꯦ꯫ ꯑꯗꯨꯗꯒꯤ ꯃꯉꯥꯜꯅ ꯃꯃꯥꯗ ꯑꯃꯨꯛ ꯑꯣꯟꯁꯤꯜꯗꯨꯅ, "ꯏꯃꯥ, ꯅꯈꯣꯏ ꯃꯌꯥꯝꯅ ꯑꯩꯒꯤ ꯇ꯭ꯔꯥꯟꯁꯐꯔ ꯑꯣꯔꯗꯔ ꯑꯁꯤꯕꯨ ꯀꯛꯍꯟꯕ ꯉꯝꯗ꯭ꯔꯦꯀꯣ? "ꯑꯁ, ꯑꯩ ꯆꯠꯅꯤꯡꯗꯦ꯫" ꯑꯗꯨꯗ ꯃꯃꯥꯅ ꯍꯥꯏ, "ꯏꯕꯨꯡꯉꯣ, ꯇꯥꯡꯈꯨꯜ ꯅꯨꯄꯤꯁꯤꯡꯗꯣ ꯃꯁꯛ ꯌꯥꯝꯅ ꯐꯖꯕꯅꯤꯅꯦ꯫ ꯅꯪ ꯍꯌꯦꯡ ꯑꯃꯨꯛ ꯏꯝꯐꯥꯜꯗ ꯊꯣꯔꯛꯑꯣ ꯍꯥꯏꯕ ꯌꯥꯗꯗꯅ ꯇꯣꯛꯀꯅꯤꯀꯣ꯫" "ꯑꯣ, ꯃꯃꯥꯅ ꯃꯌꯥꯝ ꯑꯃ ꯍꯥꯏꯔꯕꯁꯨ ꯑꯩ ꯂꯩꯅꯤꯡꯗꯤꯌꯦ꯫ ꯆꯤꯡꯂꯛꯇꯨꯗ ꯃꯃꯥꯅ ꯌꯥꯝꯅ ꯂꯩꯅꯤꯡꯂꯒ ꯃꯃꯥꯒ ꯕꯕꯥꯒ ꯑꯣꯏꯅ ꯂꯩꯔꯨꯆꯣ" ꯍꯥꯏꯅ ꯃꯉꯥꯜꯗꯣ ꯁꯥꯎꯅ ꯍꯥꯏꯔꯝꯂꯒ ꯊꯣꯛꯈ꯭ꯔꯦ꯫ ꯃꯉꯥꯜꯁꯦ ꯀ꯭ꯋꯥꯀꯩꯊꯦꯜꯗꯒꯤꯅꯤ꯫ ꯃꯁꯥꯁꯨ ꯄꯥꯈꯪꯅꯤ, ꯑꯗꯨꯒ ꯖꯨꯅꯤꯌꯔ ꯍꯥꯏ ꯁ꯭ꯀꯨꯜ ꯑꯃꯒꯤ ꯑꯣꯖꯥ ꯑꯣꯏꯅ ꯄꯨꯕꯅꯦ꯫ ꯍꯟꯗꯛ ꯏꯈꯪ ꯈꯪꯍꯧꯗꯅ ꯃ꯭ꯌꯥꯟꯃꯥꯔ ꯕꯣꯔꯗꯔꯗ ꯂꯩꯕ ꯎꯈ꯭ꯔꯨꯜꯗꯒꯤ ꯀꯤꯂꯣꯃꯤꯇꯔ 40ꯔꯣꯝ ꯆꯠꯂꯒ ꯂꯩꯕ ꯆꯥꯂꯧ ꯚꯤꯂꯦꯖ ꯍꯥꯏꯕ ꯃꯐꯝ ꯑꯗꯨꯗ ꯂꯩꯕ ꯖꯨꯅꯤꯌꯔ ꯍꯥꯏ ꯁ꯭ꯀꯨꯜ ꯑꯃꯗ ꯁꯔꯀꯥꯔꯅ ꯇ꯭ꯔꯥꯟꯁꯐꯔ ꯑꯣꯔꯗꯔ ꯑꯃ ꯊꯣꯛꯂꯛꯄꯗꯒꯤ ꯃꯗꯨꯕꯨ ꯀꯛꯅꯅꯕ ꯍꯥꯏꯅ ꯃꯈꯣꯏꯒꯤ ꯀꯦꯟꯗ꯭ꯔꯒꯤ MLAꯁꯨ ꯑꯣꯏꯅ ꯀꯥꯕ, ꯍꯧꯖꯤꯛꯅ ꯃꯅꯤꯄꯨꯔ ꯁꯔꯀꯥꯔꯒꯤ ꯗꯤꯄꯨꯇꯤ CM ꯑꯣꯏꯕꯗꯨꯒꯤ ꯃꯅꯥꯛꯇ ꯊꯥꯔꯨꯕꯅꯦ꯫ ꯑꯁꯨꯝꯅ ꯍꯞꯇꯥꯃꯨꯛ ꯍꯧꯈ꯭ꯔꯦ꯫ ꯍꯌꯦꯡ ꯑꯁꯦ ꯃꯉꯥꯜꯒꯤ ꯖꯣꯏꯟ ꯇꯧꯔꯨꯒꯗꯕ ꯅꯨꯃꯤꯠꯅꯦ꯫ ꯉꯁꯤꯁꯦ ꯃꯍꯥꯛꯀꯤ ꯍꯥꯟꯅ ꯄꯨꯔꯝꯕ ꯁ꯭ꯀꯨꯜ ꯑꯗꯨꯗ ꯑꯣꯖꯥꯁꯤꯡꯒ ꯂꯣꯏꯅꯅ ꯂꯣꯏꯅ ꯐꯤꯌꯥꯔꯋꯦꯜ ꯐꯪꯁꯟ ꯑꯃꯁꯨ ꯄꯥꯡꯊꯣꯛꯈ꯭ꯔꯦ꯫ ꯑꯗꯨꯒ ꯍꯦꯗꯃꯥꯁꯇꯔꯅ ꯍꯥꯏꯌꯦ, "ꯃꯉꯥꯜ, ꯃꯐꯝ ꯑꯗꯨꯗ ꯂꯩꯕ ꯃꯤꯁꯤꯡꯗꯣ ꯌꯥꯝꯅ ꯐꯕꯅꯤꯀꯣ꯫ ꯑꯗꯨꯒ ꯍꯦꯗꯃꯥꯁꯇꯔꯒꯁꯨ ꯄꯥꯎ ꯐꯥꯎꯅꯈ꯭ꯔꯦ, ꯅꯪꯕꯨ ꯇꯔꯥꯝꯅ ꯑꯣꯛꯂꯝꯒꯅꯤ꯫ ꯍꯌꯦꯡ ꯈꯨꯜꯒꯤ ꯆꯤꯌꯥꯔꯃꯦꯟꯅꯁꯨ ꯅꯪꯒꯤ ꯂꯩꯐꯝ ꯂꯣꯏꯅ ꯁꯤꯟꯒꯅꯤꯀꯣ꯫ ꯅꯨꯡꯉꯥꯏꯅ ꯆꯠꯄꯤꯌꯣꯀꯣ" ꯍꯥꯏꯈ꯭ꯔꯦ꯫ ꯆꯠꯂꯝꯗꯥꯏꯒꯤ ꯃꯇꯝꯗ ꯃꯃꯥꯅ ꯃꯍꯥꯛ ꯄꯣꯛꯄꯗ ꯌꯣꯝꯈꯤꯕ ꯅꯤꯡꯊꯥꯒꯤ ꯐꯤ ꯃꯆꯦꯠ ꯑꯃꯒ ꯂꯣꯏꯅꯅ ꯖꯟꯇ꯭ꯔ ꯑꯃꯁꯨ ꯃꯍꯥꯛꯀꯤ ꯈꯨꯠꯇ ꯁꯤꯕꯤꯔꯦ꯫ ꯑꯗꯨꯒ ꯆꯠꯂꯝꯗꯥꯏꯒꯤ ꯃꯇꯝꯗ ꯃꯃꯥꯒ ꯃꯄꯥꯒꯗ ꯃꯉꯥꯜꯅ ꯍꯥꯏꯔꯝꯃꯦ, "ꯕꯕꯥ, ꯏꯃꯥ, ꯊꯥ 6 ꯍꯦꯛ ꯁꯨꯕ ꯃꯇꯝꯗ ꯗꯤꯄꯨꯇꯤ CMꯗꯒꯤ ꯑꯩꯒꯤ ꯇ꯭ꯔꯥꯟꯁꯐꯔ ꯑꯣꯔꯗꯔꯒꯤ ꯆꯦ ꯄꯨꯔꯒ ꯂꯥꯛꯀꯗꯕꯅꯤꯀꯣ꯫ ꯂꯥꯛꯇꯕ ꯁꯨꯡꯌꯥ ꯌꯥꯔꯣꯏꯀꯣ꯫ ꯑꯩ ꯊꯥ 6ꯇꯒꯤ ꯍꯦꯟꯅ ꯃꯐꯝ ꯑꯗꯨꯗ ꯂꯩꯕ ꯉꯝꯂꯣꯏꯀꯣ꯫" ꯁꯤ ꯍꯥꯏꯔꯝꯂꯒ ꯃꯉꯥꯜ ꯎꯈ꯭ꯔꯨꯜ ꯇꯥꯟꯅ ꯈꯣꯡꯁꯥꯟꯈ꯭ꯔꯦ꯫ ꯃꯉꯥꯜꯅ ꯆꯥꯂꯧ ꯚꯤꯂꯦꯖ ꯌꯧꯕ ꯃꯇꯝꯗꯗꯤ ꯅꯨꯡꯊꯤꯟꯒꯤ ꯄꯨꯡ 3:30 ꯇꯥꯈ꯭ꯔꯦ꯫ ꯕꯁ ꯄꯥꯔꯀꯤꯡꯗ ꯁ꯭ꯀꯨꯜꯒꯤ ꯍꯦꯗꯃꯥꯁꯇꯔꯅꯦ, ꯆꯥꯂꯧ ꯚꯤꯂꯦꯖꯀꯤ ꯆꯤꯌꯥꯔꯃꯦꯟꯅꯦ, ꯃꯍꯥꯛꯀꯤ ꯃꯆꯥꯅꯨꯄꯤ ꯑꯃꯁꯨꯡ ꯑꯣꯖꯥ ꯑꯃꯒ ꯃꯈꯣꯏꯅ ꯄꯨꯟꯅ ꯉꯥꯏꯗꯨꯅ ꯂꯩꯔꯝꯈ꯭ꯔꯦ꯫ ꯍꯔꯥꯎ ꯍꯔꯥꯎ ꯇꯌꯥꯝꯅ ꯑꯣꯛꯂꯒ ꯆꯤꯌꯥꯔꯃꯦꯟꯒꯤ ꯌꯨꯝꯗ ꯂꯥꯛꯈ꯭ꯔꯦ꯫ ꯆꯤꯌꯥꯔꯃꯦꯟꯅ "ꯑꯣꯖꯥ, ꯌꯥꯝꯅ ꯋꯥꯔꯝꯂꯒꯅꯤ ꯂꯝꯁꯥꯡ ꯂꯥꯛꯄꯁꯦ꯫ ꯑꯗꯨꯅ ꯏꯔꯨꯖ ꯃꯥꯏꯊꯖꯔꯒ ꯆꯥꯛ ꯏꯁꯤꯡ ꯈꯔ ꯆꯥꯔꯒ ꯁ꯭ꯀꯨꯜ ꯂꯣꯝꯗ ꯑꯃꯨꯛ ꯀꯣꯏꯊꯣꯛꯎꯁꯦ" ꯍꯥꯏ꯫ ꯃꯗꯨꯗ ꯆꯤꯌꯥꯔꯃꯦꯟꯒꯤ ꯃꯆꯥꯅꯨꯄꯤꯗꯨꯅ ꯑꯃꯨꯛ, "ꯑꯣꯖꯥ, ꯑꯣꯖꯥꯒꯤ ꯏꯔꯨꯖꯅꯅꯕ ꯏꯁꯤꯡ ꯃꯥꯏꯁꯤꯡ ꯂꯣꯏꯅ ꯊꯧꯔꯥꯡ ꯇꯧꯔꯗꯨꯅ ꯂꯩꯈ꯭ꯔꯦ" ꯍꯥꯏꯕꯗ ꯃꯉꯥꯜꯅ, "ꯏꯆꯟ, ꯅꯪꯒꯤ ꯃꯤꯡꯗꯤ ꯀꯔꯤ ꯀꯧꯕ꯭ꯔꯥ?" ꯍꯥꯏꯕꯗ, "ꯑꯩꯒꯤ ꯃꯤꯡꯗꯤ ꯃꯔꯁꯤ ꯀꯧꯋꯦ꯫ ꯃꯔꯁꯤ, ꯏꯆꯟ, ꯑꯩ ꯂꯝꯁꯥꯡ ꯂꯥꯛꯄꯗ ꯌꯥꯝꯅ ꯋꯥꯈ꯭ꯔꯦ꯫ ꯀꯣꯟꯅ ꯏꯔꯨꯖ ꯃꯥꯏꯊꯖꯕ ꯇꯧꯔꯒꯦꯀꯣ꯫ ꯆꯥꯛꯇꯣ ꯍꯥꯟꯅ ꯈꯖꯤꯛꯇ ꯆꯥꯈꯤꯒꯦ꯫ ꯃꯕꯨꯛꯁꯦ ꯌꯥꯝꯅ ꯂꯥꯝꯈ꯭ꯔꯦ" ꯍꯥꯏꯅ ꯆꯥꯛ ꯍꯥꯟꯅ ꯆꯥꯊꯣꯛꯂꯦ꯫ ꯑꯗꯨꯒ ꯃꯍꯥꯛꯅ ꯖꯣꯏꯟ ꯇꯧꯒꯗꯧꯔꯤꯕ ꯁ꯭ꯀꯨꯜ ꯑꯗꯣ ꯅꯨꯡꯊꯤꯜꯗ ꯆꯤꯌꯥꯔꯃꯦꯟꯒ ꯄꯨꯟꯅ ꯌꯦꯡꯕ ꯂꯥꯛꯈ꯭ꯔꯦ꯫ ꯆꯤꯌꯥꯔꯃꯦꯟꯅ ꯍꯥꯏ, "ꯑꯣꯖꯥ, ꯅꯨꯃꯤꯠ 10ꯒꯨꯝꯕꯗꯤ ꯑꯩꯒꯤ ꯌꯨꯝꯗ ꯂꯩꯕꯤꯕ ꯇꯥꯔꯦꯀꯣ꯫ ꯑꯣꯖꯥꯅ ꯂꯩꯒꯗꯕ ꯁꯣꯝꯒꯤ ꯀ꯭ꯋꯥꯇꯔꯁꯦ, ꯁꯤ ꯀꯥ ꯑꯅꯤꯁꯦ ꯍꯥꯟꯅ ꯃꯤ ꯀꯨꯏꯅ ꯂꯩꯅꯗꯕꯒꯤ ꯌꯥꯝꯅ ꯃꯣꯠꯈ꯭ꯔꯕꯅꯦ꯫ ꯑꯗꯣ ꯑꯁꯣꯝꯒꯤ ꯃꯃꯥꯡꯒꯤ ꯀꯥ ꯑꯁꯤꯃꯗꯤ ꯑꯣꯖꯥ ꯂꯩꯒꯗꯕꯁꯦ ꯀꯟꯅ ꯁꯦꯝꯖꯤꯟꯕ ꯍꯣꯠꯅꯕꯤꯕꯅꯦꯀꯣ꯫ ꯃꯁꯤ ꯂꯣꯏꯕꯗ ꯅꯨꯃꯤꯠ 10ꯅꯤꯃꯨꯛꯇꯤ ꯆꯪꯒꯅꯤ ꯍꯥꯏꯌꯦ꯫ ꯂꯣꯏꯕꯒ ꯑꯗꯨꯝ ꯍꯣꯡꯖꯤꯟꯕꯤꯈ꯭ꯔꯣ꯫ ꯑꯗꯨꯒ ꯃꯁꯤ ꯂꯣꯏꯗ꯭ꯔꯤ ꯐꯥꯎꯗꯤ ꯅꯨꯃꯤꯠ 10ꯅꯤꯃꯨꯛꯇꯤ ꯑꯩꯒꯤꯗ ꯂꯩꯕꯤꯔꯣꯀꯣ ꯑꯣꯖꯥ, ꯑꯩꯅ ꯍꯥꯟꯅ ꯂꯣꯏꯅ ꯁꯦꯝꯂꯕꯅꯦ꯫" ꯑꯁꯨꯝꯅ ꯃꯉꯥꯜꯗꯣ ꯅꯨꯃꯤꯠ 10ꯅꯤꯃꯨꯛꯇꯤ ꯆꯤꯌꯥꯔꯃꯦꯟꯒꯤ ꯌꯨꯝꯗ ꯂꯩꯗꯨꯅ ꯁ꯭ꯀꯨꯜ ꯄꯨꯕ ꯍꯧꯋꯦ꯫ ꯅꯨꯃꯤꯠ 10ꯅꯤꯒꯤ ꯃꯇꯨꯡꯗ ꯃꯍꯥꯛꯅ ꯂꯩꯒꯗꯕ ꯀ꯭ꯋꯥꯇꯔꯒꯤ ꯀꯥ ꯑꯗꯣ ꯁꯦꯝꯖꯤꯟꯕ ꯂꯣꯏꯗꯨꯅ ꯃꯗꯨꯗ ꯑꯃꯨꯛ ꯍꯣꯡꯖꯤꯟꯈ꯭ꯔꯦ꯫ ꯃꯉꯥꯜꯅ ꯀꯥ ꯍꯣꯡꯖꯤꯟꯕ ꯑꯍꯥꯟꯕ ꯅꯨꯃꯤꯠ ꯑꯗꯨꯃꯛꯇꯗꯅꯤ꯫ ꯅꯨꯃꯤꯗꯥꯡꯒꯤ ꯆꯥꯛ ꯏꯁꯤꯡ ꯊꯣꯡꯗꯨꯅ ꯆꯥꯕ ꯂꯣꯏꯔꯕ ꯃꯇꯨꯡꯗꯗꯤ ꯃꯍꯥꯛ ꯇꯨꯝꯂꯒꯦ ꯍꯥꯏꯅ ꯐꯃꯨꯡꯗ ꯆꯪꯈ꯭ꯔꯦ꯫ ꯑꯗꯨꯗꯒꯤ ꯇꯨꯝꯊꯕ ꯌꯥꯗꯅ ꯉꯥꯏꯍꯥꯛ ꯋꯥꯈꯜ ꯇꯧꯅ ꯂꯩꯌꯦ꯫ ꯃꯇꯝ ꯑꯗꯨꯗ ꯃꯍꯥꯛꯀꯤ ꯊꯪꯅꯕ ꯀꯥ ꯑꯗꯨꯃꯛꯇꯗꯒꯤ "ꯅꯨꯡꯁꯤꯕ, ꯅꯨꯡꯁꯤꯕ, ꯅꯪꯕꯨ ꯂꯥꯛꯂꯣ ꯏꯅꯥꯛꯇ" ꯍꯥꯏꯅ ꯌꯥꯝꯅ ꯅꯨꯡꯁꯤꯕ ꯅꯨꯄꯤ ꯑꯃꯒꯤ ꯈꯣꯟꯖꯦꯜꯗ ꯏꯁꯩ ꯉꯪꯕꯒꯤ ꯃꯈꯣꯜ ꯑꯃ ꯇꯥꯈꯤ꯫ ꯃꯉꯥꯜꯅ, "ꯑꯦ, ꯌꯥꯝꯅ ꯐꯖꯅ ꯁꯛꯈ꯭ꯔꯦꯅꯦ ꯃꯩꯇꯩꯔꯣꯟꯗ, ꯀꯅꯥꯔꯥ?" ꯍꯥꯏꯅ ꯑꯗꯨꯝ ꯈꯜꯂꯒ ꯃꯍꯥꯛ ꯊꯣꯏꯅ ꯍꯦꯟꯖꯤꯟꯅ ꯈꯜꯂꯨꯕ ꯇꯧꯗꯅ ꯑꯗꯨꯝ ꯇꯨꯝꯊꯣꯛꯈ꯭ꯔꯦ꯫ ꯃꯊꯪꯒꯤ ꯅꯨꯃꯤꯠꯇꯁꯨ ꯅꯨꯃꯤꯗꯥꯡꯒꯤ ꯊꯦꯡꯂꯕ ꯃꯇꯝꯗ ꯑꯃꯨꯛꯁꯨ "ꯅꯨꯡꯁꯤꯕ, ꯅꯨꯡꯁꯤꯕ, ꯂꯥꯛꯂꯣ ꯏꯅꯥꯛꯇ" ꯍꯥꯏꯅ ꯅꯨꯄꯤ ꯑꯃꯅ ꯏꯁꯩ ꯁꯛꯄꯗꯣ ꯃꯍꯥꯛꯀꯤ ꯍꯦꯛ ꯊꯪꯅꯕ ꯀꯥ ꯑꯗꯨꯗꯒꯤ ꯇꯥꯔꯛꯈꯤ꯫ ꯃꯉꯥꯜꯅ ꯈꯜꯂꯦ, "ꯑꯁ, ꯁ꯭ꯋꯥꯏꯗ ꯌꯥꯝꯅ ꯅꯛꯄ ꯌꯨꯝꯁꯨ ꯇꯥꯗꯦ꯫ ꯃꯈꯣꯏꯒꯤ ꯌꯨꯝꯁꯤꯡ ꯂꯩꯔꯤꯕꯁꯤꯗꯤ ꯁ꯭ꯀꯨꯜꯁꯤꯗꯒꯤ ꯈꯖꯤꯛꯇꯪꯗꯤ ꯆꯠꯊꯣꯛꯏꯕꯅꯤ꯫ ꯇꯥꯔꯤꯕ ꯈꯣꯟꯖꯦꯜ ꯑꯁꯤꯗꯤ ꯃꯍꯥꯛꯅ ꯍꯦꯛ ꯂꯩꯔꯤꯕ ꯀꯥ ꯑꯁꯤꯒꯤ ꯊꯪꯅꯕꯗꯅꯤ꯫ ꯀꯔꯤꯅꯣ ꯃꯈꯣꯜ ꯑꯁꯤꯕꯨ?" ꯍꯥꯏꯅ ꯃꯁꯥꯗ ꯀꯔꯤꯒꯨꯝꯕ ꯈꯔꯗꯤ ꯈꯜꯂꯦ꯫ ꯃꯉꯥꯜ ꯑꯗꯨꯛ ꯍꯥꯛꯅ ꯀꯤꯒꯟꯕ ꯅꯨꯄꯥꯗꯤ ꯅꯠꯇꯦ, ꯑꯗꯨꯕꯨ ꯃꯊꯃꯣꯏꯗꯗꯤ ꯀꯔꯤꯒꯨꯝꯕ ꯑꯃꯗꯤ ꯐꯥꯎꯋꯦ꯫ ꯃꯊꯪꯒꯤ ꯅꯨꯃꯤꯠꯇꯁꯨ ꯆꯞ ꯃꯥꯟꯅꯅ ꯄꯨꯡꯐꯝ ꯑꯁꯤꯗ "ꯅꯨꯡꯁꯤꯕ, ꯅꯨꯡꯁꯤꯕ, ꯂꯥꯛꯂꯣ ꯏꯅꯥꯛꯇ" ꯍꯥꯏꯅ ꯌꯥꯝꯅ ꯅꯨꯡꯁꯤꯕ ꯅꯨꯄꯤ ꯑꯃꯒꯤ ꯈꯣꯟꯖꯦꯜꯗ ꯏꯁꯩ ꯑꯗꯨ ꯁꯛꯂꯛꯄꯗꯣ ꯃꯉꯥꯜꯅ ꯇꯥꯏ꯫ ꯃꯍꯥꯛ ꯃꯅꯥꯀꯣꯡ ꯊꯥꯡꯒꯠꯇꯨꯅ ꯃꯨꯟꯅ ꯇꯥꯏ꯫ "ꯑꯩꯅ ꯂꯩꯔꯤꯕ ꯀꯥ ꯑꯁꯤꯒꯤ ꯊꯪꯅꯕ ꯑꯁꯤꯗꯒꯤ ꯂꯥꯛꯄ ꯈꯣꯟꯖꯦꯜ ꯑꯣꯏꯒꯅꯤ꯫ ꯃꯁꯤ ꯀꯔꯤꯅꯣ?" ꯍꯥꯏꯕꯁꯤ ꯃꯍꯥꯛ ꯃꯨꯟꯅ ꯈꯜꯂꯦ꯫ "ꯊꯪꯅꯕ ꯀꯥ ꯑꯁꯦ ꯀꯔꯝ ꯇꯧꯕ꯭ꯔꯥ ꯍꯥꯏꯕꯁꯦ ꯍꯌꯦꯡ ꯑꯌꯨꯛꯇ ꯑꯃꯨꯛꯇꯪ ꯊꯣꯡ ꯍꯥꯡꯗꯣꯛꯇꯨꯅ ꯌꯦꯡꯂꯒꯦ" ꯍꯥꯏꯅ ꯃꯍꯥꯛ ꯈꯟꯈ꯭ꯔꯦ꯫ ꯃꯊꯪꯒꯤ ꯅꯨꯃꯤꯠꯇ ꯁ꯭ꯀꯨꯜ ꯀꯥ ꯂꯣꯏꯅ ꯁꯨꯇꯤ ꯊꯥꯈ꯭ꯔꯕ ꯃꯇꯨꯡꯗ, ꯃꯍꯥꯛꯀ ꯍꯦꯛ ꯊꯪꯅꯅ ꯂꯩꯕ ꯀꯥ ꯑꯗꯨꯒꯤ ꯂꯣꯟꯗꯨꯅ ꯂꯩꯔꯤꯕ ꯁꯣ ꯑꯗꯣ ꯌꯦꯡꯉꯦ꯫ ꯃꯇꯝ ꯀꯌꯥꯒꯤ ꯃꯃꯥꯡꯗ ꯂꯣꯟꯈꯤꯕ ꯁꯣ ꯃꯥꯜꯂꯦ, ꯀꯣꯜꯍꯤꯡꯁꯨ ꯂꯣꯏꯅ ꯆꯥꯔꯦ꯫ ꯃꯍꯥꯛꯅ ꯑꯅꯛꯄ ꯑꯗꯨꯋꯥꯏꯗꯒꯤ ꯅꯨꯡ ꯑꯃ ꯈꯨꯜꯂꯨꯔꯒ ꯁꯣ ꯑꯗꯨꯕꯨ ꯊꯨꯒꯥꯏꯔꯦ꯫ ꯑꯗꯨꯒ ꯇꯞꯅ ꯍꯥꯡꯗꯣꯛꯇꯨꯅ ꯀꯥ ꯑꯗꯨꯒꯤ ꯃꯅꯨꯡꯗ ꯆꯪꯂꯛꯈ꯭ꯔꯦ꯫ ꯐꯃꯨꯡ ꯑꯃ ꯊꯥꯏꯌꯦ, ꯑꯗꯨꯒ ꯇꯦꯕꯜ ꯑꯃꯁꯨ ꯂꯩꯌꯦ, ꯆꯧꯀ꯭ꯔꯤ ꯑꯃ ꯑꯃꯗꯤ ꯆꯥꯛ ꯏꯁꯤꯡ ꯊꯣꯡꯕꯒꯤ ꯇꯦꯕꯜ ꯑꯃꯒꯤ ꯃꯊꯛꯇ ꯑꯃꯟꯕ ꯄꯥꯇ꯭ꯔ ꯈꯔꯁꯨ ꯃꯐꯝ ꯆꯥꯗꯅ ꯆꯥꯏꯅ ꯇꯥꯗꯨꯅ ꯂꯩꯕꯗꯣ ꯃꯉꯥꯜꯅ ꯎꯏꯌꯦ꯫ ꯃꯐꯝ ꯈꯨꯗꯤꯡ ꯑꯌꯥꯝꯕ ꯂꯣꯏꯅ ꯃꯣꯠꯈ꯭ꯔꯦ, ꯑꯗꯨꯒ ꯃꯤꯔꯥꯡꯁꯨ ꯂꯣꯏꯅ ꯊꯥꯡꯂꯦ꯫ ꯅꯥꯀꯜꯗ ꯑꯃꯨꯛ ꯌꯦꯡꯕꯗ ꯐꯃꯨꯡꯒꯤ ꯅꯥꯀꯜꯗ ꯐꯤꯌꯥꯡꯈꯣꯛ ꯑꯃ ꯂꯩꯔꯤꯕꯗꯨꯗ ꯑꯃꯟꯕ ꯅꯨꯄꯤꯅ ꯁꯦꯠꯀꯗꯕ ꯐꯅꯦꯛ ꯐꯤꯔꯣꯜ ꯈꯔ ꯎꯐꯨꯜ ꯏꯊꯥꯡ ꯊꯥꯡꯅ ꯃꯤꯔꯥꯡ ꯏꯀꯥ ꯀꯥꯅ ꯂꯩꯕꯗꯣ ꯎꯕꯗ ꯃꯉꯥꯜꯅ ꯈꯜꯂꯦ, "ꯀꯅꯥꯒꯨꯝꯕ ꯅꯨꯄꯤ ꯑꯃꯒ ꯃꯐꯝ ꯑꯁꯤꯗ ꯂꯩꯔꯝꯕ ꯌꯥꯎꯕ ꯖꯥꯠꯂꯥ?" ꯃꯊꯃꯣꯏꯗ ꯆꯤꯡꯅꯕ ꯐꯥꯎꯋꯦ꯫ ꯅꯨꯃꯤꯠꯇꯨꯒꯤ ꯅꯨꯃꯤꯗꯥꯡ ꯑꯊꯦꯡꯕꯗ ꯃꯉꯥꯜꯅ ꯋꯥꯈꯜ ꯑꯗꯣ ꯉꯁꯤꯁꯨ ꯏꯁꯩ ꯁꯛꯂꯛꯀꯗ꯭ꯔꯥ ꯈꯟꯅ ꯇꯨꯝꯊꯕꯒ ꯑꯃꯠꯇ ꯌꯥꯗꯅ ꯃꯍꯥꯛ ꯂꯩꯌꯦ꯫ ꯍꯥꯏꯕꯒ ꯇꯧꯕꯒ ꯉꯔꯥꯡꯒꯤ ꯈꯣꯟꯖꯦꯜꯗ ꯏꯁꯩꯗꯣ ꯅꯨꯡꯁꯤꯕ, ꯅꯨꯡꯁꯤꯕ, ꯂꯥꯛꯂꯣ ꯏꯅꯥꯛꯇ" ꯍꯥꯏꯅ ꯁꯛꯂꯛꯈ꯭ꯔꯦ꯫ ꯉꯁꯤꯗꯤ ꯃꯉꯥꯜ ꯂꯩꯕ ꯉꯝꯗ꯭ꯔꯦ꯫ "ꯃꯁꯦ ꯑꯃꯨꯛꯇꯪꯗꯤ ꯊꯣꯡ ꯍꯥꯡꯗꯣꯛꯂꯒ ꯀꯅꯥꯔꯥ, ꯀꯅꯥ ꯂꯩꯕ꯭ꯔꯥ ꯑꯃꯨꯛꯇꯪꯗꯤ ꯌꯦꯡꯂꯒꯦ" ꯈꯜꯅ ꯃꯍꯥꯛ ꯊꯪꯅꯕ ꯀꯥ ꯑꯗꯨꯗ ꯃꯍꯥꯛꯀꯤ ꯃꯣꯕꯥꯏꯜꯒꯤ ꯇꯣꯔꯆ ꯑꯗꯣ ꯀꯥꯞꯇꯨꯅ ꯆꯪꯂꯛꯂꯦ꯫ ꯄꯤꯠ ꯄꯤꯠ ꯀꯥꯞꯇꯨꯅ ꯌꯦꯡꯉꯦ, ꯀꯅꯥꯁꯨ ꯂꯩꯕ ꯎꯗꯦ꯫ ꯃꯍꯥꯛꯀꯤ ꯐꯃꯨꯡꯒꯤ ꯍꯦꯛ ꯅꯥꯀꯜꯗ ꯂꯩꯔꯤꯕ ꯐꯤꯌꯥꯡꯈꯣꯛ ꯑꯗꯨꯒꯤ ꯅꯥꯀꯜꯗ ꯅꯨꯄꯤ ꯑꯃ ꯂꯦꯞꯄꯗꯣ ꯎꯕꯗ ꯃꯉꯥꯜ ꯃꯁꯥꯗꯣ ꯁ꯭ꯋꯥꯏ ꯂꯥꯎꯈ꯭ꯔꯦ꯫ ꯈꯪꯍꯧꯗꯅ ꯅꯨꯄꯤꯗꯨꯅ ꯍꯥꯏꯔꯛꯑꯦ, "ꯃꯉꯥꯜ, ꯃꯉꯥꯜ, ꯆꯪꯂꯛꯑꯣ ꯂꯥꯛꯑꯣ꯫ ꯅꯪꯕꯨ ꯑꯩꯅ ꯃꯇꯝ ꯀꯌꯥꯒꯤ ꯃꯃꯥꯡꯗꯒꯤ ꯉꯥꯏꯗꯨꯅ ꯂꯥꯛꯈ꯭ꯔꯕꯅꯦ꯫ ꯂꯥꯛꯑꯣ, ꯋꯥꯔꯤ ꯁꯥꯁꯤ ꯂꯥꯛꯑꯣ" ꯍꯥꯏꯔꯛꯄꯗꯨꯗ ꯃꯉꯥꯜꯗꯤ ꯄꯥꯈꯠꯃꯟꯈ꯭ꯔꯗꯨꯅ ꯀꯥ ꯑꯗꯨꯗꯒꯤ ꯈꯪꯊꯣꯛ ꯊꯣꯛꯅ ꯆꯦꯟꯊꯣꯔꯛꯂꯒ ꯃꯍꯥꯛꯀꯤ ꯀꯥꯗ ꯊꯣꯡ ꯑꯗꯣ ꯆꯦꯠꯅ ꯂꯣꯟꯁꯤꯟꯗꯨꯅ ꯂꯩꯈ꯭ꯔꯦ꯫ "ꯀꯔꯤꯅꯣ ꯉꯁꯤ ꯑꯩꯅ ꯎꯔꯤꯕ ꯁꯛꯇꯝ ꯑꯁꯤꯕꯣ? ꯃꯃꯥꯡꯗ ꯁꯤꯅꯦꯃꯥꯗ ꯎꯈꯤꯕꯗꯣ ꯉꯁꯤꯗꯤ ꯑꯩꯒꯤ ꯃꯤꯠꯅ ꯁꯪ ꯁꯪꯅ ꯎꯔꯕꯀꯣ꯫ ꯑꯁꯦꯡꯕ ꯃꯍꯥꯛ ꯚꯨꯠ ꯅꯨꯄꯤ ꯑꯃ ꯑꯣꯏꯔꯝꯒꯅꯤ" ꯈꯟꯅ ꯃꯉꯥꯜꯗꯣ ꯃꯁꯥꯗꯣ ꯑꯀꯤꯕ ꯈꯔꯗꯤ ꯐꯥꯎꯋꯦ꯫ ꯊꯪꯅꯕ ꯀꯥ ꯑꯗꯨꯗꯒꯤ ꯌꯥꯝꯅ ꯅꯨꯡꯁꯤꯕ ꯈꯣꯟꯖꯦꯜꯗ ꯅꯨꯄꯤ ꯑꯗꯨꯅ ꯇꯞꯅ ꯑꯃꯨꯛ ꯍꯥꯏꯔꯛꯑꯦ, "ꯃꯉꯥꯜ, ꯑꯩꯒꯤ ꯃꯇꯦꯡꯁꯦ ꯑꯃꯨꯛꯇ ꯄꯥꯡꯕꯤꯌꯣ, ꯑꯩꯒꯤ ꯃꯇꯦꯡ ꯑꯃꯨꯛꯇ ꯄꯥꯡꯕꯤꯌꯣ꯫ ꯅꯪ ꯑꯩꯕꯨ ꯀꯤꯒꯅꯨ, ꯑꯩꯕꯨ ꯀꯤꯒꯅꯨ, ꯂꯥꯛꯑꯣ꯫ ꯑꯩꯒꯤ ꯃꯇꯦꯡꯁꯤ ꯄꯥꯡꯕꯤꯔꯕꯗꯤ ꯑꯩꯁꯨ ꯑꯩꯒꯤ ꯑꯉꯝꯕ ꯃꯇꯦꯡ ꯅꯉꯣꯟꯗ ꯄꯥꯡꯒꯅꯤꯌꯦ꯫ ꯑꯩꯒꯤ ꯃꯊ꯭ꯋꯥꯏ ꯑꯁꯤꯁꯨ ꯅꯪꯒꯤꯗꯃꯛꯇ ꯀꯠꯊꯣꯛꯀꯅꯤꯌꯦ꯫" ꯋꯥꯁꯤꯡꯁꯦ ꯇꯥꯕꯗ ꯃꯉꯥꯜꯗꯣ ꯃꯊꯃꯣꯏꯗ ꯃꯑꯣꯟ ꯃꯑꯣꯟ ꯈꯜꯂꯦ꯫ ꯃꯁꯤꯕꯨ ꯇꯧꯁꯤꯟꯅꯔꯤꯕ꯭ꯔꯥ? ꯃꯥꯕꯨ ꯍꯥꯠꯀꯗꯕꯒꯤ ꯈꯜꯂꯤꯕ꯭ꯔꯥ? ꯅꯠꯇ꯭ꯔꯒ ꯇꯁꯦꯡꯅ ꯃꯥꯒꯤ ꯃꯇꯦꯡ ꯑꯃ ꯂꯧꯕ ꯄꯥꯝꯕ ꯖꯥꯠꯂꯥ ꯍꯥꯏꯅ ꯃꯑꯣꯟ ꯃꯑꯣꯟ ꯈꯜꯂꯦ꯫ ꯑꯃꯨꯛꯁꯨ, "ꯃꯉꯥꯜ, ꯂꯥꯛꯑꯣ, ꯑꯩꯒꯤ ꯃꯇꯦꯡ ꯑꯃꯨꯛꯇꯪ ꯄꯥꯡꯕꯤꯌꯣ" ꯍꯥꯏꯔꯛꯄꯗꯨꯗ ꯃꯉꯥꯜ, "ꯀꯔꯤꯔꯥ ꯅꯨꯄꯥ ꯃꯆꯥꯅ ꯑꯗꯨꯛ ꯁꯣꯟꯊꯕ?" ꯑꯗꯨꯗ ꯃꯍꯥꯛꯅ ꯃꯥꯒꯤ ꯀꯥꯗꯒꯤ ꯍꯥꯏ, "ꯑꯣ, ꯑꯩ ꯅꯪꯒꯤ ꯃꯇꯦꯡꯗꯣ ꯄꯥꯡꯂꯒꯦ, ꯅꯪꯒꯤ ꯅꯅꯥꯛꯇ ꯂꯥꯛꯂꯒꯦ꯫ ꯇꯧꯕꯇꯗꯤ ꯅꯪꯅ ꯅꯪꯒꯤ ꯑꯀꯤꯕ ꯑꯣꯏꯕ ꯁꯛꯇꯝꯗꯣ ꯑꯩꯉꯣꯟꯗ ꯑꯩꯒꯤ ꯃꯤꯠꯇ ꯎꯍꯟꯒꯅꯨꯀꯣ꯫ ꯀꯔꯤꯒꯨꯝꯕ ꯅꯪꯅ ꯎꯍꯜꯂꯕꯗꯤ ꯑꯩ ꯑꯃꯨꯛ ꯍꯟꯅ ꯅꯪꯒꯤ ꯀꯥꯗ ꯆꯪꯂꯛꯂꯣꯏ" ꯍꯥꯏꯔꯛꯈ꯭ꯔꯦ꯫ ꯁꯤ ꯍꯥꯏꯔꯒ ꯃꯉꯥꯜꯗꯣ ꯇꯞꯅ ꯑꯃꯨꯛ ꯃꯍꯥꯛꯀꯤ ꯊꯪꯅꯕ ꯀꯥ ꯑꯗꯨꯗ ꯆꯪꯂꯛꯂꯦ꯫ ꯃꯉꯥꯜꯅ ꯑꯃꯨꯛꯁꯨ ꯇꯣꯔꯆ ꯑꯗꯣ ꯀꯥꯞꯇꯨꯅ ꯌꯦꯡꯂꯛꯈ꯭ꯔꯦ꯫ ꯐꯃꯨꯡꯒꯤ ꯅꯥꯀꯜꯗ ꯂꯩꯔꯤꯕ ꯐꯤꯌꯥꯡꯈꯣꯛ ꯑꯗꯨꯒꯤ ꯃꯔꯨꯝꯗ ꯑꯃꯨꯛꯁꯨ ꯂꯦꯞꯇꯨꯅ ꯂꯩꯔꯤ꯫ ꯃꯉꯥꯜꯅ, "ꯅꯪ ꯀꯅꯥꯔꯥ? ꯀꯔꯤ ꯄꯦꯟꯗꯕ ꯂꯩꯕ꯭ꯔꯥ? ꯅꯪꯒꯤ ꯅꯃꯥꯏꯗꯨꯅ ꯀꯔꯤꯒꯤ ꯂꯣꯠꯄ꯭ꯔꯥ? ꯅꯪꯒꯤ ꯑꯀꯤꯕ ꯁꯛꯇꯝꯗꯣ ꯑꯩꯉꯣꯟꯗ ꯎꯍꯟꯒꯅꯨꯀꯣ꯫ ꯅꯪꯒꯤ ꯃꯇꯦꯡ ꯄꯥꯡꯉꯣ ꯍꯥꯏꯔꯕꯗꯤ ꯅꯪꯒꯤ ꯅꯃꯥꯏꯗꯣ ꯑꯃꯨꯛꯇꯪ ꯂꯩꯊꯣꯔꯛꯑꯣ" ꯍꯥꯏꯈ꯭ꯔꯦ꯫ ꯃꯗꯨꯗ ꯚꯨꯠ ꯅꯨꯄꯤ ꯑꯗꯨꯅ ꯃꯍꯥꯛꯀꯤ ꯁꯛꯇꯝ ꯑꯗꯣ ꯇꯁꯦꯡꯅ ꯃꯉꯥꯜꯒꯤ ꯃꯥꯏꯀꯩꯗ ꯂꯩꯊꯣꯔꯛꯂꯦ꯫ ꯃꯉꯥꯜꯗꯣ ꯁ꯭ꯋꯥꯏ ꯂꯥꯎꯋꯦ꯫ ꯃꯉꯥꯜꯅ ꯁ꯭ꯋꯥꯏ ꯂꯥꯎꯔꯤꯕꯗꯣ ꯀꯤꯗꯨꯅ ꯅꯠꯇꯦ, ꯃꯍꯥꯛꯀꯤ ꯐꯖꯈ꯭ꯔꯕ ꯁꯛꯇꯝꯗꯣ ꯎꯕꯗꯅꯦ꯫ ꯃꯉꯥꯜꯗꯤ ꯁꯛꯇꯝ ꯑꯗꯣ ꯍꯦꯛ ꯎꯕꯃꯛꯇꯗ ꯚꯨꯠ ꯑꯣꯏꯖꯔꯕꯁꯨ ꯃꯁꯥꯗ ꯑꯄꯥꯝꯕ ꯑꯃ ꯐꯥꯎꯔꯛꯈ꯭ꯔꯦ, ꯅꯨꯡꯁꯤꯕ ꯑꯃꯁꯨ ꯐꯥꯎꯔꯛꯈ꯭ꯔꯦ꯫ "ꯍꯥꯏꯌꯨ, ꯅꯪꯅ ꯑꯩꯉꯣꯟꯗꯒꯤ ꯀꯔꯤ ꯃꯇꯦꯡ ꯄꯥꯝꯕ꯭ꯔꯥ? ꯍꯥꯏꯌꯨ, ꯀꯔꯤ ꯃꯇꯦꯡ ꯇꯧ ꯍꯥꯏꯕꯅꯣ?" ꯃꯇꯝ ꯑꯗꯨꯗ ꯚꯨꯠ ꯅꯨꯄꯤ ꯑꯗꯨꯅ ꯍꯥꯏꯔꯛꯈ꯭ꯔꯦ, "ꯑꯩ ꯑꯁꯦ ꯀꯥ ꯑꯁꯤꯗꯒꯤ ꯍꯦꯟꯗꯣꯛꯍꯟꯗꯅ ꯉꯁꯤ ꯐꯥꯎꯕ ꯆꯍꯤ 10 ꯑꯁꯦ ꯋꯥꯅ ꯈꯥꯡꯂꯛꯈ꯭ꯔꯕꯅꯦ꯫ ꯉꯁꯤꯗꯒꯤ ꯆꯍꯤ 4ꯃꯨꯛꯀꯤ ꯃꯃꯥꯡꯗ ꯁ꯭ꯀꯨꯜ ꯑꯁꯤꯗ ꯑꯣꯖꯥ ꯑꯣꯏꯕ ꯀꯅꯥꯒꯨꯝꯕ ꯑꯃꯁꯨ ꯂꯥꯛꯂꯝꯃꯦ꯫ ꯑꯩꯅ ꯑꯩꯒꯤ ꯃꯇꯦꯡ ꯑꯁꯦ ꯑꯃꯨꯛꯇ ꯄꯥꯡꯕꯤꯌꯣ ꯍꯥꯏꯅ ꯍꯥꯏꯔꯨꯕꯗ, ꯃꯍꯥꯛꯇꯤ ꯀꯤꯃꯟꯈ꯭ꯔꯗꯨꯅ ꯀꯥ ꯑꯁꯦ ꯊꯥꯗꯣꯛꯇꯨꯅ ꯑꯗꯨꯃꯛ ꯆꯠꯈ꯭ꯔꯕꯅꯦ꯫ ꯃꯗꯨꯒꯤ ꯃꯇꯨꯡꯗ ꯉꯁꯤ ꯅꯍꯥꯛꯀ ꯑꯃꯨꯛ ꯊꯦꯡꯅꯔꯤꯕꯁꯤꯅꯦ꯫ ꯑꯣꯖꯥ ꯃꯉꯥꯜ, ꯑꯩꯒꯤ ꯊꯋꯥꯏꯕꯨ ꯑꯃꯨꯛꯇ ꯅꯤꯡꯇꯝꯍꯟꯕꯤꯌꯨ꯫ ꯑꯩꯕꯨ ꯐꯥꯗꯨꯅ ꯊꯝꯂꯤꯕꯁꯦ ꯑꯃꯨꯛꯇ ꯅꯥꯟꯊꯣꯛꯍꯟꯕꯤꯌꯨ꯫ ꯅꯨꯡꯁꯤ ꯍꯩꯇ꯭ꯔꯕ ꯁꯍꯤꯡ ꯆꯥꯕ ꯃꯍꯥꯛꯄꯨ ꯑꯃꯨꯛꯇꯪ ꯏꯈꯨꯠꯃꯛꯅ ꯂꯃꯟ ꯈꯨꯝꯒꯦ꯫ ꯑꯗꯨꯒ ꯑꯩ ꯑꯁꯦ ꯅꯪꯒꯤ ꯑꯣꯏꯕꯤꯌꯣ, ꯑꯩꯒꯤ ꯃꯄꯨ ꯅꯪꯅ ꯑꯣꯏꯕꯤꯌꯣ꯫" ꯋꯥꯁꯤꯡ ꯑꯁꯦ ꯃꯉꯥꯜꯅ, "ꯀꯔꯤꯅꯣ ꯅꯪꯅ ꯍꯥꯏꯔꯤꯕꯗꯣ? ꯑꯩ ꯚꯥꯞꯀ ꯑꯃꯠꯇ ꯇꯥꯕ ꯉꯝꯗꯦ꯫ ꯀꯔꯤ ꯍꯥꯏꯕꯅꯣ? ꯋꯥꯔꯤꯗꯣ ꯐꯖꯅ ꯒ꯭ꯌꯥꯟ ꯇꯥꯅ ꯑꯃꯨꯛꯇ ꯂꯤꯕꯤꯌꯨꯅꯦ꯫" ꯚꯨꯠ ꯅꯨꯄꯤ ꯑꯗꯨꯅ, "ꯐꯔꯦ ꯑꯣꯖꯥ ꯃꯉꯥꯜ, ꯑꯩꯒꯤ ꯋꯥꯔꯤ ꯑꯁꯦ ꯃꯨꯟꯅ ꯇꯥꯕꯤꯌꯨꯀꯣ꯫ ꯉꯁꯤꯗꯒꯤ ꯆꯍꯤ 10ꯃꯨꯛꯀꯤ ꯃꯃꯥꯡꯗ ꯑꯩꯁꯦ ꯑꯩꯈꯣꯏꯒꯤ ꯈꯨꯜ, ꯍꯥꯏꯕꯗꯤ ꯇꯦꯡꯅꯧꯄꯜ ꯗꯤꯁꯇ꯭ꯔꯤꯛꯀꯤ ꯃꯁꯤ ꯍꯥꯏꯕ ꯈꯨꯜ ꯑꯗꯨꯗꯒꯤꯅꯦ꯫ ꯁꯔꯀꯥꯔꯒꯤ ꯑꯣꯔꯗꯔ ꯑꯃꯒꯤ ꯃꯇꯨꯡ ꯏꯟꯅ ꯆꯥꯂꯧ ꯖꯨꯅꯤꯌꯔ ꯍꯥꯏ ꯁ꯭ꯀꯨꯜꯁꯤꯗ ꯑꯩꯁꯨ ꯇ꯭ꯔꯥꯟꯁꯐꯔ ꯂꯥꯛꯈꯤ꯫ ꯉꯁꯤ ꯑꯩꯅ ꯂꯩꯔꯤꯕ ꯀꯥ ꯑꯁꯤꯗ, ꯀ꯭ꯋꯥꯇꯔ ꯑꯁꯤꯗ ꯑꯩꯒꯤ ꯀꯥ ꯑꯣꯏꯗꯨꯅ ꯅꯪꯅ ꯂꯩꯔꯤꯕ ꯀꯥ ꯑꯗꯨꯗꯅ ꯁ꯭ꯀꯨꯜ ꯑꯁꯤꯒꯤ ꯆꯧꯀꯤꯗꯥꯔ ꯑꯗꯣ ꯂꯩꯕꯅꯦ꯫ ꯅꯪꯕꯨ ꯇꯔꯥꯝꯅ ꯑꯣꯛꯂꯤꯕ ꯆꯤꯌꯥꯔꯃꯦꯟꯗꯣ ꯃꯍꯥꯛꯀꯤ ꯑꯃꯠꯇ ꯄꯣꯛꯆꯕ ꯃꯆꯥꯅꯨꯄꯥ ꯑꯃꯒ ꯃꯥꯒꯅ ꯑꯩꯕꯨ ꯌꯥꯝꯅ ꯇꯔꯥꯝ ꯇꯔꯥꯝꯅ ꯇꯧꯋꯦ꯫ ꯑꯗꯨꯒ ꯃꯆꯥꯅꯨꯄꯥ ꯑꯗꯨꯅ ꯃꯔꯛ ꯃꯔꯛꯇ ꯌꯦꯟ ꯊꯣꯡꯕ, ꯑꯣꯛ ꯊꯣꯡꯕ, ꯁꯟ ꯊꯣꯡꯕ, ꯏꯟꯁꯥꯡ ꯑꯍꯥꯎꯕ ꯀꯌꯥ ꯀꯌꯥꯁꯨ ꯊꯤꯟꯕꯤꯌꯦ꯫ ꯃꯍꯥꯛꯅ ꯂꯨꯅ ꯇꯧꯕꯤꯕ ꯑꯗꯨꯗꯗꯤ ꯑꯩꯁꯨ ꯃꯍꯥꯛꯄꯨ ꯅꯨꯡꯁꯤꯕ ꯍꯧꯔꯛꯈ꯭ꯔꯦ꯫ ꯃꯍꯥꯛꯀꯤ ꯃꯄꯥꯅꯁꯨ ꯁꯣꯏꯗꯅ ꯑꯍꯜ ꯃꯁꯦꯟ ꯏꯟꯒꯦꯖ ꯇꯧꯗꯨꯅ ꯂꯨꯍꯣꯡꯒꯅꯤ ꯍꯥꯏꯅ ꯐꯥꯎꯕ ꯍꯥꯏꯈ꯭ꯔꯕꯅꯤ꯫ ꯅꯣꯡꯃ ꯑꯍꯤꯡ ꯑꯃ ꯆꯤꯌꯥꯔꯃꯦꯟꯒꯤ ꯃꯆꯥꯅꯨꯄꯥ ꯖꯦꯛꯁꯟꯗꯣ ꯌꯨ ꯐꯖꯅ ꯉꯥꯎꯔꯒ ꯑꯩꯒꯤ ꯀꯥꯗ ꯅꯝꯗꯨꯅ ꯆꯪꯂꯛꯈꯤ꯫ ꯑꯗꯨꯒ ꯑꯩꯕꯨꯁꯨ ꯅꯝꯗꯨꯅ ꯂꯧꯕꯤꯈ꯭ꯔꯦ꯫ ꯑꯩꯁꯨ ꯃꯥꯕꯨ ꯅꯨꯡꯁꯤꯕ ꯀꯧꯕꯅꯤꯅ ꯎꯄꯥꯏ ꯂꯩꯇ꯭ꯔꯦ꯫ ꯅꯣꯡꯃ ꯑꯍꯤꯡ ꯑꯃꯁꯨ ꯃꯌꯨ ꯐꯖꯅ ꯉꯥꯎꯔꯒ ꯃꯍꯥꯛ ꯂꯥꯛꯈ꯭ꯔꯦ꯫ ꯑꯗꯨꯁꯨ ꯑꯩꯒꯤ ꯀꯥꯗ ꯑꯗꯨꯝ ꯑꯍꯤꯡꯗꯨꯃ ꯂꯩꯈ꯭ꯔꯦ꯫ ꯑꯩꯈꯣꯏꯅꯤꯅ ꯉꯥꯡꯅ ꯁꯛꯅꯕ ꯃꯌꯥꯝ ꯑꯗꯣ ꯀꯥ ꯊꯪꯅꯕꯗ ꯂꯩꯕ ꯆꯧꯀꯤꯗꯥꯔ ꯑꯗꯨꯁꯨ ꯇꯥꯗꯤ ꯇꯥꯕꯖꯥꯠꯅꯦ꯫ ꯑꯗꯨ ꯃꯥꯁꯨ ꯆꯤꯌꯥꯔꯃꯦꯟꯒꯤ ꯃꯆꯥꯅꯨꯄꯥ ꯖꯦꯛꯁꯟꯅ ꯄꯩꯁꯥ ꯃꯌꯥꯝ ꯑꯃ ꯄꯤꯗꯨꯅ ꯃꯆꯤꯟ ꯃꯦꯟꯈ꯭ꯔꯦ꯫ ꯀꯔꯤꯁꯨ ꯍꯥꯏꯗꯣꯛꯇ꯭ꯔꯦ ꯃꯥꯁꯨ꯫ ꯃꯗꯨꯒꯤ ꯃꯇꯨꯡꯗꯒꯤꯗꯤ ꯃꯥꯅ ꯑꯩꯕꯨ ꯈꯔ ꯈꯔ ꯑꯗꯨꯝ ꯃꯤꯔꯥꯏꯕ ꯍꯧꯔꯛꯈ꯭ꯔꯦ꯫ ꯑꯩꯅ ꯎꯅꯁꯦ ꯍꯥꯏꯕꯁꯨ ꯑꯗꯨꯝ ꯐꯪꯗ꯭ꯔꯦ꯫ ꯊꯕꯛ ꯂꯩ, ꯊꯕꯛ ꯂꯩ ꯍꯥꯏꯅ ꯅꯣꯡꯃꯗꯤ ꯑꯩꯅ ꯌꯥꯝꯅ ꯀꯟꯅ ꯍꯥꯏꯃꯟꯕꯗꯒꯤ ꯃꯈꯣꯏꯒꯤ ꯃꯃꯥꯟꯅꯕꯒ ꯃꯈꯣꯏꯒꯤ ꯂꯧꯗ ꯄꯤꯛꯅꯤꯛ ꯆꯠꯂꯨꯁꯦ, ꯑꯩꯒꯤ ꯍꯥꯏꯅꯤꯡꯕꯗꯣ ꯂꯣꯏꯅ ꯍꯥꯏꯈ꯭ꯔꯣ ꯍꯥꯏꯕꯗꯨꯗ ꯑꯩꯁꯨ ꯌꯥꯝꯅ ꯍꯔꯥꯎꯈꯤ꯫ ꯑꯁꯨꯝꯅ ꯃꯈꯣꯏꯒꯤ ꯂꯧꯗ ꯆꯥꯛ ꯆꯥꯅꯕ ꯅꯨꯃꯤꯠꯇꯨꯅꯦ꯫ ꯑꯣꯛ ꯑꯃ ꯊꯣꯡꯉꯦ, ꯑꯗꯨꯒ ꯂꯣꯀꯦꯜꯒꯤ ꯌꯦꯟ ꯑꯃ ꯐꯖꯅ ꯉꯧꯋꯦ, ꯑꯗꯨꯒ ꯂꯐꯨ ꯑꯃ ꯏꯔꯣꯜꯂꯦ꯫ ꯑꯩꯈꯣꯏ ꯃꯌꯥꯝ ꯆꯥꯃꯤꯟꯅꯔꯦ꯫ ꯆꯥꯕ ꯍꯦꯛ ꯂꯣꯏꯕꯒ ꯃꯍꯥꯛꯀꯤ ꯃꯃꯥꯟꯅꯕ ꯑꯅꯤꯗꯨꯗꯤ ꯀꯔꯤꯅꯣ ꯑꯃ ꯂꯧꯔꯨꯒꯦ ꯍꯥꯏꯔꯝꯂꯒ ꯑꯗꯨꯝ ꯆꯠꯈ꯭ꯔꯦ꯫ ꯃꯥꯒ ꯑꯩꯒꯇ ꯂꯧꯁꯪ ꯑꯗꯨꯗ ꯂꯩꯍꯧꯔꯦ꯫ ꯃꯗꯨꯗꯁꯨ ꯃꯥꯅ ꯑꯩꯕꯨ ꯅꯝꯗꯨꯅ ꯑꯃꯨꯛꯁꯨ ꯂꯧꯊꯣꯛꯈ꯭ꯔꯦ꯫ ꯑꯩꯅ ꯍꯥꯏꯌꯦ, "ꯖꯦꯛꯁꯟ, ꯑꯩꯁꯦ ꯊꯥꯒꯤ ꯃꯦꯟꯁꯨ ꯂꯥꯛꯇ꯭ꯔꯦ, ꯑꯗꯨꯅ ꯑꯩꯈꯣꯏꯅꯤ ꯀꯨꯏꯅ ꯂꯩꯔꯕꯗꯤ ꯑꯐꯕ ꯀꯔꯤꯁꯨ ꯑꯣꯏꯔꯔꯣꯏ, ꯑꯗꯨꯅ ꯂꯨꯍꯣꯡꯊꯣꯛꯅꯅꯕ ꯇꯧꯁꯦ" ꯍꯥꯏ꯫ ꯃꯥꯅꯁꯨ ꯍꯔꯥꯎ ꯍꯔꯥꯎꯅ ꯌꯥꯕꯤꯌꯦ꯫ ꯑꯗꯨꯒ ꯅꯨꯃꯤꯗꯥꯡ ꯋꯥꯏ ꯑꯗꯣ ꯃꯈꯣꯏꯒꯤ ꯂꯧꯁꯪꯗ ꯍꯧꯔꯤꯕ ꯎꯆꯥꯟ ꯄꯥꯝꯕꯤꯁꯤꯡ ꯑꯗꯣ ꯃꯄꯥꯅ ꯑꯉꯥꯡ ꯑꯣꯏꯔꯤꯉꯩꯗ ꯊꯥꯕꯅꯦ, ꯃꯗꯨ ꯌꯦꯡꯁꯦ ꯍꯥꯏꯅ ꯑꯗꯨ ꯆꯠꯂꯒ ꯌꯦꯡꯉꯦ꯫ ꯎꯆꯥꯟ ꯃꯈꯣꯡꯗ ꯐꯝꯂꯒ ꯋꯥꯔꯤꯁꯨ ꯑꯗꯨꯝ ꯁꯥꯏꯌꯦ꯫ ꯃꯇꯝꯗꯣ ꯅꯨꯃꯤꯠ ꯈꯔ ꯈꯔ ꯇꯥꯁꯤꯜꯂꯛꯈ꯭ꯔꯦ꯫ ꯑꯩꯅ, "ꯊꯦꯡꯈ꯭ꯔꯦ, ꯆꯠꯂꯁꯦ" ꯍꯥꯏ꯫ ꯃꯥꯅ, "ꯑꯧ, ꯆꯠꯂꯗꯧꯅꯤ, ꯀꯔꯤꯝꯇ ꯈꯟꯒꯅꯨ, ꯑꯩ ꯃꯄꯥꯟ ꯑꯃꯨꯛꯇ ꯊꯣꯛꯀꯦ" ꯍꯥꯏꯔꯒ ꯀꯥꯈꯠꯈꯤꯌꯦ꯫ ꯈꯪꯍꯧꯗꯅ ꯑꯩꯒꯤ ꯉꯛꯁꯝ ꯑꯁꯤꯗ ꯑꯀꯟꯕ ꯌꯣꯠꯀꯤ ꯆꯦꯟ ꯑꯃꯅ ꯀꯟꯅ ꯂꯥꯛꯇꯨꯅ ꯎꯆꯥꯟ ꯄꯥꯝꯕꯤ ꯑꯗꯨꯗ ꯄꯨꯜꯂꯒ ꯀꯟꯅ ꯆꯤꯡꯉꯦ꯫ ꯑꯩꯅ ꯃꯗꯨꯕꯨ ꯂꯧꯊꯣꯛꯅꯅꯕ ꯈꯨꯠ ꯑꯅꯤꯁꯤꯅ ꯐꯛꯇꯣꯛꯅꯅꯕ ꯍꯣꯠꯅꯩ꯫ ꯋꯥ ꯉꯥꯡꯕꯁꯨ ꯉꯝꯗ꯭ꯔꯦ꯫ ꯑꯗꯒꯤ ꯁꯣꯔ ꯑꯁꯤꯁꯨ ꯐꯨꯜꯂꯦ꯫ ꯑꯗꯨꯝ ꯑꯩ ꯒ꯭ꯌꯥꯟ ꯃꯥꯡꯗꯨꯅ ꯁꯤꯈ꯭ꯔꯦ꯫ ꯑꯩꯒꯤ ꯑꯁꯤꯕ ꯍꯛꯆꯥꯡꯁꯦ ꯃꯥꯅ ꯕꯣꯔꯥ ꯈꯥꯎ ꯑꯃꯒꯤ ꯃꯅꯨꯡꯗ ꯆꯦꯠꯅ ꯍꯥꯟꯖꯤꯜꯂꯒ, ꯑꯗꯨꯒ ꯃꯈꯣꯏꯒꯤ ꯎꯆꯥꯟ ꯄꯥꯝꯕꯤꯁꯤꯡ ꯑꯗꯨꯒꯤ ꯈ꯭ꯋꯥꯏꯒꯤ ꯃꯊꯛꯇ ꯍꯧꯕ ꯎꯆꯥꯟ ꯄꯥꯝꯕꯤꯗꯣ, ꯑꯗꯨꯒꯤ ꯃꯈꯣꯡꯗ ꯑꯩꯕꯨ ꯐꯨꯝꯕꯅꯦ꯫ ꯑꯗꯨꯒ ꯃꯍꯥꯛꯅ ꯑꯩꯕꯨ ꯑꯃꯨꯛ ꯍꯟꯅ ꯊꯣꯔꯛꯄ ꯉꯝꯗꯅꯅꯕ ꯍꯥꯏꯗꯨꯅ ꯍꯥꯟꯅꯅ ꯄꯨꯔꯛꯄ ꯃꯟꯇ꯭ꯔ ꯖꯟꯇ꯭ꯔ, ꯂꯥꯏꯔꯣꯜ ꯇꯤꯜꯂꯣꯜ ꯁꯨꯅ ꯌꯥꯎꯕ, ꯈꯨꯠꯅ ꯁꯦꯝꯕ ꯆꯐꯨ ꯑꯍꯤꯡꯕꯗꯣ, ꯃꯗꯨꯒꯤ ꯑꯗꯨꯅ ꯃꯊꯛꯇ ꯅꯟꯁꯤꯜꯂꯒ ꯑꯩꯕꯨ ꯃꯍꯥꯛꯅ ꯀꯣꯝ ꯇꯧꯗꯨꯅ ꯐꯨꯝꯗꯨꯅ ꯊꯝꯂꯝꯕꯅꯤ꯫ ꯅꯨꯃꯤꯠ ꯑꯗꯨꯗꯒꯤ ꯑꯩꯒꯤ ꯑꯁꯤꯕ ꯊꯋꯥꯏꯅ ꯑꯩꯒꯤ ꯀꯥ ꯑꯁꯤꯗꯒꯤ ꯍꯦꯟꯗꯣꯛꯄ ꯉꯝꯗꯅ ꯋꯥꯅ ꯈꯥꯡꯗꯨꯅ ꯂꯥꯛꯈꯤꯕꯅꯤ꯫ ꯃꯥꯒꯤ ꯋꯥꯔꯤ ꯑꯗꯣ ꯇꯥꯕꯗ ꯑꯣꯖꯥ ꯃꯉꯥꯜꯗꯣ ꯃꯃꯤꯠꯇꯒꯤ ꯃꯄꯤ ꯐꯥꯎꯕ ꯇꯥꯔꯛꯈ꯭ꯔꯦ꯫ ꯑꯗꯨꯒ ꯍꯪꯂꯛꯈ꯭ꯔꯦ, "ꯑꯗꯣ ꯑꯩꯅ ꯅꯪꯒꯤ ꯃꯇꯦꯡ ꯀꯝꯗꯧꯅ ꯄꯥꯡꯒꯗꯧꯔꯤꯕꯅꯣ? ꯑꯩꯕꯨ ꯀꯔꯤ ꯇꯧ ꯍꯥꯏꯕꯅꯣ?" ꯍꯪꯂꯛꯈ꯭ꯔꯦ꯫ "ꯑꯣꯖꯥ ꯃꯉꯥꯜ, ꯅꯪꯅ ꯑꯍꯤꯡꯒꯤ ꯃꯇꯝꯗ ꯆꯠꯄꯤꯗꯨꯅ ꯌꯥꯔꯒꯗꯤ ꯀꯣꯝ ꯑꯗꯣ ꯇꯧꯊꯣꯛꯄꯤꯔꯒ ꯃꯍꯥꯛꯅ ꯑꯩꯕꯨ ꯐꯥꯗꯨꯅ ꯊꯝꯂꯤꯕ ꯆꯐꯨ ꯑꯍꯤꯡꯕ ꯃꯅꯨꯡꯗ ꯍꯥꯞꯂꯤꯕ ꯄꯣꯠꯆꯩ ꯃꯌꯥꯝ ꯑꯗꯣ ꯑꯃꯨꯛꯇꯪ ꯃꯩ ꯊꯥꯗꯣꯛꯄꯤꯌꯣ꯫ ꯑꯗꯨ ꯑꯣꯏꯔꯕꯗꯤ ꯑꯩꯒꯤ ꯊꯋꯥꯏ ꯑꯁꯦ ꯑꯩꯅ ꯆꯠꯅꯤꯡꯕ ꯃꯐꯝꯗ ꯆꯠꯄ ꯐꯪꯒꯅꯤ, ꯑꯗꯨꯒ ꯏꯁꯣꯔꯅꯁꯨ ꯑꯩꯒꯤ ꯊꯋꯥꯏꯕꯨ ꯑꯃꯨꯛ ꯍꯟꯅ ꯂꯧꯁꯤꯟꯕꯤꯒꯅꯤꯌꯦ꯫" ꯃꯇꯝꯗꯨꯗ ꯃꯉꯥꯜꯅ ꯍꯪꯉꯦ, "ꯑꯩꯅ ꯂꯥꯛꯄꯗꯒꯤꯗꯤ ꯉꯁꯤ ꯐꯥꯎꯕ ꯆꯤꯌꯥꯔꯃꯦꯟꯒꯤ ꯃꯆꯥꯅꯨꯄꯥꯗꯤ ꯑꯃꯠꯇ ꯎꯗꯦꯅ?" "ꯃꯍꯥꯛ ꯌꯨꯝꯗ ꯂꯩꯇ꯭ꯔꯕꯅꯦ꯫ ꯀꯗꯥꯏꯗ ꯂꯩꯈꯤꯕ꯭ꯔꯥ ꯍꯥꯏꯕꯗꯣ ꯅꯪꯅ ꯃꯍꯥꯛꯀꯤ ꯃꯆꯟꯅꯨꯄꯤꯗ ꯈꯔ ꯍꯪꯂꯒ ꯈꯪꯒꯅꯤ꯫" ꯃꯇꯝꯗꯨꯗ ꯃꯉꯥꯜꯅ, "ꯑꯁꯨꯛ ꯃꯁꯛ ꯐꯖꯈ꯭ꯔꯕꯤ ꯅꯪꯕꯨ ꯀꯔꯤꯒꯤ ꯃꯍꯥꯛꯅ ꯃꯤꯔꯥꯏꯕ꯭ꯔꯥꯅꯦ?" "ꯈꯪꯗꯦ, ꯑꯗꯣ ꯃꯥꯒꯤ ꯋꯥꯈꯜꯅꯦ꯫ ꯑꯗꯣ ꯑꯣꯖꯥ ꯃꯉꯥꯜ, ꯑꯩꯉꯣꯟꯗ ꯑꯃꯨꯛꯇꯪ ꯃꯨꯟꯅ ꯌꯦꯡꯉꯣ, ꯑꯩꯕꯨ ꯅꯨꯡꯁꯤꯕ꯭ꯔꯥ ꯍꯥꯏꯕꯗꯣ ꯌꯦꯡꯉꯨꯅꯦ꯫" ꯑꯣꯖꯥ ꯃꯉꯥꯜꯅ ꯃꯨꯟꯅ ꯌꯦꯡꯂꯒ, "ꯅꯨꯡꯁꯤ, ꯑꯩ ꯅꯪꯕꯨ ꯇꯁꯦꯡꯅ ꯅꯨꯡꯁꯤ꯫ ꯑꯗꯣ ꯑꯩꯅ ꯅꯪꯕꯨ ꯁꯣꯛꯄ ꯌꯥꯒꯗ꯭ꯔꯣ?" "ꯌꯥꯈꯤꯔꯣꯏ꯫ ꯍꯧꯖꯤꯛꯇꯤ ꯌꯥꯈꯤꯔꯣꯏ꯫ ꯑꯩꯅ ꯍꯥꯏꯕ ꯊꯕꯛꯇꯣ ꯑꯣꯖꯥ ꯃꯉꯥꯜꯅ ꯇꯧꯕꯤꯔꯕꯗꯤ ꯑꯩꯁꯦ ꯅꯪ ꯈꯛꯇꯪꯅꯗꯤ ꯁꯣꯛꯄ ꯌꯥꯒꯅꯤ, ꯑꯇꯩꯅꯗꯤ ꯌꯥꯔꯣꯏ꯫ ꯃꯔꯝꯗꯤ ꯃꯍꯥꯛꯀꯤ ꯃꯌꯥꯏ ꯀꯜꯂꯕ ꯆꯐꯨ ꯑꯍꯤꯡꯕ ꯃꯅꯨꯡꯗ ꯌꯥꯎꯔꯤꯕ ꯃꯟꯇ꯭ꯔꯁꯤꯡ ꯑꯗꯨꯕꯨ ꯃꯩ ꯊꯥꯗꯣꯛꯄ ꯉꯝꯕ ꯃꯤꯁꯛ ꯑꯗꯣ ꯑꯩꯒꯤ ꯃꯄꯨ ꯑꯣꯏꯒꯗꯕꯅꯤ꯫ ꯑꯗꯨ ꯈꯛꯇꯪꯅꯦ꯫ ꯑꯗꯨ ꯅꯠꯇꯅ ꯀꯅꯥꯃꯠꯇꯅ ꯑꯩꯒꯤ ꯍꯛꯆꯥꯡꯕꯨ ꯁꯣꯛꯄ ꯌꯥꯔꯣꯏꯌꯦ" ꯍꯥꯏꯔꯛꯈ꯭ꯔꯦ꯫ ꯑꯁꯨꯝꯅ ꯃꯉꯥꯜ ꯑꯗꯣ ꯚꯨꯠ ꯅꯨꯄꯤ ꯑꯗꯨꯕꯨ ꯀꯤꯕꯗꯤ ꯂꯥꯏꯔꯗꯅ ꯍꯧꯖꯤꯛꯇꯤ ꯅꯨꯃꯤꯠ ꯈꯨꯗꯤꯡꯒꯤ ꯅꯨꯃꯤꯠ ꯍꯦꯛꯇ ꯇꯥꯍꯟꯅꯤꯡꯕꯅ ꯂꯣꯏꯈ꯭ꯔꯦ꯫ ꯃꯍꯥꯛꯀꯤ ꯀꯥꯗ ꯆꯪꯗꯨꯅ ꯃꯍꯥꯛꯀ ꯋꯥꯔꯤ ꯁꯥꯟꯅꯅꯤꯡꯕꯅ ꯉꯥꯏꯕ ꯉꯝꯗ꯭ꯔꯦ꯫ ꯑꯁꯨꯝꯅ ꯅꯨꯃꯤꯠ ꯅꯤꯅꯤ ꯍꯨꯝꯅꯤ ꯃꯍꯥꯛꯀ ꯑꯍꯤꯡ ꯑꯍꯤꯡ ꯋꯥꯔꯤ ꯁꯥꯗꯨꯅ ꯃꯇꯝ ꯀꯌꯥ ꯂꯦꯜꯂꯦ꯫ ꯑꯁꯨꯝꯅ ꯃꯈꯣꯏ ꯑꯅꯤ ꯍꯥꯏꯅꯕꯒꯤ ꯃꯇꯨꯡ ꯏꯟꯅ ꯃꯉꯥꯜꯅ ꯖꯦꯛꯁꯟꯒꯤ ꯃꯆꯟꯅꯨꯄꯤ ꯑꯗꯨꯗ ꯅꯣꯡꯃ ꯋꯥꯔꯤ ꯁꯥꯏꯌꯦ꯫ "ꯏꯆꯟ, ꯅꯈꯣꯏꯒꯤ ꯇꯥꯃꯣ ꯑꯃ ꯂꯩ ꯍꯥꯏꯌꯦ, ꯃꯍꯥꯛꯄꯨ ꯀꯗꯥꯏꯗ ꯂꯩꯕ꯭ꯔꯣ?" "ꯃꯥꯗꯤ ꯏꯝꯐꯥꯜꯗ ꯂꯩꯈ꯭ꯔꯦꯅꯦ, ꯀꯨꯏꯔꯦꯅꯦ" ꯍꯥꯏꯕꯗꯨꯗ, "ꯑꯦ, ꯑꯗꯨꯗꯤ ꯑꯩꯅ ꯍꯌꯦꯡ ꯏꯝꯐꯥꯜ ꯆꯠꯄ ꯃꯇꯝꯗ ꯅꯣꯡꯃ ꯐꯥꯗꯣꯛꯁꯨ ꯎꯅꯕ ꯌꯥꯏꯅ꯫ ꯃꯍꯥꯛꯅ ꯂꯩꯔꯤꯕ ꯃꯐꯝꯗꯣ ꯆꯞ ꯆꯥꯅ ꯍꯥꯏꯌꯨꯅꯦ, ꯑꯩ ꯅꯣꯡꯃ ꯆꯪꯉꯨꯒꯦ" ꯍꯥꯏꯕꯗꯨꯗ ꯃꯍꯥꯛꯀꯤ ꯃꯆꯟꯅꯨꯄꯤꯅ, "ꯇꯥꯃꯣ, ꯇꯥꯡꯈꯨꯜ ꯏꯚꯤꯅ꯭ꯌꯨꯒꯤ ꯂꯦꯟ ꯅꯝꯕꯔ 13ꯒꯤꯅꯦ, ꯍꯥꯎꯁ ꯅꯝꯕꯔ 250ꯗ ꯂꯩꯕꯅꯦ" ꯍꯥꯏꯔꯛꯑꯦ꯫ ꯑꯗꯨꯗꯒꯤ ꯃꯉꯥꯜꯅ, "ꯏꯆꯟ, ꯑꯩꯈꯣꯏꯒꯤ ꯀ꯭ꯋꯥꯇꯔꯒꯤ ꯑꯀꯣꯏꯕꯗꯣ ꯅꯥꯄꯤ ꯌꯥꯝꯅ ꯁꯣꯡꯖꯤꯜꯂꯦ, ꯈꯔ ꯐꯥꯟꯗꯣꯛꯀꯦ, ꯅꯈꯣꯏꯒꯤ ꯌꯣꯠ ꯑꯆꯧꯕ ꯂꯩꯔꯕꯗꯤ ꯑꯃꯠꯇ ꯄꯤꯈ꯭ꯔꯣ" ꯍꯥꯏꯅ ꯌꯣꯠꯄꯥꯛ ꯑꯃꯁꯨ ꯂꯧꯔꯛꯈ꯭ꯔꯦ꯫ ꯑꯁꯨꯝꯅ ꯚꯨꯠ ꯅꯨꯄꯤ ꯑꯗꯨꯅ ꯍꯥꯏꯕꯒꯤ ꯇꯥꯛꯄꯒꯤ ꯃꯇꯨꯡ ꯏꯟꯅ ꯃꯉꯥꯜꯅ ꯃꯁꯥꯗ ꯑꯀꯤꯕ ꯀꯔꯤ ꯑꯃꯠꯇ ꯌꯥꯎꯗꯅ ꯊꯦꯡꯂꯕ ꯑꯍꯤꯡ ꯑꯗꯨꯗ ꯃꯍꯥꯛꯀꯤ ꯍꯛꯆꯥꯡꯅ ꯐꯨꯝꯈꯤꯕ ꯃꯐꯝ ꯑꯗꯨ ꯇꯥꯅ ꯑꯍꯤꯡ ꯑꯗꯨꯗ ꯂꯥꯛꯂꯤ꯫ ꯃꯍꯥꯛꯅ ꯂꯥꯛꯂꯤꯕ ꯃꯐꯝ ꯑꯗꯣ ꯃꯍꯥꯛꯀꯤ ꯀ꯭ꯋꯥꯇꯔ ꯑꯗꯨꯗꯒꯤ ꯌꯥꯝꯅ ꯄꯪꯂꯥꯞ ꯂꯥꯞꯄ ꯃꯐꯝꯗꯤ ꯅꯠꯇꯦ, ꯑꯗꯨꯕꯨ ꯈꯔ ꯆꯤꯡ ꯑꯣꯏꯅ ꯇꯧꯕ ꯈꯔ ꯉꯝꯕ ꯃꯐꯝ ꯑꯃꯗꯅꯤ꯫ ꯃꯍꯥꯛꯅ ꯂꯥꯛꯄ ꯃꯇꯝꯗ ꯅꯥꯀꯜꯗ ꯍꯧꯔꯤꯕ ꯎ ꯋꯥꯁꯤꯡ ꯑꯗꯣ ꯐꯦ ꯐꯦꯔꯦ ꯍꯥꯏꯕꯒꯨꯝꯅ ꯃꯉꯣꯟꯗ ꯌꯥꯝꯅ ꯀꯤꯍꯟ ꯈꯪꯍꯟꯕ ꯁꯍꯨꯝ ꯅꯥꯏꯕ ꯊꯕꯛ ꯀꯌꯥ ꯑꯃꯁꯨ ꯇꯧꯔꯛꯈ꯭ꯔꯦ꯫ ꯑꯗꯨꯕꯨ ꯃꯃꯤꯠꯇ ꯃꯍꯥꯛꯀ ꯅꯨꯡꯁꯤꯅꯔꯤꯕ ꯚꯨꯠ ꯂꯩꯁꯥꯕꯤ ꯑꯗꯨꯒꯤ ꯁꯛꯇꯝ ꯑꯗꯨꯕꯨ ꯍꯦꯛ ꯎꯔꯨꯕꯗ ꯑꯀꯤꯕ ꯀꯔꯤꯁꯨ ꯂꯩꯇꯅ ꯃꯐꯝ ꯑꯗꯨꯗ ꯂꯥꯛꯈ꯭ꯔꯦ꯫ ꯑꯗꯨꯒ ꯇꯥꯛꯂꯛꯄ ꯃꯐꯝ ꯑꯗꯨꯗ ꯆꯞ ꯆꯥꯅ ꯇꯧꯊꯣꯛꯑꯦ꯫ ꯃꯉꯣꯟꯗ ꯑꯀꯟ ꯑꯀꯟꯕ ꯁꯥꯍꯨꯝ ꯀꯌꯥ, ꯑꯀꯤꯕ ꯀꯌꯥ ꯂꯦꯞꯄ ꯂꯩꯇꯅ ꯄꯤꯔꯛꯂꯤ꯫ ꯑꯗꯨꯕꯨ ꯃꯉꯥꯜꯅ ꯀꯔꯤꯃꯠꯇ ꯅꯥꯆꯨꯡꯗꯦ, ꯀꯔꯤꯃꯠꯇ ꯊꯧꯁꯥꯗꯅ ꯃꯐꯝ ꯑꯗꯨ ꯇꯧꯊꯣꯛꯂꯦ꯫ ꯇꯧꯊꯣꯛꯄ ꯃꯇꯝꯗ ꯆꯐꯨꯗꯨꯁꯨ ꯊꯦꯡꯅꯔꯦ꯫ ꯆꯐꯨ ꯑꯗꯨꯒꯤ ꯃꯈꯥꯗ ꯌꯥꯎꯔꯤꯕ ꯕꯣꯔꯥꯈꯥꯎ ꯑꯗꯨ ꯍꯥꯡꯗꯣꯛꯄꯗ ꯌꯥꯝꯅ ꯀꯨꯏꯔꯕ ꯁꯔꯨ ꯁꯌꯥꯡ ꯈꯔꯁꯨ ꯌꯥꯎꯔꯝꯈ꯭ꯔꯦ꯫ ꯅꯨꯄꯤ ꯑꯗꯨꯅ ꯂꯩꯁꯥꯔꯤꯉꯩꯗ ꯃꯍꯥꯛꯅ ꯁꯤꯈꯤꯕ ꯁꯅꯥꯒꯤ ꯈꯨꯗꯣꯞ ꯑꯃꯁꯨ ꯌꯥꯎꯔꯝꯈ꯭ꯔꯦ, ꯃꯗꯨꯁꯨ ꯃꯉꯥꯜꯅ ꯂꯧꯊꯣꯛꯈ꯭ꯔꯦ꯫ ꯑꯗꯨꯒ ꯆꯐꯨ ꯑꯍꯤꯡꯕꯗꯣ ꯃꯩ ꯉꯔꯪ ꯉꯔꯪ ꯊꯥꯗꯨꯅ ꯊꯥꯗꯣꯛꯈ꯭ꯔꯦ꯫ ꯅꯥꯀꯜꯗ ꯀꯞꯄ ꯂꯥꯎꯕꯒꯤ, ꯎꯆꯦꯛ ꯋꯥꯌꯥꯁꯤꯡꯅ ꯀꯣꯏꯄꯥꯏ ꯄꯥꯏꯕꯒꯤ, ꯃꯀꯨꯁꯤꯡꯅ ꯂꯥꯛꯅ ꯂꯥꯛꯅ ꯈꯣꯡꯕꯒꯤ ꯈꯣꯟꯖꯦꯜ ꯀꯌꯥ ꯇꯠꯇꯅ ꯇꯥꯏꯌꯦ꯫ ꯑꯗꯨꯕꯨ ꯃꯉꯥꯜꯅ ꯑꯀꯤꯕꯁꯤꯡ ꯑꯗꯣ ꯀꯔꯤꯃꯠꯇ ꯈꯟꯕ ꯇꯧꯗꯅ ꯃꯌꯨꯝ ꯇꯥꯟꯅ ꯂꯥꯛꯈꯤ꯫ ꯚꯨꯠ ꯅꯨꯄꯤ ꯑꯗꯨꯅ ꯈꯥꯛꯅ ꯈꯥꯛꯅ ꯅꯣꯛꯂꯦ꯫ ꯑꯗꯨꯒ ꯑꯣꯖꯥ ꯃꯉꯥꯜꯗ ꯃꯍꯥꯛꯅ ꯈꯨꯔꯨꯝꯗꯨꯅ ꯍꯥꯏꯖꯩꯌꯦ, ꯑꯃꯨꯛꯁꯨ, "ꯑꯣꯖꯥꯅ ꯑꯩꯕꯨ ꯑꯅꯧꯕ ꯃꯄꯣꯛ ꯑꯃꯗ ꯄꯣꯛꯈ꯭ꯔꯦ꯫ ꯉꯁꯤꯗꯤ ꯑꯩꯍꯥꯛ ꯅꯤꯡꯇꯝꯈ꯭ꯔꯦ, ꯌꯥꯝꯅ ꯅꯨꯡꯉꯥꯏꯈ꯭ꯔꯦ, ꯑꯩꯒꯤ ꯄꯨꯟꯁꯤ ꯃꯇꯣꯜ ꯂꯣꯝꯈ꯭ꯔꯦ꯫ ꯑꯣꯖꯥ, ꯉꯁꯤꯗꯤ ꯑꯩꯍꯥꯛ ꯍꯥꯟꯅꯒꯤ ꯃꯔꯤꯡ ꯂꯩꯁꯥꯕꯤ ꯃꯦꯔꯤꯗꯨ ꯅꯠꯇ꯭ꯔꯦ, ꯉꯁꯤꯗꯤ ꯑꯣꯖꯥ ꯃꯉꯥꯜꯒꯤ ꯃꯦꯔꯤ ꯑꯣꯏꯔꯕꯅꯦ" ꯍꯥꯏꯅ ꯌꯥꯝꯅ ꯍꯔꯥꯎꯖꯩꯌꯦ꯫ ꯃꯇꯝ ꯑꯗꯨꯗ ꯃꯉꯥꯜꯅ, "ꯑꯗꯨꯗꯤ ꯅꯪꯒꯤ ꯍꯛꯆꯥꯡꯁꯦ ꯑꯩꯅ ꯁꯣꯛꯄ ꯌꯥꯔꯒꯗ꯭ꯔꯥ?" ꯍꯪꯉꯦ꯫ "ꯌꯥꯔꯦ ꯑꯣꯖꯥ, ꯍꯧꯖꯤꯛꯇꯤ ꯑꯩꯒꯤ ꯍꯛꯆꯥꯡ, ꯑꯩꯒꯤ ꯊꯋꯥꯏ ꯄꯨꯝꯅꯃꯛ ꯑꯣꯖꯥꯒꯤ ꯑꯣꯏꯈ꯭ꯔꯕꯅꯦ" ꯍꯥꯏꯕꯗꯨꯗ ꯃꯉꯥꯜꯅ ꯌꯥꯝꯅ ꯂꯥꯡꯇꯛꯅꯕ ꯑꯃꯒ ꯂꯣꯏꯅꯅ ꯃꯦꯔꯤꯕꯨ, ꯚꯨꯠ ꯅꯨꯄꯤ ꯑꯗꯨꯕꯨ ꯀꯣꯟꯁꯤꯟꯒꯦ ꯇꯧꯋꯦ, ꯑꯗꯨꯕꯨ ꯌꯥꯗꯦ꯫ ꯃꯇꯝ ꯑꯗꯨꯗ ꯃꯉꯥꯜꯅ, "ꯀꯔꯤꯅꯣ ꯌꯥꯗꯦꯅ? ꯑꯩꯅ ꯅꯪꯕꯨ ꯁꯣꯛꯄ ꯌꯥꯗ꯭ꯔꯤꯕꯁꯤ ꯀꯔꯤꯒꯤꯔꯥ?" ꯑꯃꯨꯛꯁꯨ ꯍꯪꯉꯦ꯫ ꯑꯗꯨꯗ ꯃꯦꯔꯤꯅ, "ꯅꯪꯒꯤ ꯍꯛꯆꯥꯡꯗ ꯌꯟꯇ꯭ꯔ ꯁꯤꯕ꯭ꯔꯥ, ꯀꯔꯤ ꯀꯔꯤ ꯍꯥꯞꯄ꯭ꯔꯥ? ꯂꯥꯏꯒꯤ ꯇꯤꯟꯒꯤ ꯌꯥꯎꯕ ꯃꯥꯜꯂꯦ꯫ ꯑꯗꯨ ꯌꯦꯡꯉꯣ" ꯍꯥꯏꯕꯗꯨꯗ ꯃꯉꯥꯜꯅ ꯃꯍꯥꯛꯀꯤ ꯍꯛꯆꯥꯡꯗ ꯃꯃꯥꯅ ꯁꯤꯕꯤꯔꯛꯄ ꯌꯟꯇ꯭ꯔꯗꯣ ꯎꯕꯗ, "ꯑꯣ, ꯑꯣ, ꯌꯟꯇ꯭ꯔ ꯑꯁꯦ ꯌꯥꯎꯕꯅ ꯑꯣꯏꯕ ꯇꯥꯏꯌꯦ, ꯃꯁꯦ ꯂꯧꯊꯣꯛꯈ꯭ꯔꯒꯦ" ꯍꯥꯏꯗꯨꯅ ꯃꯉꯥꯜꯅ ꯃꯃꯥꯅ ꯄꯤꯔꯛꯄ ꯌꯟꯇ꯭ꯔꯗꯣ ꯂꯧꯊꯣꯛꯈ꯭ꯔꯦ꯫ ꯃꯗꯨ ꯂꯧꯊꯣꯛꯂꯕ ꯃꯇꯨꯡꯗ ꯃꯉꯥꯜꯅ ꯚꯨꯠ ꯅꯨꯄꯤ ꯑꯗꯨꯒꯤ ꯃꯈꯨꯠꯇꯣ ꯁꯣꯛꯇꯨꯅ ꯌꯦꯡꯉꯦ꯫ ꯄꯥꯏꯕ ꯌꯥꯔꯦ꯫ ꯇꯁꯦꯡꯅ ꯃꯤ ꯑꯃꯒꯤ ꯍꯛꯆꯥꯡꯗ ꯄꯥꯏꯕꯒꯨꯝ ꯇꯧꯔꯦ꯫ ꯃꯉꯥꯜ ꯃꯁꯥꯗ ꯍꯥꯏꯉꯝꯗꯕ ꯑꯅꯧꯕ ꯋꯥꯈꯜ ꯑꯃ ꯂꯥꯛꯈ꯭ꯔꯦ꯫ ꯑꯁꯨꯝꯅ ꯅꯨꯃꯤꯠ 4ꯅꯤ 5ꯅꯤꯒꯤ ꯃꯇꯨꯡꯗ ꯆꯤꯌꯥꯔꯃꯦꯟꯒꯤ ꯃꯆꯥꯅꯨꯄꯥ ꯏꯝꯐꯥꯜꯗ ꯂꯩꯈꯤꯕꯗꯣ ꯁꯤꯈ꯭ꯔꯦ ꯍꯥꯏꯕ ꯄꯥꯎ ꯈꯨꯜ ꯄꯨꯝꯕ ꯂꯣꯏꯅ ꯇꯥꯅꯔꯛꯈ꯭ꯔꯦ꯫ ꯋꯥꯔꯤ ꯑꯁꯦ ꯃꯉꯥꯜꯗꯤ ꯂꯣꯏꯅ ꯈꯪꯂꯦ꯫ ꯚꯨꯠ ꯅꯨꯄꯤ ꯃꯦꯔꯤꯅ ꯃꯍꯥꯛꯀꯤ ꯂꯃꯟ ꯈꯨꯝꯈ꯭ꯔꯦ ꯍꯥꯏꯕꯗꯣ꯫ ꯑꯁꯨꯝꯅ ꯃꯇꯝ ꯁꯥꯡꯅ ꯃꯉꯥꯜꯒ ꯚꯨꯠ ꯅꯨꯄꯤ ꯑꯗꯨꯒ ꯇꯁꯦꯡꯅ ꯅꯨꯡꯁꯤꯅꯗꯨꯅ ꯑꯍꯤꯡ ꯑꯍꯤꯡ ꯑꯁꯦ ꯃꯈꯣꯏ ꯑꯅꯤ ꯑꯗꯨꯝ ꯂꯩꯃꯤꯟꯅꯔꯦ꯫ ꯊꯦꯡꯂꯕ ꯑꯍꯤꯡ ꯀꯌꯥꯗ ꯊꯥꯕꯜ ꯐꯔꯕ ꯃꯇꯝꯗ ꯊꯣꯔꯛꯇꯨꯅ ꯁ꯭ꯀꯨꯜꯒꯤ ꯒ꯭ꯔꯥꯎꯟ ꯑꯗꯨꯗ ꯃꯈꯣꯏꯅꯤ ꯀꯣꯏꯆꯠ ꯆꯠꯃꯤꯟꯅꯗꯨꯅ ꯋꯥꯔꯤ ꯀꯌꯥ ꯁꯥꯕ ꯇꯧꯗꯨꯅ ꯃꯇꯝ ꯑꯗꯨꯝ ꯍꯧꯈ꯭ꯔꯦ꯫ ꯈꯔ ꯂꯩꯔꯗꯤ ꯚꯨꯠ ꯅꯨꯄꯤꯗꯣ ꯃꯤꯔꯣꯜꯂꯛꯈ꯭ꯔꯦ꯫ ꯃꯇꯝꯗꯨꯗ ꯃꯉꯥꯜꯅ ꯍꯪꯉꯦ, "ꯅꯪꯅ ꯃꯤꯔꯣꯜꯂꯤꯕꯁꯤꯕꯨ ꯇꯁꯦꯡꯅ ꯑꯩꯒꯤ ꯏꯆꯥ ꯑꯣꯏꯅ ꯑꯣꯏꯕ ꯌꯥꯒꯗ꯭ꯔꯣ? ꯇꯥꯏꯕꯪ ꯃꯤ ꯑꯣꯏꯅ ꯄꯣꯛꯄ ꯌꯥꯒꯗ꯭ꯔꯣ ꯁꯤꯕꯣ?" ꯍꯪꯕꯗ ꯚꯨꯠ ꯅꯨꯄꯤ ꯑꯗꯨꯅ ꯍꯥꯏꯌꯦ, "ꯌꯥꯔꯣꯏꯌꯦ, ꯃꯍꯥꯛꯇꯤ ꯃꯥꯅ ꯍꯦꯛ ꯄꯣꯛꯄ ꯅꯨꯃꯤꯠꯇꯨꯗ ꯑꯗꯨꯝ ꯃꯥꯡꯖꯈ꯭ꯔꯒꯅꯤ꯫" ꯑꯁꯨꯝꯅ ꯑꯗꯨꯝ ꯊꯥ 6 ꯍꯧꯈ꯭ꯔꯦ꯫ ꯊꯥ 6 ꯐꯥꯕ ꯃꯇꯝꯗ ꯃꯍꯥꯛꯅ ꯌꯨꯝꯗ ꯍꯥꯏꯔꯝꯈꯤꯕꯒꯤ ꯃꯇꯨꯡ ꯏꯟꯅ ꯃꯃꯥꯒ ꯃꯄꯥꯒꯗꯣ ꯌꯥꯝꯅ ꯋꯥꯅ ꯂꯥꯛꯈ꯭ꯔꯦ꯫ ꯁꯔꯄ꯭ꯔꯥꯏꯖ ꯑꯣꯏꯅ ꯃꯉꯣꯟꯗ ꯇ꯭ꯔꯥꯟꯁꯐꯔ ꯑꯣꯔꯗꯔꯒꯤ ꯆꯦ ꯑꯗꯨ ꯄꯤꯁꯤꯜꯂꯦ꯫ ꯃꯇꯝ ꯑꯗꯨꯗ ꯃꯉꯥꯜꯅ, "ꯏꯃꯥ, ꯕꯕꯥ, ꯇ꯭ꯔꯥꯟꯁꯐꯔꯒꯤ ꯑꯣꯔꯗꯔꯒꯤ ꯆꯦꯁꯦ ꯄꯨꯕꯤꯈ꯭ꯔꯣ꯫ ꯑꯩ ꯃꯇꯝ ꯈꯔ ꯃꯐꯝꯁꯤꯗ ꯂꯩꯈꯤꯒꯦ꯫ ꯑꯩ ꯃꯐꯝꯁꯤꯗ ꯂꯩꯕ ꯍꯩꯅꯔꯦꯕ, ꯅꯨꯡꯉꯥꯏꯔꯦ, ꯑꯩ ꯂꯥꯛꯈꯤꯔꯣꯏ" ꯍꯥꯏꯅ ꯃꯃꯥ ꯃꯄꯥꯗ ꯍꯥꯏ꯫ ꯃꯗꯨꯗ ꯃꯃꯥꯅ ꯍꯥꯏ, "ꯑꯩꯅ ꯍꯥꯏꯗ꯭ꯔꯥ, ꯃꯇꯝ ꯑꯃꯗ ꯅꯪ ꯁꯣꯏꯗꯅ ꯃꯐꯝ ꯑꯁꯤꯗ ꯍꯩꯅꯔꯛꯀꯅꯤ ꯍꯥꯏꯈꯤꯗ꯭ꯔꯥ?" ꯑꯗꯨꯅꯦ꯫ ꯃꯄꯥꯅ ꯑꯃꯨꯛ ꯍꯥꯏ, "ꯅꯪ ꯌꯥꯔꯔꯣꯏ, ꯑꯣꯔꯗꯔꯁꯦ ꯀꯛꯄꯗꯤ ꯌꯥꯔꯣꯏꯀꯣ꯫ ꯍꯌꯦꯡ ꯅꯪꯅ ꯑꯃꯨꯛ ꯂꯩꯒꯦ ꯍꯥꯏꯔꯕꯁꯨ ꯊꯥ 6ꯀꯤ ꯃꯇꯨꯡꯗ ꯑꯃꯨꯛ ꯆꯠꯄ ꯇꯥꯈ꯭ꯔꯦ꯫ ꯑꯩꯅ ꯅꯝꯗꯅ ꯍꯥꯏꯅꯗꯨꯅꯅꯦ ꯁꯦ ꯑꯣꯔꯗꯔꯁꯦ ꯏꯍꯟꯈ꯭ꯔꯕꯅꯤ꯫" ꯃꯉꯥꯜꯗꯣ ꯌꯥꯝꯅ ꯅꯨꯡꯉꯥꯏꯇ꯭ꯔꯦ꯫ ꯃꯥ ꯃꯐꯝ ꯑꯗꯨꯗ ꯚꯨꯠ ꯅꯨꯄꯤ ꯑꯗꯨꯒ ꯂꯩꯃꯤꯟꯅꯕꯗꯣ ꯌꯥꯝꯅ ꯅꯨꯡꯉꯥꯏꯈ꯭ꯔꯕꯅꯦ꯫ ꯃꯥꯗꯤ ꯁꯨꯛꯍꯟ ꯍꯟꯅꯤꯡꯗꯕꯅꯦ, ꯀꯗꯥꯏꯗꯁꯨ ꯆꯠꯅꯤꯡꯗ꯭ꯔꯕꯅꯦꯕ꯫ ꯃꯗꯨꯗ ꯃꯥꯅ ꯍꯥꯏꯌꯦ, "ꯐꯔꯦ, ꯏꯃꯥꯒ ꯕꯕꯥꯒ ꯉꯁꯤꯒꯤ ꯑꯍꯤꯡꯁꯦ ꯆꯤꯌꯥꯔꯃꯦꯟꯒꯤ ꯌꯨꯝꯗ ꯈꯔ ꯂꯦꯛꯈ꯭ꯔꯣ꯫ ꯑꯩꯒꯤ ꯀ꯭ꯋꯥꯇꯔꯗꯣ ꯍꯌꯦꯡꯒꯤ ꯑꯉꯥꯡꯁꯤꯡꯒꯤ ꯑꯦꯛꯖꯥꯝ ꯑꯔꯨꯕ ꯈꯔ ꯂꯩꯌꯦ, ꯑꯗꯨꯅ ꯀꯣꯏꯁꯟ ꯊꯦꯡꯂꯕ ꯐꯥꯎꯕ ꯁꯦꯝꯒꯗꯕ ꯂꯩꯌꯦ, ꯑꯗꯨꯅ ꯅꯨꯡꯉꯥꯏꯈ꯭ꯔꯔꯣꯏ" ꯍꯥꯏꯅ ꯃꯃꯥꯒ ꯃꯄꯥꯒꯗꯣ ꯆꯤꯌꯥꯔꯃꯦꯟꯒꯤ ꯌꯨꯝꯗ ꯂꯦꯛꯈ꯭ꯔꯦ꯫ ꯑꯍꯤꯡ ꯑꯗꯨꯗ ꯚꯨꯠ ꯅꯨꯄꯤ ꯑꯗꯨꯒ ꯑꯔꯣꯏꯕ ꯑꯣꯏꯅ ꯃꯉꯥꯜꯒ ꯀꯥꯏꯅꯕꯒꯤ ꯄꯦꯟꯗ꯭ꯔꯕ ꯃꯤꯠꯇꯒꯤ ꯄꯤꯒ ꯂꯣꯏꯅꯅ ꯀꯞꯅ ꯀꯞꯅ ꯕꯤꯗꯥꯏ ꯄꯤꯅꯈ꯭ꯔꯦ꯫ ꯃꯉꯥꯜ ꯂꯩꯇ꯭ꯔꯕꯗꯤ ꯃꯍꯥꯛꯁꯨ ꯃꯐꯝ ꯑꯗꯨꯗ ꯂꯩꯔꯔꯣꯏ꯫ ꯃꯍꯥꯛꯀꯤ ꯊꯋꯥꯏꯅ ꯆꯤꯡ ꯃꯥꯟꯗ ꯏꯁꯣꯔꯅ ꯃꯍꯥꯛꯄꯨ ꯂꯧꯁꯤꯟꯕꯤꯗ꯭ꯔꯤꯕ ꯐꯥꯎꯕꯗꯤ ꯀꯣꯏꯄꯥꯏ ꯄꯥꯏꯅ ꯑꯗꯨꯝ ꯂꯩꯈ꯭ꯔꯒꯅꯤ꯫ ꯃꯍꯥꯛꯀꯤ ꯊꯋꯥꯏꯕꯨ ꯃꯅꯤꯡ ꯇꯝꯍꯟꯕꯤꯔꯝꯕ ꯑꯣꯖꯥ ꯃꯉꯥꯜꯒꯤ ꯄꯨꯟꯁꯤꯗ ꯑꯃꯨꯛ ꯃꯅꯥꯛꯇ ꯂꯥꯛꯇꯨꯅ ꯌꯦꯠꯄꯁꯨ ꯃꯍꯥꯛꯅ ꯄꯥꯝꯗ꯭ꯔꯦ꯫ ꯑꯗꯨꯅ ꯑꯍꯤꯡ ꯑꯗꯣ ꯃꯈꯣꯏꯅꯤ ꯄꯦꯟꯅ ꯇꯨꯝꯃꯤꯟꯅꯈ꯭ꯔꯦ꯫ ꯑꯗꯨꯒ ꯍꯌꯦꯡꯒꯤ ꯅꯨꯃꯤꯠꯇꯗꯤ ꯃꯉꯥꯜꯗꯣ ꯃꯍꯥꯛꯀꯤ ꯃꯃꯥ ꯃꯄꯥꯒ ꯂꯣꯏꯅꯅ ꯏꯝꯐꯥꯜꯗ ꯆꯠꯅꯅꯕꯒꯤꯗꯃꯛꯇ ꯊꯣꯔꯛꯈ꯭ꯔꯦ꯫ ꯆꯤꯌꯥꯔꯃꯦꯟ, ꯁ꯭ꯀꯨꯜꯒꯤ ꯍꯦꯗꯃꯥꯁꯇꯔ, ꯑꯣꯖꯥꯁꯤꯡ ꯑꯃꯗꯤ ꯆꯤꯌꯥꯔꯃꯦꯟꯒꯤ ꯃꯆꯥꯅꯨꯄꯤ ꯑꯗꯨꯅ ꯃꯈꯣꯏꯕꯨ ꯊꯤꯟꯗꯣꯔꯛꯈ꯭ꯔꯦ꯫ ꯃꯉꯥꯜꯅ ꯃꯊ꯭ꯋꯥꯏ ꯑꯗꯣ ꯌꯥꯝꯅ ꯅꯨꯡꯉꯥꯏꯇꯅ ꯃꯍꯥꯛꯀꯤ ꯀ꯭ꯋꯥꯇꯔꯔꯣꯝꯗ ꯂꯩꯗꯨꯅ ꯌꯦꯡꯂꯛꯈ꯭ꯔꯦ꯫ ꯈꯪꯍꯧꯗꯅ ꯃꯍꯥꯛꯀꯤ ꯃꯃꯤꯠꯇ ꯃꯄꯤ ꯈꯔ ꯆꯦꯟꯊꯔꯛꯈ꯭ꯔꯦ꯫ ꯔꯨꯃꯥꯜꯅ ꯃꯗꯣ ꯇꯞꯅ ꯇꯩꯊꯣꯛꯂꯒ ꯑꯔꯣꯏꯕ ꯕꯤꯗꯥꯏ ꯃꯈꯨꯠ ꯑꯗꯣ ꯍꯥꯏꯔꯝꯃꯒ ꯂꯥꯛꯈ꯭ꯔꯦ꯫ ꯃꯍꯥꯛꯅ ꯃꯈꯨꯠ ꯍꯥꯏꯔꯝꯕꯗꯣ ꯀꯅꯥꯗꯔꯥ ꯍꯥꯏꯕꯁꯦ ꯀꯅꯥ ꯑꯃꯠꯇꯅ ꯈꯪꯗꯦ꯫ ꯃꯉꯥꯜꯅꯗꯤ ꯈꯪꯉꯤ꯫ ꯃꯍꯥꯛꯁꯨ ꯁꯣꯏꯗꯅ ꯌꯦꯡꯂꯝꯒꯅꯤ, ꯑꯗꯨꯒ ꯀꯞꯂꯝꯒꯅꯤ꯫ ꯃꯊꯃꯣꯏꯗ ꯈꯜꯂꯦ, "ꯅꯪꯅ ꯑꯁꯤꯕ ꯊꯋꯥꯏꯅꯦ, ꯑꯩꯅ ꯇꯥꯏꯕꯪ ꯃꯤꯑꯣꯏꯕꯅꯦ꯫ ꯑꯩꯈꯣꯏ ꯑꯅꯤ ꯂꯝꯕꯤ ꯇꯤꯟꯅꯗ꯭ꯔꯦꯀꯣ꯫ ꯉꯁꯤꯗꯒꯤ ꯑꯩꯕꯨ ꯋꯥꯔꯧꯅꯨꯀꯣ, ꯑꯩ ꯆꯠꯂꯦꯀꯣ꯫ ꯃꯦꯔꯤ, ꯑꯩ ꯆꯠꯂꯦꯀꯣ" ꯍꯥꯏꯔꯝꯃꯒ ꯃꯈꯣꯏ ꯏꯝꯐꯥꯜꯒꯤꯗꯃꯛꯇ ꯑꯗꯨꯝ ꯂꯥꯛꯈ꯭ꯔꯦ꯫ ꯋꯥꯔꯤ ꯑꯁꯦ ꯃꯇꯥꯡꯁꯤꯗ ꯂꯣꯏꯈ꯭ꯔꯦ꯫ ꯇꯥꯕꯤꯔꯤꯕ ꯄꯨꯝꯅꯃꯛꯄꯨ ꯑꯃꯨꯛꯀꯁꯨ ꯊꯥꯒꯠꯆꯔꯤ꯫ ꯍꯣꯔꯔ ꯁ꯭ꯇꯣꯔꯤꯅ ꯇꯥꯕꯤꯔꯤꯕ ꯃꯌꯥꯝꯕꯨ ꯇꯔꯥꯝꯅ ꯑꯣꯛꯆꯈ꯭ꯔꯦ꯫ ꯉꯁꯤꯁꯨ ꯃꯌꯥꯝꯒꯤꯗꯃꯛꯇ ꯅꯨꯡꯉꯥꯏꯔꯕ ꯍꯣꯔꯔ ꯁ꯭ꯇꯣꯔꯤ ꯑꯃꯈꯛ ꯄꯨꯗꯨꯅ ꯂꯥꯛꯈ꯭ꯔꯦ꯫ ꯋꯥꯔꯤ ꯑꯁꯦ ꯑꯁꯦꯡꯕ ꯋꯥꯔꯤꯗꯒꯤ ꯃꯤꯌꯥꯝꯒꯤ ꯇꯥꯅꯕ ꯅꯨꯡꯉꯥꯏꯅꯕ ꯈꯖꯤꯛꯇꯪ ꯁꯦꯝꯖꯔꯒ ꯂꯤꯖꯕ ꯋꯥꯔꯤꯅꯦ꯫ ꯐꯖꯗꯕ ꯋꯥꯍꯩ ꯋꯥꯇꯥ ꯌꯥꯎꯔꯕꯁꯨ ꯃꯌꯥꯝꯅ ꯈꯔ ꯉꯥꯛꯄꯤꯈ꯭ꯔꯣ꯫ ꯑꯗꯨꯗꯤ ꯋꯥꯔꯤ ꯑꯁꯦ ꯂꯤꯕ ꯍꯧꯈ꯭ꯔꯒꯦ꯫ ꯃꯣꯁꯤꯜꯗꯣ ꯉꯔꯥꯡ ꯈꯨꯟꯒꯤ ꯆꯔꯆꯀꯤ ꯗꯤꯕꯂꯞꯃꯦꯟꯒꯤ ꯌꯨꯠꯁꯤꯡ ꯃꯤꯇꯤꯡ ꯊꯦꯡꯂ ꯐꯥꯎꯕ ꯇꯧꯕꯗꯒꯤ ꯍꯧꯖꯤꯛ ꯅꯣꯡꯉꯥꯟꯈ꯭ꯔ ꯐꯥꯎꯕ ꯑꯗꯨꯝ ꯇꯨꯝꯗꯨꯅ ꯂꯩꯈ꯭ꯔꯦ꯫ ꯄꯨꯡ 8 ꯇꯥꯔ ꯐꯥꯎꯕ ꯃꯥ ꯇꯨꯝꯕ ꯍꯧꯗ꯭ꯔꯤ꯫ ꯇꯟꯖꯥ ꯑꯗꯨꯗ ꯃꯣꯁꯤꯜꯒꯤ ꯃꯃꯥꯅ ꯌꯥꯝꯅ ꯐꯤꯡꯅ ꯄ꯭ꯔꯞ ꯄ꯭ꯔꯞ ꯆꯪꯂꯛꯈ꯭ꯔꯦ꯫ ꯑꯗꯨꯒ, "ꯃꯣꯁꯤꯜ, ꯃꯣꯁꯤꯜ, "ꯀꯔꯤ, ꯅꯪ ꯄꯥꯎ ꯇꯥꯗꯕ꯭ꯔꯥ? ꯇꯦꯇꯦꯗꯣ ꯊꯧꯔꯤ ꯌꯥꯟꯗꯨꯅ ꯁꯤꯔꯝꯃꯦ ꯍꯥꯏꯌꯦꯅꯦ꯫ ꯈꯨꯟ ꯄꯨꯝꯕ ꯄꯨꯝꯂꯥꯡ ꯂꯥꯡꯈ꯭ꯔꯦ, ꯂꯣꯏꯅ ꯆꯠꯅꯈ꯭ꯔꯦꯅꯦ" ꯍꯥꯏꯕꯗꯣ ꯇꯥꯕꯗ ꯃꯣꯁꯤꯜꯗꯣ ꯐꯃꯨꯡꯗꯒꯤ ꯐꯨꯛ ꯂꯥꯎꯅ ꯍꯧꯒꯠꯈ꯭ꯔꯦ꯫ ꯑꯗꯨ, "ꯀꯔꯤ ꯍꯥꯏꯕ ꯏꯃꯥ? ꯇꯦꯇꯦꯕꯣ?" ꯍꯥꯏꯔꯝꯂꯒ ꯃꯥ ꯄ꯭ꯔꯞ ꯄ꯭ꯔꯞ ꯊꯣꯛꯈ꯭ꯔꯦ꯫ ꯑꯗꯨꯗꯒꯤ ꯃꯥꯒꯤ ꯃꯔꯨꯞ ꯀꯣꯐꯨꯜ ꯈꯣꯏꯗ ꯆꯠꯈ꯭ꯔꯦ꯫ ꯀꯣꯐꯨꯜꯁꯨ ꯇꯦꯇꯦ ꯈꯣꯏꯗ ꯍꯥꯟꯅꯅ ꯆꯠꯈ꯭ꯔꯦ ꯍꯥꯏꯅ ꯂꯩꯔꯝꯗ꯭ꯔꯦ꯫ ꯃꯥꯗꯣ ꯇꯦꯇꯦ ꯈꯣꯏꯗ ꯄ꯭ꯔꯞ ꯄ꯭ꯔꯞ ꯂꯥꯛꯈ꯭ꯔꯦ꯫ ꯃꯥꯅ ꯇꯦꯇꯦ ꯈꯣꯏꯒꯤ ꯌꯨꯝ ꯌꯧꯕꯗꯗꯤ ꯈꯨꯟꯒꯤ ꯃꯤ ꯃꯌꯥꯝꯗꯣ ꯂꯣꯏꯅ ꯂꯩꯔꯝꯈ꯭ꯔꯦ꯫ ꯑꯗꯨꯒ ꯃꯆꯤ ꯃꯆꯤꯗ ꯂꯦꯞ ꯂꯦꯞꯇꯨꯅ, ꯈꯔꯅ ꯐꯝꯃꯒ ꯌꯦꯡꯗꯨꯅ ꯑꯗꯨꯝ ꯀꯞꯇꯨꯅ ꯂꯩꯅꯔꯝꯈ꯭ꯔꯦ꯫ ꯃꯣꯁꯤꯜꯗꯣ ꯇꯧꯐꯝ ꯈꯪꯗꯅ ꯃꯆꯤ ꯑꯃꯗ ꯇꯨꯃꯤꯟꯅ ꯂꯦꯞꯇꯨꯅ ꯂꯩꯌꯦ꯫ ꯇꯦꯇꯦꯒꯤ ꯃꯅꯥꯎꯅꯨꯄꯤ ꯑꯃꯈꯛ ꯂꯩꯕꯗꯣ ꯌꯥꯝꯅ ꯊꯃꯣꯏ ꯁꯣꯛꯅ ꯀꯞꯄꯗꯣ ꯎꯕꯗ ꯃꯥ ꯌꯥꯝꯅ ꯅꯨꯡꯉꯥꯏꯇꯦ꯫ ꯑꯗꯨꯕꯨ ꯃꯍꯥꯛꯀꯤ ꯑꯇꯣꯝꯕꯤ ꯃꯃꯥꯗꯣ ꯎꯕꯗ ꯈꯨꯟꯒꯤ ꯃꯤꯌꯥꯝ ꯑꯗꯣ ꯆꯤꯟꯁꯤꯡꯗꯣ ꯄꯩꯊꯣꯛ ꯄꯩꯊꯣꯛꯇꯨꯅ ꯁꯟꯅ ꯅꯦꯠꯈ꯭ꯔꯕ ꯀꯧꯇꯥꯒꯨꯝ ꯂꯣꯏꯅ ꯄꯩꯈ꯭ꯔꯦ ꯃꯆꯤꯟꯁꯤꯡꯗꯣ꯫ ꯀꯔꯤꯒꯤꯔꯥ ꯍꯥꯏꯔꯒ ꯌꯥꯝꯅ ꯅꯨꯡꯁꯤꯗꯕ꯫ ꯇꯦꯇꯦꯒ ꯃꯅꯥꯎꯅꯨꯄꯤꯗꯨꯒ ꯑꯅꯤꯗꯨ ꯈꯛꯇꯪ ꯂꯩꯕꯗꯣ ꯃꯈꯣꯏꯒ ꯈꯟꯅꯃꯟꯗꯨꯅ ꯇꯣꯉꯥꯟꯅ ꯄꯤꯖꯕꯅꯦ꯫ ꯇꯦꯇꯦꯒꯤ ꯃꯃꯥ ꯂꯩꯈꯤꯗꯕ ꯆꯍꯤ 1 ꯐꯥꯗ꯭ꯔꯤ, ꯑꯗꯨꯕꯨ ꯃꯍꯥꯛꯀꯤ ꯃꯄꯥꯅ ꯑꯇꯣꯝꯕꯤ ꯑꯃ, ꯈꯨꯜꯗꯨꯒꯤ ꯅꯨꯄꯤ ꯑꯃ, ꯑꯇꯣꯞꯄ ꯈꯨꯜꯗ ꯑꯅꯤꯔꯛ ꯃꯌꯨꯝ ꯄꯥꯜꯂꯨꯔꯒ ꯂꯩꯕ ꯌꯥꯗꯗꯨꯅ ꯍꯜꯂꯛꯄꯤ ꯅꯨꯄꯤ ꯑꯃꯒ ꯃꯌꯨꯝ ꯑꯃꯨꯛ ꯄꯥꯜꯂꯦ꯫ ꯑꯗꯨꯒꯗꯤ ꯃꯍꯥꯛꯀꯤ ꯃꯆꯥ ꯃꯥꯅ ꯄꯣꯛꯄ ꯅꯠꯇꯦ ꯍꯥꯏꯕꯒꯨꯝꯅ ꯑꯗꯨꯝ ꯊꯤꯅ ꯊꯤꯅ ꯇꯧꯕꯗꯒꯤ ꯁꯥꯒꯩꯒꯤ ꯃꯤꯁꯤꯡ ꯄꯨꯜꯂꯦ꯫ ꯑꯗꯨꯒ "ꯅꯈꯣꯏ ꯅꯇꯩ ꯅꯅꯥꯎ ꯑꯅꯤ ꯇꯣꯉꯥꯟꯅ ꯆꯥꯈ꯭ꯔꯣ, ꯑꯗꯨꯒ ꯑꯉꯥꯡ ꯑꯅꯤꯁꯤꯃ ꯇꯣꯉꯥꯟꯅ ꯄꯤꯖꯔꯒꯦ꯫ ꯑꯩꯈꯣꯏ ꯁꯥꯒꯩꯅ ꯃꯈꯣꯏꯒꯤ ꯆꯥꯕ ꯋꯥꯠꯇꯅꯅꯕ ꯂꯣꯏꯅ ꯍꯨꯟꯒꯅꯤ" ꯍꯥꯏꯅ ꯑꯗꯨꯝꯅ ꯊꯝꯕꯅꯦꯕ꯫ ꯑꯗꯨꯕꯨ ꯇꯦꯇꯦꯗꯤ ꯂꯩꯁꯥꯕꯤ ꯐꯥꯈ꯭ꯔꯕꯅꯤꯅ ꯃꯥꯗꯤ ꯃꯤꯒꯤ ꯃꯥꯡꯗ ꯌꯥꯝꯅ ꯏꯀꯥꯏꯈ꯭ꯔꯦ꯫ ꯉꯁꯤꯗꯤ ꯇꯦꯇꯦ ꯀꯔꯝꯅ, ꯀꯔꯤꯒꯤꯗꯃꯛꯇ ꯁꯤꯔꯤꯕꯅꯣ ꯈꯟꯕꯗ ꯃꯣꯁꯤꯜꯗꯣ ꯃꯊ꯭ꯋꯥꯏ ꯌꯥꯝꯅ ꯅꯨꯡꯉꯥꯏꯇꯦ꯫ ꯑꯗꯨꯕꯨ ꯃꯣꯁꯤꯜꯅ ꯇꯁꯦꯡꯅ ꯇꯦꯇꯦꯕꯨ ꯂꯧꯕꯤꯒꯦ ꯍꯥꯏꯅ ꯀꯣꯏꯕꯤꯕꯗꯤ ꯅꯠꯇꯦ꯫ ꯃꯣꯁꯤꯜꯒꯤ ꯃꯃꯥꯟꯅꯕ ꯀꯣꯐꯨꯜꯗꯣ ꯑꯗꯨꯅ ꯇꯦꯇꯦꯈꯣꯏꯒꯤ ꯅꯥꯀꯟꯒꯤ ꯃꯆꯦꯁꯤꯡ ꯊꯣꯛꯄ ꯑꯃ ꯀꯣꯏꯕ ꯍꯦꯛ ꯍꯦꯛ ꯃꯥꯒꯤ ꯃꯃꯥꯟꯅꯕ ꯑꯣꯏꯅ ꯃꯣꯁꯤꯜ ꯆꯠꯃꯤꯟꯅꯕ꯫ ꯑꯗꯨ ꯃꯥꯁꯨ ꯆꯠꯃꯤꯟꯅꯕꯗꯣ, ꯀꯣꯏꯕꯗꯣ ꯄꯨꯟꯅ ꯄꯨꯟꯅ ꯊꯣꯛꯃꯤꯟꯅꯔꯛꯂꯒ ꯄ꯭ꯔꯣꯒ꯭ꯔꯥꯝ ꯇꯧꯕꯗꯣ ꯅꯨꯡꯉꯥꯏꯅꯅꯕ ꯃꯍꯥꯛꯀꯤ ꯃꯔꯨꯞ ꯀꯣꯐꯨꯜꯅ ꯁꯤꯟꯕꯅꯤ꯫ ꯇꯦꯇꯦꯅꯗꯤ ꯇꯁꯦꯡꯅ ꯃꯣꯁꯤꯜꯕꯨ ꯊꯃꯣꯏ ꯁꯦꯡꯅ ꯅꯨꯡꯁꯤꯈ꯭ꯔꯕꯅꯤ꯫ ꯑꯗꯨꯕꯨ ꯃꯣꯁꯤꯜꯅꯗꯤ ꯇꯦꯇꯦꯕꯨ ꯃꯍꯥꯛꯄꯨ ꯂꯧꯕꯤꯒꯦ ꯍꯥꯏꯅ ꯅꯨꯡꯁꯤꯕꯗꯤ ꯅꯠꯇꯦ꯫ ꯑꯗꯨꯝ ꯇꯥꯏꯝ ꯄꯥꯁꯀꯤ ꯃꯇꯝ ꯈꯔ ꯑꯗꯨꯝ ꯅꯨꯡꯁꯤꯕꯅꯦ꯫ ꯑꯗꯨꯕꯨ ꯃꯍꯥꯛꯁꯨ ꯌꯥꯝꯅ ꯐꯠꯇꯦ꯫ ꯀꯔꯤꯔꯥ ꯍꯥꯏꯔꯒ ꯇꯦꯇꯦꯅ ꯃꯍꯥꯛꯄꯨ ꯌꯥꯝꯅ ꯅꯨꯡꯁꯤꯕꯒꯤ ꯈꯨꯗꯣꯡꯆꯥꯕ ꯂꯧꯔꯒ ꯃꯁꯥꯁꯨ ꯈꯔ ꯈꯔ ꯑꯗꯨꯝ ꯁꯣꯛꯈ꯭ꯔꯕꯅꯤ꯫ ꯉꯔꯥꯡ ꯃꯣꯁꯤꯜꯅ ꯆꯔꯆꯀꯤ ꯃꯤꯇꯤꯡ ꯀꯟꯅ ꯇꯧꯔꯤꯉꯩꯗ ꯇꯦꯇꯦꯅ ꯐꯣꯟ ꯑꯗꯨꯝ ꯇꯧꯈ꯭ꯔꯕꯅꯦ꯫ ꯇꯦꯇꯦꯒꯤ ꯐꯣꯟꯗꯤ ꯂꯩꯇꯦꯀꯣ, ꯃꯥꯒꯤ ꯃꯆꯦꯁꯤꯡ ꯑꯗꯨꯗꯒꯤ ꯆꯠꯂꯒ ꯃꯥꯅ ꯑꯍꯤꯡꯗꯨꯗ ꯇꯧꯔꯛꯄꯅꯦ꯫ "ꯃꯈꯣꯏ ꯆꯦꯜꯂꯁꯦ, ꯃꯥꯕꯨ ꯂꯧꯕ ꯂꯥꯛꯈ꯭ꯔꯣ, ꯅꯠꯇ꯭ꯔꯗꯤ ꯃꯥ ꯁꯤꯔꯅꯤ" ꯍꯥꯏꯕ ꯐꯥꯎꯕ ꯍꯥꯏꯈꯤꯕꯅꯦ꯫ ꯑꯗꯣ ꯃꯣꯁꯤꯜꯅ ꯁꯨꯡꯌꯥ ꯌꯥꯗꯕ, ꯊꯥꯁꯨ ꯊꯥꯖꯗꯕ, ꯃꯍꯥꯛꯅ ꯑꯁꯨꯝꯅ ꯁꯤꯒꯅꯤ ꯍꯥꯏꯕꯁꯦ ꯈꯟꯗꯕꯅꯦ꯫ ꯑꯗꯨꯅ ꯆꯔꯆꯀꯤ ꯃꯤꯇꯤꯡ ꯀꯟꯅ ꯇꯧꯔꯤ, ꯅꯪ ꯉꯥꯏꯍꯥꯛ ꯂꯩꯔꯒ ꯑꯩ ꯇꯧꯔꯛꯀꯦ ꯍꯥꯏꯅ ꯑꯗꯨꯝ ꯊꯝꯈ꯭ꯔꯕꯅꯦꯕ꯫ ꯃꯗꯨ ꯈꯜꯂꯨꯔꯒ ꯃꯣꯁꯤꯜꯗꯣ ꯃꯊ꯭ꯋꯥꯏ ꯌꯥꯝꯅ ꯅꯨꯡꯉꯥꯏꯔꯛꯇꯕꯁꯨ ꯐꯥꯎꯏ꯫ ꯈꯪꯍꯧꯗꯅ ꯃꯣꯁꯤꯜꯒꯤ ꯃꯃꯤꯠꯇ ꯃꯄꯤ ꯈꯔ ꯇꯥꯔꯛꯄꯗꯣ ꯃꯍꯥꯛꯀꯤ ꯏꯜꯂꯤꯕ ꯐꯤ ꯑꯗꯨꯅ ꯂꯣꯟꯅ ꯇꯩꯊꯣꯛꯑꯦ꯫ ꯃꯌꯥꯝꯅ ꯃꯥꯒ ꯇꯦꯇꯦꯒ ꯀꯣꯏꯅꯩ ꯍꯥꯏꯕꯗꯣ ꯈꯪꯕꯅꯤꯅ ꯀꯅꯥꯒꯨꯝꯕꯁꯤꯡꯅ ꯌꯥꯝꯅ ꯂꯣꯟꯅ ꯂꯣꯟꯅ ꯃꯉꯣꯟꯗ ꯌꯦꯡꯂꯛꯄꯁꯨ ꯑꯗꯨꯝ ꯇꯧꯋꯦ꯫ ꯃꯣꯁꯤꯜꯗꯣ ꯑꯗꯨꯝ ꯃꯐꯝ ꯑꯗꯨꯗ ꯂꯩꯕꯗꯣ ꯅꯨꯡꯉꯥꯏꯔꯛꯇꯕꯗꯒꯤ ꯃꯍꯥꯛꯅ ꯈꯨꯜꯒꯤ ꯃꯤ ꯈꯔꯅ ꯈꯨꯜꯒꯤ ꯁꯦꯃꯤꯇ꯭ꯔꯤ ꯄꯣꯠꯂꯣꯏꯐꯝꯗ ꯆꯠꯈꯤꯕꯗꯣ ꯃꯗꯨꯗ ꯆꯠꯈ꯭ꯔꯦ꯫ ꯑꯗꯨꯒ ꯃꯣꯡꯐꯝ ꯇꯧꯕ ꯈꯣꯠꯄ ꯃꯍꯥꯛ ꯊꯕꯛ ꯃꯌꯥꯝ ꯑꯃ ꯌꯥꯎꯔꯝꯂꯒ ꯃꯌꯨꯝꯗ ꯇꯨꯃꯤꯟꯅ ꯂꯥꯛꯈ꯭ꯔꯦ꯫ ꯉꯁꯤ ꯇꯦꯇꯦꯅ ꯃꯊ꯭ꯋꯥꯏ ꯅꯨꯡꯉꯥꯏꯇꯅ ꯌꯥꯝꯅ ꯊꯥꯖꯗꯅ ꯊꯧꯔꯤ ꯌꯥꯟꯗꯨꯅ ꯁꯤꯈꯤꯕ ꯑꯁꯦ ꯃꯍꯥꯛꯀꯤ ꯃꯄꯥ ꯑꯃꯁꯨꯡ ꯃꯃꯥ ꯑꯇꯣꯝꯕꯤ ꯑꯗꯨꯒꯤ ꯈꯛꯇ ꯋꯥꯔꯧꯕꯇ ꯅꯠꯇꯅ ꯃꯥꯅ ꯃꯣꯁꯤꯜꯕꯨꯁꯨ ꯈꯔ ꯋꯥꯔꯧꯔꯝꯒꯅꯤ ꯍꯥꯏꯅ ꯈꯜꯂꯦ꯫ ꯃꯣꯁꯤꯜꯅ ꯃꯥꯕꯨ ꯇꯁꯦꯡꯅ ꯅꯨꯡꯁꯤꯌꯦ ꯍꯥꯏꯅ ꯈꯜꯂꯨꯕꯅꯦ, ꯑꯗꯨꯕꯨ ꯃꯣꯁꯤꯜꯅꯗꯤ ꯃꯥꯕꯨ ꯃꯇꯝ ꯂꯦꯟꯕꯒꯤ ꯅꯨꯡꯁꯤꯕꯅꯦ꯫ ꯃꯣꯁꯤꯜ ꯃꯁꯥꯅꯁꯨ ꯈꯟꯖꯩ, ꯃꯍꯥꯛ ꯃꯦꯇ꯭ꯔꯤꯛ ꯊꯥꯈꯤꯕꯇ ꯉꯥꯏꯔꯤꯕꯅꯦ꯫ ꯃꯃꯥ ꯃꯄꯥꯅꯁꯨ ꯃꯉꯣꯟꯗ ꯑꯥꯁꯥ ꯆꯥꯎꯅ ꯊꯝꯂꯤꯕꯅꯦ꯫ ꯃꯣꯁꯤꯜ ꯃꯁꯥꯅꯁꯨ ꯃꯍꯥꯛ ꯂꯥꯏꯔꯤꯛ ꯇꯝꯈꯤꯒꯦ ꯍꯥꯏꯅ ꯈꯟꯕꯅꯦ꯫ ꯑꯦꯝ.ꯑꯦ. ꯐꯥꯎꯕꯗꯤ ꯇꯝꯒꯦ ꯍꯥꯏꯅ ꯃꯍꯥꯛ ꯈꯟꯕꯅꯤ꯫ ꯈꯨꯜ ꯑꯗꯨꯗ ꯑꯦꯝ.ꯑꯦ. ꯌꯧꯕ ꯀꯅꯥ ꯑꯃꯠꯇ ꯌꯥꯎꯗꯦ꯫ ꯑꯗꯨꯅ ꯃꯍꯥꯛꯁꯨ ꯑꯦꯝ.ꯑꯦ. ꯐꯥꯎꯕꯗꯪꯗꯤ ꯇꯝꯒꯦ ꯍꯥꯏꯅ ꯈꯟꯈ꯭ꯔꯕꯅꯤ꯫ ꯃꯃꯥ ꯃꯄꯥꯅꯁꯨ ꯋꯥꯅ ꯍꯣꯠꯅꯕ ꯇꯦꯇꯦꯕꯨ ꯃꯃꯥ ꯃꯄꯥꯅꯁꯨ ꯀꯌꯥ ꯄꯥꯝꯗꯦ꯫ ꯅꯣꯡꯃꯁꯨ ꯃꯨꯁꯤꯜꯗ ꯍꯥꯏꯈꯤꯕꯅꯦ ꯃꯃꯥꯅ, "ꯏꯕꯨꯡꯉꯣ, ꯅꯪꯅ ꯀꯣꯏꯔꯤꯕ ꯇꯦꯇꯦ ꯍꯥꯏꯕꯤꯗꯣ ꯃꯥꯕꯨꯗꯤ ꯅꯨꯡꯁꯤ, ꯑꯗꯨ ꯃꯥꯒꯤ ꯃꯃꯥ ꯃꯄꯥ, ꯃꯃꯥ ꯑꯇꯣꯝꯕꯤ ꯑꯗꯨꯒꯤ ꯁꯛꯇ, ꯑꯗꯨꯒ ꯁꯪꯒ ꯑꯣꯏꯒꯗꯕꯒꯤ ꯁꯔꯨꯛꯄꯨꯗꯤ ꯏꯃꯥꯗꯤ ꯂꯣꯛꯇ ꯑꯣꯟꯊꯗꯨꯅ ꯁꯤꯈꯤꯅꯤꯀꯣ" ꯍꯥꯏꯅ ꯍꯥꯏꯈꯤꯕ ꯂꯩꯌꯦ꯫ ꯃꯗꯨꯗ ꯃꯨꯁꯤꯜꯅꯁꯨ, "ꯑꯦ, ꯀꯔꯤꯔ ꯏꯃꯥ, ꯑꯩ ꯑꯦꯝ.ꯑꯦ. ꯐꯥꯎꯕ ꯇꯝꯈꯤꯅꯤꯌꯦ꯫ ꯑꯩꯒꯤ ꯏꯃꯥꯟꯅꯕ ꯀꯣꯐꯨꯜꯅ ꯀꯣꯏꯕ ꯑꯗꯨꯝ ꯆꯠꯄꯗꯨꯗ ꯃꯍꯥꯛꯁꯨ ꯑꯗꯨꯝ ꯌꯥꯎꯕꯤꯕꯒꯤ ꯋꯥꯅꯦ"꯫ ꯃꯣꯁꯤꯜꯒꯤ ꯃꯃꯥꯅꯁꯨ ꯃꯣꯁꯤꯜꯅ ꯇꯦꯇꯦꯕꯨ ꯀꯌꯥ ꯄꯥꯝꯗꯦ ꯍꯥꯏꯕꯁꯦ ꯈꯪꯉꯤ꯫ ꯉꯁꯤꯗꯤ ꯊꯥꯖꯗꯅ ꯇꯦꯇꯦꯅ ꯑꯗꯨꯝꯅ ꯁꯤꯈ꯭ꯔꯕ ꯑꯗꯨꯗꯗꯤ ꯃꯣꯁꯤꯜꯒꯤ ꯃꯃꯥꯁꯨ ꯈꯔ ꯅꯨꯡꯉꯥꯏꯇꯕ ꯐꯥꯎꯋꯦ꯫ ꯃꯣꯁꯤꯜꯁꯨ ꯑꯌꯨꯛꯇꯨꯃ ꯃꯍꯥꯛ ꯆꯥꯛ ꯆꯥꯗ꯭ꯔꯦ, ꯏꯁꯤꯡ ꯈꯔ ꯊꯛꯂꯒ ꯑꯗꯨꯝ ꯂꯩꯈ꯭ꯔꯦ꯫ ꯅꯨꯡꯊꯤꯜꯒꯤ ꯃꯇꯝꯗ ꯃꯍꯥꯛꯀꯤ ꯐꯣꯟ ꯑꯗꯨ ꯄꯨꯗꯨꯅ ꯃꯈꯣꯏꯒꯤ ꯆꯤꯡꯒꯤ ꯃꯇꯣꯟꯗ ꯃꯌꯥꯝ ꯉꯥꯏꯍꯥꯛ ꯍꯪꯆꯤꯠ ꯂꯥꯡꯅꯕꯗ ꯐꯝꯅꯐꯝ ꯑꯣꯏꯕ ꯃꯐꯝ ꯑꯗꯨꯗ ꯇꯨꯃꯤꯟꯅ ꯃꯇꯣꯝꯇ ꯂꯥꯛꯈ꯭ꯔꯦ꯫ ꯑꯗꯨꯒ ꯐꯥꯜ ꯑꯗꯨꯗ ꯐꯝꯂꯒ ꯍꯧꯈꯤꯕ ꯃꯇꯝꯗ ꯇꯦꯇꯦꯒ ꯃꯥꯒ ꯁꯥꯟꯅꯈꯤꯕ ꯅꯨꯡꯁꯤ ꯋꯥꯔꯤ ꯀꯌꯥꯒꯤ ꯔꯦꯀꯣꯔꯗꯤꯡ ꯑꯃꯗꯤ ꯃꯈꯣꯏꯅꯤ ꯀꯥꯞꯃꯤꯟꯅꯈꯤꯕ ꯐꯣꯇꯣ ꯀꯌꯥꯗꯣ ꯌꯦꯡꯗꯨꯅ ꯑꯗꯨꯝ ꯂꯩꯌꯦ꯫ ꯃꯈꯣꯏꯅꯤꯅ ꯋꯥꯔꯤ ꯁꯥꯟꯅꯈꯤꯕꯒꯤ ꯑꯣꯗꯤꯑꯣ ꯔꯦꯀꯣꯔꯗꯤꯡꯗꯣ ꯃꯊꯪ ꯃꯊꯪ ꯑꯗꯨꯝ ꯇꯥꯔꯛꯄꯗ, ꯅꯣꯡꯃ ꯇꯦꯇꯦꯒ ꯃꯥꯒ ꯋꯥꯔꯤ ꯁꯥꯟꯅꯕꯗ, "ꯉꯁꯤꯒꯤ 12ꯒꯤ ꯃꯇꯨꯡ ꯄꯨꯡ 1 ꯑꯩ ꯆꯞ ꯆꯥꯅ ꯅꯈꯣꯏꯒꯤ ꯌꯨꯝꯗ ꯂꯥꯛꯈ꯭ꯔꯅꯤ꯫ ꯅꯪ ꯍꯦꯛ ꯊꯣꯔꯛꯇ꯭ꯔꯕ ꯅꯪꯒ ꯑꯩꯒ ꯀꯥꯏꯅꯒꯅꯤ" ꯍꯥꯏꯅ ꯍꯥꯏꯈ꯭ꯔꯕ ꯃꯇꯨꯡꯗ, ꯃꯣꯁꯤꯜꯁꯨ ꯆꯞ ꯆꯥꯅ ꯄꯨꯡ 1ꯗ ꯃꯈꯣꯏꯒꯤ ꯌꯨꯝꯗ ꯆꯠꯈꯤ꯫ ꯃꯣꯁꯤꯜꯅ ꯂꯣꯟꯅ ꯇꯦꯇꯦꯈꯣꯏꯅ ꯇꯨꯝꯂꯤꯕ ꯐꯛꯂꯥꯡ ꯑꯗꯨꯒꯤ ꯃꯄꯥꯗ ꯇꯦꯇꯦꯕꯨ ꯍꯧꯗꯣꯛꯑꯦ꯫ ꯇꯦꯇꯦꯁꯨ ꯃꯥꯕꯨ ꯅꯨꯡꯁꯤꯕ ꯀꯧꯕꯅꯤꯅ ꯊꯣꯔꯛꯈ꯭ꯔꯦ꯫ ꯑꯗꯨꯒ, "ꯀꯔꯤꯅꯣ ꯅꯪꯅ ꯊꯦꯡꯂꯕ ꯑꯍꯤꯡꯁꯤꯗ ꯀꯤꯕꯒ ꯑꯃꯠꯇ ꯈꯪꯗ꯭ꯔꯕ꯭ꯔꯣ ꯅꯪꯕꯣ?" ꯍꯥꯏꯅ, "ꯅꯪꯒꯤꯗꯃꯛꯇ ꯑꯩ ꯁꯤꯕꯁꯨ ꯀꯤꯗꯦꯅꯦ" ꯍꯥꯏꯅ ꯃꯣꯁꯤꯜꯅ ꯃꯉꯣꯟꯗ ꯂꯧꯅꯝ ꯇꯧꯗꯨꯅ, ꯊꯦꯡꯂꯕ ꯊꯥꯕꯜ ꯐꯥꯔꯕ ꯑꯍꯤꯡ ꯑꯗꯨꯗ ꯃꯈꯣꯏꯒꯤ ꯌꯨꯝ ꯅꯥꯀꯟꯗꯨꯗ ꯃꯈꯣꯏꯅꯤ ꯀꯨꯏꯅ ꯎꯅꯈꯤ꯫ ꯅꯨꯃꯤꯠꯇꯨꯗ ꯇꯦꯇꯦꯅ ꯃꯍꯥꯛꯄꯨ ꯆꯦꯜꯂꯁꯦ ꯐꯥꯎꯕ ꯍꯥꯏꯈꯤꯕꯅꯦ꯫ ꯑꯗꯣ ꯃꯣꯁꯤꯜꯅ ꯃꯍꯥꯛ ꯀꯅꯥꯒꯨꯝꯕ ꯑꯃꯠꯇꯒ ꯃꯌꯨꯝ ꯄꯥꯜꯂꯣꯏ, ꯅꯪꯒ ꯅꯠꯇꯅ ꯀꯅꯥꯁꯨ ꯅꯨꯡꯁꯤꯗꯦ, ꯑꯗꯨꯅ ꯃꯇꯝ ꯈꯔ ꯂꯥꯏꯔꯤꯛ ꯇꯝꯈꯤꯒꯦ, ꯑꯗꯨꯒ ꯁꯣꯏꯗꯅ ꯆꯦꯟꯁꯦ ꯍꯥꯏꯔꯝꯈꯤꯕ ꯂꯩꯈꯤꯌꯦ꯫ ꯍꯧꯈ꯭ꯔꯕ ꯋꯥꯔꯤ ꯀꯌꯥꯕꯨ ꯅꯤꯡꯁꯤꯡ ꯅꯤꯡꯁꯤꯡꯅ ꯃꯨꯁꯤꯜꯅ ꯆꯤꯡ ꯃꯇꯣꯟ ꯑꯗꯨꯒꯤ ꯐꯥꯟ ꯃꯊꯛꯇꯨꯗ ꯐꯝꯅ ꯂꯩꯈꯤꯕ ꯑꯗꯨꯗ ꯅꯨꯃꯤꯠꯁꯨ ꯑꯗꯨꯝ ꯇꯥꯁꯤꯜꯂꯛꯈ꯭ꯔꯦ, ꯃꯝꯂꯤ ꯃꯝꯂꯤ ꯇꯧꯔꯛꯈ꯭ꯔꯦ꯫ ꯈꯪꯍꯧꯗꯅ ꯃꯨꯁꯤꯜꯒꯤ ꯃꯃꯤꯠꯇ ꯃꯄꯤ ꯄꯤꯔꯥ ꯑꯃꯈꯛꯇꯪ ꯆꯦꯟꯊꯔꯛꯑꯦ꯫ ꯇꯞꯅ ꯇꯩꯊꯣꯛꯑꯦ꯫ ꯇꯟꯖꯥ ꯑꯗꯨꯗ ꯑꯏꯪꯕ ꯅꯨꯡꯁꯤꯠ ꯈꯔ ꯑꯗꯨꯝ ꯁꯤꯠꯆꯤꯜꯂꯛꯑꯦ꯫ ꯃꯝꯂꯤ ꯃꯝꯂꯤ ꯇꯧꯔꯛꯄ ꯑꯗꯨꯗ ꯅꯨꯡꯁꯤꯠꯁꯤꯡꯅ ꯎꯁꯤꯡꯗ ꯌꯩꯔꯒ ꯎꯁꯥꯁꯤꯡꯅ ꯐꯦꯔꯦ ꯐꯦꯔꯦ ꯍꯥꯏꯕꯗꯨ ꯎꯔꯒ ꯃꯨꯁꯤꯜ ꯃꯐꯝ ꯑꯗꯨꯗ ꯂꯩꯕꯗꯣ ꯃꯁꯥꯗ ꯊꯨꯛ ꯊꯨꯛ ꯂꯥꯎꯕ ꯑꯃ ꯐꯥꯎꯔꯛꯑꯦ꯫ "ꯃꯨꯁꯤꯜ" ꯍꯥꯏꯅ ꯂꯥꯞꯅ ꯀꯧꯈꯤꯕꯒꯨꯝꯁꯨ ꯑꯃ ꯇꯥꯏꯌꯦ꯫ ꯃꯨꯁꯤꯜꯅ ꯀꯣꯏꯂꯩ ꯂꯩꯗꯨꯅ ꯃꯍꯥꯛꯀꯤ ꯃꯔꯨꯞ ꯀꯣꯐꯨꯜ ꯂꯥꯛꯄ꯭ꯔꯥ ꯍꯥꯏꯅꯁꯨ ꯌꯦꯡꯉꯤ꯫ ꯀꯅꯥꯁꯨ ꯂꯩꯕ ꯎꯗꯕ ꯑꯗꯨꯗꯗꯤ ꯃꯨꯁꯤꯜꯗꯣ ꯄꯔꯞ ꯄꯔꯞ ꯃꯌꯨꯝ ꯇꯥꯟꯅ ꯂꯥꯛꯈ꯭ꯔꯦ꯫ ꯑꯌꯨꯛꯁꯨ ꯃꯈꯣꯏ ꯀꯅꯥ ꯑꯃꯠꯇ ꯆꯥꯛ ꯆꯥꯗ꯭ꯔꯕ ꯑꯗꯨꯗꯗꯤ ꯅꯨꯃꯤꯗꯥꯡꯗꯨꯗꯤ ꯆꯥꯛ ꯈꯔ ꯆꯥꯁꯦ ꯍꯥꯏꯅ ꯃꯈꯣꯏ ꯆꯥꯛ ꯈꯔ ꯈꯔꯗꯤ ꯆꯥꯊꯣꯛꯑꯒ ꯉꯟꯇꯥꯅ ꯇꯨꯝꯃꯦ꯫ ꯑꯗꯨꯕꯨ ꯃꯨꯁꯤꯜꯗꯤ ꯇꯨꯝꯕꯁꯦ ꯏꯌꯥ ꯌꯥꯗꯦ꯫ ꯌꯦꯠꯂꯝꯗ ꯑꯃꯨꯛ ꯆꯦꯞꯄꯦ, ꯑꯣꯏꯔꯣꯝꯗ ꯑꯃꯨꯛ ꯆꯦꯞꯄꯦ ꯇꯧꯅ ꯑꯗꯨꯝ ꯇꯨꯝꯕ ꯊꯦꯝꯅ ꯂꯩꯌꯦ꯫ ꯉꯁꯤꯗꯤ ꯊꯕꯛꯁꯨ ꯈꯔ ꯋꯥꯕꯒ ꯋꯥꯈꯜꯅ ꯈꯔ ꯋꯥꯕꯒ ꯇꯧꯅ ꯃꯍꯥꯛ ꯇꯨꯝꯊꯈ꯭ꯔꯦ꯫ ꯅꯨꯃꯤꯗꯥꯡ ꯄꯨꯡ 12ꯒꯤ ꯃꯇꯨꯡ ꯄꯨꯡ 1 ꯆꯞ ꯆꯥꯅ ꯃꯍꯥꯛꯀꯤ ꯐꯣꯟꯗ ꯀꯣꯜ ꯂꯥꯛꯈ꯭ꯔꯦ꯫ ꯃꯨꯁꯤꯜꯗꯣ ꯃꯤꯠ ꯈꯪꯁꯤꯡ ꯁꯤꯡꯉꯦ꯫ ꯀꯅꯥꯔꯥ ꯍꯥꯏꯅ ꯌꯦꯡꯉꯨꯕꯗ ꯇꯦꯇꯦ ꯅꯨꯡꯁꯤꯕꯤ ꯍꯥꯏꯅ ꯀꯣꯜ ꯂꯥꯛꯑꯝꯃꯦ꯫ ꯃꯍꯥꯛ ꯁ꯭ꯋꯥꯏ ꯂꯥꯎꯋꯦ, ꯑꯗꯨꯒ ꯐꯣꯟꯗꯣ ꯁ꯭ꯋꯤꯆ ꯑꯣꯐ ꯇꯧꯁꯤꯜꯂꯦ꯫ ꯃꯨꯁꯤꯜꯅ ꯑꯃꯨꯛꯁꯨ ꯈꯜꯂꯦ, ꯇꯦꯇꯦꯒꯤꯗꯤ ꯐꯣꯟ ꯂꯩꯇꯦ, ꯃꯍꯥꯛꯀꯤ ꯃꯆꯦꯁꯤꯡ ꯑꯗꯨꯗꯒꯤ ꯑꯗꯨꯝ ꯇꯧꯕꯅꯦ, ꯑꯗꯨꯕꯨ ꯃꯈꯣꯏꯒꯤ ꯅꯝꯕꯔꯗꯣ ꯃꯨꯁꯤꯜꯅꯗꯤ ꯇꯦꯇꯦ ꯅꯨꯡꯁꯤꯕꯤ ꯍꯥꯏꯅ ꯁꯦꯚ ꯇꯧꯔꯒ ꯊꯝꯕꯅꯦꯕ꯫ ꯃꯍꯥꯛꯀꯤ ꯃꯆꯦꯗꯨꯅ ꯀꯔꯤ ꯀꯔꯤ ꯈꯔ ꯍꯥꯏꯅꯤꯡꯕ ꯂꯩꯕ ꯖꯥꯠꯂꯥ ꯍꯥꯏꯅ ꯑꯃꯨꯛꯁꯨ ꯈꯜꯂꯦ꯫ ꯑꯗꯨꯕꯨ ꯀꯔꯤꯅꯣ ꯉꯁꯥꯏ ꯃꯈꯩ ꯇꯧꯔꯛꯇ꯭ꯔꯒ ꯄꯨꯡ 12 ꯃꯇꯨꯡꯗ ꯇꯧꯔꯛꯄꯁꯤꯕꯣ ꯍꯥꯏꯅ ꯑꯃꯨꯛꯁꯨ ꯈꯟꯖꯥꯅꯩꯌꯦ꯫ ꯐꯣꯟꯗꯣ ꯑꯃꯨꯛ ꯁ꯭ꯋꯤꯆ ꯑꯣꯟ ꯇꯧꯗꯨꯅ ꯍꯥꯡꯉꯒ ꯊꯝꯃꯦ꯫ ꯉꯥꯏꯍꯥꯛ ꯂꯩꯔꯒ ꯑꯃꯨꯛꯁꯨ ꯇꯦꯇꯦ ꯅꯨꯡꯁꯤꯕꯤ ꯍꯥꯏꯅ ꯔꯤꯡ ꯊꯤꯡꯂꯛꯈ꯭ꯔꯦ꯫ ꯃꯨꯁꯤꯜꯅ ꯌꯥꯝꯅ ꯄꯥꯈꯠ ꯄꯥꯈꯠꯅ ꯃꯍꯥꯛꯀꯤ ꯃꯆꯦ ꯑꯗꯨꯅ ꯀꯔꯤ ꯍꯥꯏꯅꯤꯡꯕ ꯂꯩꯕ꯭ꯔꯥ ꯍꯪꯂꯒꯦ ꯍꯥꯏꯅ ꯐꯣꯟꯗꯣ ꯑꯣꯛꯊꯣꯛꯈ꯭ꯔꯦ꯫ ꯃꯇꯝ ꯑꯗꯨꯗ ꯋꯥꯗꯤ ꯀꯔꯤꯃꯠꯇ ꯍꯥꯏꯗꯕꯤꯗ ꯅꯨꯄꯤ ꯑꯃꯅ ꯐꯥꯛ ꯈ꯭ꯋꯥꯛ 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 ꯅꯣꯛꯄꯒꯤ ꯈꯣꯟꯖꯦꯜ ꯑꯗꯣ ꯑꯗꯨꯝ ꯇꯥꯗꯨꯅ ꯂꯩꯕꯗꯨꯗ ꯍꯩꯅꯔꯛꯇ꯭ꯔꯗꯨꯅ ꯃꯣꯁꯤꯜꯗꯣ ꯐꯣꯟꯗꯣ ꯁ꯭ꯋꯤꯆ ꯑꯣꯐ ꯑꯃꯨꯛ ꯇꯧꯁꯤꯜꯂꯦ꯫ ꯃꯇꯝ ꯏꯀꯥꯟ ꯀꯥꯟꯅꯗꯅ ꯍꯧꯖꯤꯛꯇ ꯐꯣꯟꯗ ꯅꯣꯛꯂꯛꯄ ꯈꯣꯟꯖꯦꯜ ꯑꯗꯨꯒ ꯆꯞ ꯃꯥꯟꯅꯅ ꯌꯨꯝꯒꯤ ꯃꯄꯥꯟꯗ ꯃꯈꯣꯏꯒꯤ ꯁꯨꯃꯥꯡꯗ ꯑꯃꯨꯛ ꯅꯣꯛꯄꯒꯤ ꯈꯣꯟꯖꯦꯜ ꯑꯃꯨꯛ ꯇꯥꯏꯌꯦ꯫ ꯃꯣꯁꯤꯜꯗꯣ ꯑꯗꯨꯝ ꯇꯧꯕꯗꯨꯗ ꯃꯍꯥꯛ ꯑꯃꯨꯛꯇꯗꯤ ꯌꯦꯡꯅꯤꯡꯕꯒꯤ ꯋꯥꯈꯜ ꯑꯃ ꯑꯗꯨꯝ ꯂꯥꯛꯈ꯭ꯔꯦ꯫ ꯃꯍꯥꯛꯅ ꯇꯨꯃꯤꯟꯅ ꯐꯃꯨꯡꯗꯒꯤ ꯍꯧꯒꯠꯂꯒ ꯃꯍꯥꯛꯀꯤ ꯀ꯭ꯔꯣꯁ ꯌꯦꯛꯄ ꯂꯤꯛꯇꯣ ꯍꯥꯞꯆꯤꯜꯂꯒ ꯊꯣꯔꯛꯈ꯭ꯔꯦ꯫ ꯇꯟꯖꯥꯗꯨꯗ ꯃꯄꯥꯅ, "ꯏꯕꯨꯡꯉꯣ, ꯃꯨꯁꯤꯜ, ꯀꯗꯥꯏꯗꯔꯥ? ꯃꯄꯥꯟ ꯊꯣꯛꯄ꯭ꯔꯥ?" "ꯍꯣꯏ, ꯍꯣꯏ, ꯃꯄꯥꯟ ꯊꯣꯛꯀꯅꯨꯀꯣ꯫ ꯅꯪ ꯃꯄꯥꯟ ꯊꯣꯛꯅꯤꯡꯂꯕꯁꯨ ꯈꯨꯗꯦꯡ ꯂꯩꯕꯗꯣ ꯑꯗꯨ ꯄꯨꯔꯒ ꯅꯪꯒꯤ ꯀꯥꯗ ꯊꯣꯛꯈ꯭ꯔꯣ꯫" ꯇꯟꯖꯥꯗꯨꯗ ꯃꯃꯥꯅꯁꯨ ꯍꯥꯏ, "ꯍꯦ ꯏꯕꯨꯡꯉꯣ, ꯃꯄꯥꯟ ꯊꯣꯛꯄ ꯌꯥꯗꯦꯀꯣ꯫ ꯉꯁꯥꯏꯁꯨꯅꯦ, ꯀꯅꯥꯅꯣ ꯑꯃ ꯁꯤꯡ ꯀꯟꯅ ꯈꯥꯏꯕꯒꯨꯝꯅꯀꯣ, ꯎ ꯌꯥꯟꯕꯒꯨꯝꯅꯀꯣ ꯑꯗꯨꯝ ꯇꯧꯋꯦ ꯍꯥꯏꯅ ꯅꯄꯥꯅ ꯃꯄꯥꯟ ꯊꯣꯛꯄꯅꯦ꯫ ꯑꯗꯨꯒ ꯀꯅꯥꯅꯣ ꯅꯨꯄꯤ ꯑꯃ ꯄꯔꯞ ꯄꯔꯞ ꯆꯠꯈꯤꯕꯗꯣ ꯎꯍꯧꯋꯦ꯫ ꯑꯗꯨꯅ ꯉꯁꯤꯁꯦ ꯃꯑꯣꯡ ꯑꯃꯅꯤꯀꯣ꯫ ꯆꯠꯂꯣ, ꯆꯠꯂꯣ, ꯆꯪꯈ꯭ꯔꯣ, ꯆꯪꯈ꯭ꯔꯣ" ꯍꯥꯏꯅ ꯃꯨꯁꯤꯜꯗꯣ ꯃꯃꯥꯅ ꯇꯥꯟꯁꯤꯜꯂꯛꯑꯦ꯫ ꯃꯥꯒꯤ ꯀꯥꯗ ꯇꯨꯃꯤꯟꯅ ꯑꯃꯨꯛ ꯆꯪꯂꯛꯈ꯭ꯔꯦ꯫ ꯑꯁꯨꯝꯅ ꯅꯨꯃꯤꯠ 4ꯅꯤ 5ꯅꯤꯁꯦ ꯑꯍꯤꯡ ꯑꯍꯤꯡꯁꯦ ꯃꯈꯣꯏ ꯃꯄꯥꯟ ꯑꯃꯠꯇ ꯊꯣꯛꯄ ꯉꯝꯗ꯭ꯔꯦ꯫ ꯑꯃꯨꯛꯁꯨ ꯀꯞꯄ, ꯑꯃꯨꯛꯁꯨ ꯅꯣꯛꯄ, ꯑꯗꯨꯒ ꯑꯃꯨꯛꯁꯨ ꯎ ꯌꯥꯟꯕꯒꯨꯝꯅ ꯇꯣꯛ ꯇꯣꯛ ꯇꯧꯕ ꯃꯈꯣꯜ, ꯑꯗꯒꯤ ꯃꯤꯅ ꯒ꯭ꯔꯨꯡ ꯒ꯭ꯔꯨꯡ ꯆꯦꯟꯕꯒꯨꯝꯅ ꯑꯃꯨꯛꯁꯨ ꯇꯧꯕ꯫ ꯁꯤꯒꯨꯝꯕ ꯃꯌꯥꯝ ꯑꯁꯤꯗ ꯃꯣꯁꯤꯜꯒꯤ ꯃꯄꯥꯗꯣ ꯑꯗꯨꯅ ꯋꯥꯈꯜ ꯑꯃ ꯂꯥꯛꯈ꯭ꯔꯦ꯫ ꯃꯣꯁꯤꯜꯗꯣ ꯄꯔꯤꯈ꯭ꯌꯥ ꯍꯥꯏꯗꯣꯛꯄ ꯉꯥꯏꯕ ꯑꯣꯏꯅ ꯃꯍꯥꯛꯀꯤ ꯁ꯭ꯄꯣꯀꯟ ꯏꯪꯂꯤꯁ ꯈꯔ ꯇꯝꯅꯅꯕ ꯃꯍꯥꯛꯅ ꯇꯝꯅꯤꯡꯉꯦ ꯍꯥꯏꯕ ꯆꯧꯌꯥꯏꯃ ꯁ꯭ꯀꯨꯜꯗ, ꯑꯗꯨꯒꯤ ꯃꯅꯥꯛꯇ ꯁ꯭ꯄꯣꯀꯟ ꯇꯝꯐꯝ ꯑꯃ ꯂꯩꯌꯦ ꯍꯥꯏꯅ ꯇꯥꯕꯗꯣ, ꯑꯗꯨꯗ ꯃꯇꯝ ꯈꯔ ꯚꯔꯥꯗ ꯂꯩꯔꯨꯅꯅꯕ ꯊꯥꯈ꯭ꯔꯒꯦ ꯍꯥꯏꯅ ꯈꯟꯅꯔꯦ꯫ ꯃꯣꯁꯤꯜꯒꯤ ꯃꯄꯥꯅꯕꯨꯗꯤ ꯃꯣꯁꯤꯜꯁꯦ ꯏꯝꯐꯥꯜꯗ ꯇꯝꯍꯟꯅꯤꯡꯕꯅꯦꯕ, ꯑꯗꯨꯕꯨ ꯃꯍꯥꯛꯀꯤ ꯃꯃꯥꯅ ꯏꯝꯐꯥꯜꯗꯤ ꯌꯥꯝꯅ ꯂꯥꯞꯈ꯭ꯔꯦ, ꯑꯗꯨꯅ ꯊꯧꯕꯥꯜꯗ ꯑꯣꯏꯅ ꯇꯝꯈ꯭ꯔꯣ ꯍꯥꯏꯕꯗꯒꯤ ꯊꯧꯕꯥꯜꯒꯤ ꯆꯥꯎꯌꯥꯏꯃꯗ ꯑꯣꯏꯅ ꯇꯝꯈ꯭ꯔꯒꯦ ꯄꯔꯤꯈ꯭ꯌꯥ ꯍꯥꯏꯗꯣꯛꯄꯒ ꯍꯥꯏꯅ ꯑꯗꯨꯝ ꯂꯦꯞꯅꯈ꯭ꯔꯦ꯫ ꯑꯁꯨꯝꯅ ꯁꯤꯐꯥꯏ ꯂꯩꯕꯗꯨꯒꯤ ꯍꯦꯛ ꯃꯈꯥꯗ ꯚꯔꯥꯒꯤ ꯌꯨꯝ ꯑꯃ ꯐꯪꯉꯦ꯫ ꯀꯥ ꯑꯅꯤꯈꯛꯇꯅꯦ, ꯑꯃꯅ ꯅꯦꯄꯥꯂꯤ ꯃꯇꯩ ꯃꯅꯥꯎ ꯑꯅꯤꯈꯛ ꯂꯩꯌꯦ, ꯑꯗꯨꯒ ꯀꯥ ꯑꯃꯗꯣ ꯍꯥꯡꯕ ꯑꯗꯨꯗ ꯃꯣꯁꯤꯜꯗꯣ ꯂꯩꯔꯦ꯫ ꯑꯗꯨꯒ ꯃꯅꯥꯛ ꯅꯛꯄ ꯊꯧꯕꯥꯜꯒꯤ ꯃꯦꯂꯥ ꯒ꯭ꯔꯥꯎꯟ ꯃꯅꯥꯛꯇ ꯂꯩꯕ ꯏꯪꯂꯤꯁ ꯇꯝꯐꯝ ꯑꯃꯗ ꯃꯇꯝ ꯈꯔ ꯁ꯭ꯄꯣꯀꯟ ꯏꯪꯂꯤꯁ ꯇꯝꯅꯕꯒꯤ ꯃꯤꯡꯁꯨ ꯆꯜꯂꯦ꯫ ꯃꯣꯁꯤꯟꯅ ꯚꯥꯔꯥꯒꯤ ꯀꯥ ꯑꯗꯨꯗ ꯂꯩꯔꯕ ꯃꯇꯨꯡ ꯍꯨꯝꯅꯤꯁꯨꯕ ꯅꯨꯃꯤꯠꯀꯤ ꯊꯧꯗꯣꯛꯅꯤ꯫ ꯅꯨꯃꯤꯗꯥꯡ ꯑꯊꯦꯡꯕ ꯄꯨꯡ 12 ꯃꯇꯨꯡ ꯑꯗꯨꯋꯥꯏꯗ ꯃꯍꯥꯛꯀꯤ ꯐꯣꯟꯗꯣ ꯂꯥꯛꯈ꯭ꯔꯦ꯫ ꯃꯣꯁꯤꯟꯗꯣ ꯃꯃꯤꯠ ꯁꯤꯡꯕꯣꯏ ꯁꯤꯡꯗꯕꯣꯏ, "ꯑꯁ, ꯀꯅꯥꯔꯥ ꯍꯧꯖꯤꯛ ꯊꯦꯡꯂꯀꯥꯟꯁꯤꯗ?" ꯍꯥꯏꯅ ꯌꯦꯡꯉꯦ꯫ ꯑꯗꯨꯒꯗꯤ ꯃꯍꯥꯛꯀꯤ ꯀꯣꯟꯇꯦꯛ ꯂꯤꯁꯇ ꯁꯦꯞꯁꯨ ꯇꯧꯗꯕ ꯅꯝꯕꯔ ꯑꯅꯧꯕ ꯑꯃ ꯑꯣꯏꯔꯝꯈꯤꯌꯦ꯫ "ꯀꯅꯥꯔꯅꯦ ꯍꯧꯖꯤꯛ ꯊꯦꯡꯂꯀꯥꯟꯁꯤꯗ?" ꯍꯥꯏꯅ ꯇꯟꯗꯅ ꯃꯍꯥꯛ ꯐꯣꯟꯗꯣ ꯑꯣꯛꯇ꯭ꯔꯦ꯫ ꯉꯥꯏꯍꯥꯛ ꯃꯤꯅꯤꯠ 10ꯃꯨꯛ ꯂꯩꯔꯒ ꯑꯃꯨꯛꯀꯁꯨ ꯑꯃꯨꯛ ꯈꯤꯡꯈ꯭ꯔꯦ꯫ ꯑꯗꯨꯒ ꯑꯃꯨꯛꯁꯨ ꯀꯅꯥꯔ ꯊꯤꯅ ꯆꯩꯒꯦ ꯈꯟꯅ ꯃꯣꯁꯤꯟꯅ ꯐꯣꯟꯗꯨ ꯇꯥꯞ ꯑꯣꯛꯑꯦ꯫ ꯑꯗꯨꯒꯗꯤ, "ꯑꯩ ꯅꯪꯒꯤ ꯀꯥꯡꯈꯗ ꯂꯩꯈ꯭ꯔꯦ, ꯍꯥ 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 ꯍꯥ" ꯍꯥꯏꯅ ꯀꯟꯅ ꯅꯣꯛꯁꯤꯜꯂꯛꯈ꯭ꯔꯦ꯫ ꯄꯥꯈꯠꯄꯅ ꯃꯣꯁꯤꯟꯗꯣ ꯐꯣꯟꯗꯣ ꯈꯪꯊꯥ ꯊꯥꯗꯩꯌꯦ꯫ ꯑꯗꯨꯗꯒꯤ ꯑꯃꯨꯛ ꯈꯨꯟꯒꯠꯂꯒ ꯊꯨꯅ ꯁ꯭ꯋꯤꯆ ꯑꯣꯐ ꯇꯧꯁꯤꯜꯂꯦ꯫ ꯑꯗꯨꯒ ꯃꯥꯒꯤ ꯀ꯭ꯔꯣꯁ ꯌꯦꯛꯄ ꯂꯤꯛꯇꯨꯅ ꯐꯣꯟꯗꯣ ꯇꯦꯕꯜ ꯃꯊꯛꯇ ꯊꯝꯃꯒ ꯑꯃꯨꯛ ꯅꯟꯗꯨꯅ ꯊꯝꯕꯤꯈ꯭ꯔꯦ꯫ ꯃꯣꯁꯤꯟꯗꯣ ꯃꯥꯒꯤ ꯃꯊꯃꯣꯏꯗꯣ ꯃꯤꯍꯨꯟꯗꯣ ꯗꯪ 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 ꯆꯣꯡꯈ꯭ꯔꯦ꯫ ꯃꯍꯥꯛꯀꯤ ꯀꯥꯡꯊꯣꯜ ꯃꯈꯥꯗ ꯀꯅꯥ ꯂꯩꯕ꯭ꯔꯥ ꯍꯥꯏꯅ ꯃꯥ ꯌꯦꯡꯅꯤꯡꯕꯒꯤ ꯋꯥꯈꯜ ꯑꯃ ꯐꯥꯎꯈ꯭ꯔꯦꯕ꯫ ꯀꯤꯁꯨ ꯌꯥꯝꯅ ꯀꯤꯈ꯭ꯔꯦ꯫ ꯃꯁꯥꯗꯨ ꯍꯨꯃꯥꯡ ꯑꯅꯞꯄꯤ ꯀꯥꯡꯈ꯭ꯔꯦ꯫ ꯑꯗꯨꯒ ꯀꯥꯡꯈꯗꯁꯨ ꯌꯦꯡꯁꯤꯔꯥ ꯌꯦꯡꯒꯨꯝꯁꯤꯔꯥ ꯑꯗꯨꯝ ꯈꯟꯗꯨꯅ ꯐꯝꯗꯨꯅ ꯂꯩꯈ꯭ꯔꯦ ꯃꯍꯥꯛꯀꯤ ꯐꯃꯨꯡꯗꯨꯗ꯫ ꯃꯆꯤꯟꯗ ꯃꯨꯔꯨꯝ ꯃꯨꯔꯨꯝꯁꯨ ꯁꯣꯜꯂꯦ꯫ "ꯇꯦꯇꯦ, ꯅꯪꯒꯤ ꯅꯐꯝꯗ ꯑꯩ ꯈꯔꯗꯤ ꯂꯥꯟꯈ꯭ꯔꯦ꯫ ꯅꯪꯉꯣꯟꯗ ꯑꯔꯥꯟꯕ ꯈꯔꯗꯤ ꯇꯧꯕꯤꯈ꯭ꯔꯦ ꯑꯩꯅ꯫ ꯑꯗꯣ ꯅꯪ ꯁꯥꯎꯒꯅꯨꯀꯣ꯫ ꯅꯪꯅ ꯑꯗꯨꯝꯅ ꯁꯤꯒꯅꯤ ꯍꯥꯏꯕ ꯈꯪꯂꯕꯗꯤ ꯑꯩ ꯅꯪꯉꯣꯟꯗ ꯀꯔꯤꯁꯨ ꯇꯧꯔꯝꯃꯣꯏ" ꯍꯥꯏꯅ ꯃꯥ ꯃꯊꯃꯣꯏꯗ ꯈꯜꯂꯦ꯫ ꯑꯗꯨꯒ ꯃꯍꯥꯛꯀꯤ ꯀꯥꯡꯈꯗ ꯑꯃꯨꯛꯇꯪꯗꯤ ꯌꯦꯡꯂꯒꯦ ꯈꯟꯅ ꯃꯣꯁꯤꯜ ꯑꯗꯣ ꯄꯥꯛꯊꯔꯒ ꯃꯍꯥꯛꯀꯤ ꯀꯥꯡꯊꯣꯜ ꯃꯈꯥꯗ ꯌꯦꯡꯊꯣꯔꯛꯈ꯭ꯔꯦ꯫ ꯀꯔꯤꯁꯨ ꯂꯩꯕ ꯎꯗ꯭ꯔꯦ꯫ ꯑꯁ, ꯃꯍꯥꯛ ꯅꯦ ꯇꯥꯏ꯫ ꯋꯥꯈꯜꯗꯣ, ꯁꯣꯔꯗꯣ ꯑꯃꯨꯛꯇꯪ ꯁꯥꯡꯅ ꯍꯣꯟꯗꯣꯛꯂꯦ ꯍꯥꯏꯔꯒ ꯃꯍꯥꯛ ꯑꯃꯨꯛ ꯇꯞꯅ ꯇꯨꯝꯊꯅꯅꯕ ꯍꯣꯠꯅꯈ꯭ꯔꯦ꯫ ꯇꯟꯖꯥ ꯑꯗꯨꯃꯛꯇꯗ ꯃꯍꯥꯛꯅ ꯁꯨꯞꯂꯤꯕ ꯐꯩꯖꯨꯞ ꯑꯗꯣ ꯃꯈꯣꯡꯂꯝꯗ ꯇꯞꯅ ꯇꯞꯅ ꯆꯤꯡꯉꯤ ꯀꯅꯥꯅꯣ ꯑꯃꯅ꯫ ꯃꯣꯁꯤꯜꯗꯣ ꯁꯥꯎꯕꯁꯨ ꯌꯥꯝꯅ ꯁꯥꯎꯔꯛꯈ꯭ꯔꯦ, ꯀꯤꯕꯁꯨ ꯌꯥꯝꯅ ꯀꯤꯈ꯭ꯔꯦ, ꯃꯆꯤꯟ ꯊꯤꯔꯛꯂꯦ꯫ "ꯅꯤꯃꯥꯀꯥꯏ ꯂꯧꯕꯤꯒꯤ ꯃꯆꯥ, ꯕꯤꯁꯥꯀꯥꯏ ꯃꯆꯥ, ꯅꯪꯅ ꯑꯩꯕꯨ ꯑꯗꯨꯝ ꯀꯤꯍꯟꯕꯗꯤ ꯁꯨꯡꯀꯤ ꯀꯤꯕꯤꯗꯦꯀꯣ꯫" ꯃꯣꯁꯤꯜꯅ ꯁꯥꯎꯅ ꯋꯥꯍꯩꯁꯤꯡꯗꯣ ꯍꯦꯛ ꯍꯥꯏꯕ ꯂꯣꯏꯕꯒ ꯃꯍꯥꯛꯀꯤ ꯐꯛꯂꯥꯡꯗ ꯋꯥꯜ ꯀ꯭ꯂꯣꯛ ꯃꯆꯥ ꯑꯃ ꯊꯦꯠꯄꯗꯣ ꯄꯣꯞ ꯂꯥꯎꯅ ꯇꯥꯔꯛꯑꯦ ꯃꯈꯥꯗ, ꯑꯗꯨꯒ ꯁ꯭ꯔꯦꯡ ꯍꯥꯏꯅ ꯀꯥꯏꯊꯣꯛꯈ꯭ꯔꯦ꯫ ꯃꯣꯁꯤꯜꯗꯣ ꯑꯗꯨꯝ ꯈꯥꯡꯕ ꯉꯝꯂꯛꯇ꯭ꯔꯦ꯫ ꯃꯍꯥꯛ ꯊꯣꯡꯗꯣ ꯄ꯭ꯔꯞ ꯍꯥꯡꯗꯣꯛꯂꯒ ꯌꯨꯝꯕꯨꯒꯤ ꯃꯅꯥꯛꯇ, "ꯃꯃꯥ, ꯃꯃꯥ, ꯊꯣꯡ ꯍꯥꯡꯈ꯭ꯔꯣ" ꯍꯥꯏꯅ ꯑꯍꯤꯡꯗꯨꯗ ꯍꯧꯗꯣꯛꯑꯦ꯫ ꯌꯨꯝꯕꯨ ꯑꯍꯜꯗꯣ ꯊꯣꯔꯛꯑꯦ꯫ "ꯀꯩꯗꯧꯔꯒꯦ ꯅꯪꯕꯣ?" ꯍꯪꯉꯦ꯫ "ꯀꯥ ꯑꯁꯤꯗ ꯀꯔꯤꯅꯣ ꯈꯤꯇꯪ ꯇꯨꯝꯕꯗꯣ ꯅꯨꯡꯉꯥꯏꯇꯦ, ꯀꯔꯤꯅꯣ ꯃꯤ ꯇꯝꯅꯕꯒꯨꯝꯅ ꯑꯗꯨꯝ ꯇꯧꯋꯦ" ꯍꯥꯏꯅ ꯄꯥꯎ ꯇꯝꯕꯗꯨꯗ ꯌꯨꯝꯕꯨ ꯑꯍꯜꯗꯨꯅ ꯈꯨꯖꯨ ꯂꯩꯈꯥꯝꯗꯣ ꯈꯔ ꯊꯥꯗꯣꯛꯑꯣ ꯍꯥꯏꯅ ꯈꯨꯖꯨ ꯂꯩꯈꯥꯝꯗꯣ ꯈꯔ ꯄꯨꯕꯤꯔꯛꯂꯒ ꯏꯅꯦꯗꯨꯅ ꯀꯥ ꯑꯗꯨꯒꯤ ꯃꯅꯨꯡꯗ ꯊꯥꯔꯒ ꯃꯩꯈꯨꯗꯣ ꯂꯣꯛꯑꯦ꯫ ꯑꯗꯨꯒ ꯈꯔꯁꯨ ꯐꯛꯂꯥꯡꯗ ꯊꯦꯠꯂꯒ ꯑꯗꯨꯝ ꯊꯝꯕꯤꯔꯝꯃꯦ꯫ "ꯀꯔꯤꯁꯨ ꯇꯧꯔꯔꯣꯏꯀꯣ ꯏꯆꯥꯅꯨꯄꯥ, ꯇꯨꯝꯈ꯭ꯔꯣ" ꯍꯥꯏꯅ ꯂꯩꯍꯧꯔꯦ꯫ ꯃꯣꯁꯤꯜꯗꯣ ꯑꯃꯨꯛ ꯇꯨꯝꯅꯕ ꯍꯣꯠꯅꯈ꯭ꯔꯦ꯫ ꯑꯗꯨꯒ ꯍꯟꯗꯛꯃꯨꯛ ꯇꯝꯅꯔꯛꯄ꯭ꯔꯥ ꯌꯦꯡꯒꯦ ꯈꯜꯂꯒ ꯃꯥ ꯑꯗꯨꯝ ꯃꯤꯠꯇꯤ ꯁꯤꯡꯉꯒ ꯇꯨꯝꯕꯗꯤ ꯌꯥꯗꯅ ꯑꯗꯨꯝ ꯅꯣꯡꯉꯥꯟ ꯊꯣꯛꯈ꯭ꯔꯦ꯫ ꯃꯊꯪꯒꯤ ꯅꯨꯃꯤꯠꯇꯁꯨ ꯃꯣꯁꯤꯜꯅ ꯌꯨꯝꯕꯨꯒꯤ ꯏꯅꯦ ꯑꯃꯗꯤ ꯃꯥꯃꯗꯨꯗ ꯍꯥꯏ, "ꯏꯅꯦ, ꯃꯥꯃ, ꯈꯨꯖꯨ ꯂꯩꯈꯥꯝꯗꯣ ꯊꯥꯕꯗꯣ ꯌꯥꯝꯅ ꯐꯩꯌꯦ, ꯑꯗꯨ ꯈꯔ ꯄꯤꯕꯤꯈ꯭ꯔꯣ, ꯅꯨꯡꯇꯤꯒꯤ ꯈꯔ ꯈꯔ ꯊꯥꯒꯦ" ꯍꯥꯏꯕꯗꯒꯤ ꯌꯨꯝꯕꯨꯗꯨꯅ ꯃꯈꯣꯏꯒꯤ ꯂꯩꯔꯝꯕ ꯈꯔꯗꯣ ꯄꯤꯕꯤꯔꯛꯈ꯭ꯔꯦ꯫ ꯑꯗꯨꯒ ꯃꯣꯁꯤꯜꯅ ꯀꯥ ꯑꯗꯨꯗ ꯑꯗꯨꯝ ꯅꯨꯡꯇꯤꯒꯤ ꯈꯔ ꯈꯔ ꯊꯥꯏ꯫ ꯑꯁꯨꯝꯅ ꯍꯞꯇꯥ ꯑꯃꯃꯨꯛꯇꯤ ꯃꯣꯁꯤꯜꯗꯣ ꯏꯪꯅ ꯆꯤꯛꯅ ꯅꯨꯡꯉꯥꯏꯅ ꯄꯣꯊꯥꯈ꯭ꯔꯦ꯫ ꯅꯨꯡꯗꯥꯡꯁꯨ ꯇꯨꯝꯕ ꯌꯥꯈ꯭ꯔꯦ꯫ ꯀꯅꯥ ꯑꯃꯠꯇꯅ ꯇꯝꯅꯕꯒꯤ ꯁꯎꯟꯁꯨ ꯇꯧꯔꯛꯇ꯭ꯔꯦ꯫ ꯃꯥꯒꯤ ꯂꯩꯖꯔꯝꯕ ꯈꯨꯖꯨ ꯂꯩꯈꯥꯝꯗꯣ ꯂꯣꯏꯈꯤꯕꯗꯒꯤ ꯌꯨꯝꯕꯨꯒꯤ ꯏꯅꯦꯗꯨꯗ ꯃꯥꯅ ꯈꯔꯒ ꯄꯤꯈ꯭ꯔꯣ ꯍꯥꯏꯅ ꯍꯪꯉꯦ꯫ ꯑꯗꯨꯕꯨ ꯌꯨꯝꯕꯨꯒꯤꯁꯨ ꯂꯩꯔꯝꯗ꯭ꯔꯦ꯫ ꯅꯨꯃꯤꯠꯇꯨꯗꯤ ꯃꯣꯁꯤꯜꯁꯨ ꯌꯥꯝꯅ ꯃꯊꯃꯣꯏꯗ ꯆꯤꯡꯅꯈ꯭ꯔꯦ꯫ ꯈꯨꯖꯨ ꯂꯩꯈꯥꯝ ꯑꯃꯨꯛ ꯊꯥꯗ꯭ꯔꯕꯗꯤ ꯀꯔꯤ ꯑꯃꯨꯛ ꯇꯧꯔꯛꯀꯗ꯭ꯔꯥ ꯍꯥꯏꯅ ꯑꯗꯨꯝ ꯋꯥꯈꯜꯗ ꯈꯟꯅ ꯈꯟꯅ ꯑꯍꯤꯡꯗꯣ ꯇꯨꯝꯈ꯭ꯔꯦ꯫ ꯃꯣꯁꯤꯜ ꯃꯃꯪꯗ ꯑꯀꯤꯕ ꯃꯪ ꯑꯃ ꯃꯪꯊꯣꯛꯂꯤ꯫ ꯃꯍꯥꯛꯀꯤ ꯃꯃꯪꯗ ꯇꯦꯇꯦꯅ ꯃꯥꯕꯨ ꯐꯥꯔꯒ ꯍꯥꯠꯀꯗꯕꯒꯤ ꯇꯧꯕꯗꯣ, ꯃꯍꯥꯛꯅ ꯃꯃꯪꯗ ꯈꯪꯂꯥꯎ ꯂꯥꯎꯕꯗꯣ ꯇꯥꯏꯕꯪꯄꯥꯟꯗ ꯃꯃꯤꯠꯇꯨ ꯈꯪꯁꯤꯡ ꯁꯤꯡꯂꯛꯏ꯫ ꯑꯗꯨꯒꯗꯤ ꯃꯍꯥꯛꯀꯤ ꯊꯣꯡꯅꯥꯎꯗꯣ ꯍꯥꯡꯗꯣꯛꯇꯨꯅ ꯂꯩꯔꯝꯃꯦ꯫ ꯃꯗꯨꯗ, "ꯑꯁ, ꯑꯩ ꯉꯔꯥꯡꯗꯤ ꯇꯨꯝꯅꯤꯡꯃꯟꯈ꯭ꯔꯗꯨꯅ ꯊꯣꯡꯅꯥꯎ ꯂꯣꯟꯕ ꯀꯥꯎꯈ꯭ꯔ ꯃꯥꯜꯂꯦ" ꯍꯥꯏꯅ ꯆꯪꯁꯤꯜꯂꯒ ꯊꯣꯡꯅꯥꯎ ꯑꯗꯣ ꯂꯣꯟꯒꯦ ꯇꯧꯔꯤꯉꯩꯃꯛꯇꯨꯗ ꯃꯄꯥꯟꯗ ꯅꯨꯄꯤ ꯑꯃ ꯐꯝꯗꯨꯅ ꯂꯩꯕꯗꯣ ꯃꯥꯒꯤ ꯃꯃꯤꯠꯅ ꯎꯈ꯭ꯔꯦ꯫ ꯍꯥꯏꯁ, ꯀꯅꯥꯔꯥ? ꯊꯦꯡꯂꯕ ꯑꯍꯤꯡꯁꯤꯗ ꯃꯥꯒꯤ ꯊꯪꯅꯕꯗ ꯂꯩꯕ ꯕꯦꯡꯒꯣꯂꯤ ꯏꯇꯩꯃꯗꯨꯔꯥ ꯍꯥꯏꯅ ꯌꯦꯡꯉꯦ ꯃꯨꯟꯅ꯫ ꯁꯤꯗꯤ ꯃꯥꯟꯗꯦ, ꯅꯍꯥꯁꯨ ꯃꯥꯜꯂꯦ ꯍꯥꯏꯅ ꯃꯨꯟꯅ ꯑꯗꯨꯝ ꯌꯦꯡꯉꯦ꯫ ꯇꯟꯖꯥꯗꯨꯗ ꯃꯄꯥꯟꯗ ꯐꯝꯂꯤꯕꯤꯗꯨꯅ ꯍꯥꯏꯔꯛꯑꯦ, "ꯃꯣꯁꯤꯜ, ꯃꯣꯁꯤꯜ, ꯀꯔꯤꯒꯤꯅꯣ ꯅꯪꯅ ꯑꯩꯕꯨ ꯊꯥꯗꯣꯛꯇꯨꯅ ꯆꯠꯂꯤꯕꯅꯣ? ꯅꯪꯅ ꯅꯣꯡꯃ ꯊꯦꯡꯂꯕ 12ꯒꯤ ꯃꯇꯨꯡ ꯄꯨꯡ 1ꯗ ꯑꯩꯈꯣꯏꯗ ꯅꯪꯅ ꯑꯩꯕꯨ ꯎꯅꯕ ꯂꯥꯛꯈꯤꯕꯗꯣ, ꯑꯩꯅꯁꯨ ꯉꯁꯤ ꯄꯨꯡ 12ꯒꯤ ꯃꯇꯨꯡ ꯄꯨꯡ 1 ꯑꯁꯤꯗ ꯅꯪꯕꯨ ꯎꯅꯕ ꯂꯥꯛꯂꯤꯌꯦ꯫ ꯊꯣꯔꯛꯑꯣ, ꯂꯥꯛꯈ꯭ꯔꯣ ꯃꯄꯥꯟꯗ, ꯑꯩ ꯅꯪꯕꯨ ꯉꯥꯏꯔꯤꯌꯦ꯫ ꯂꯥꯛꯑꯣ, ꯊꯣꯔꯛꯈ꯭ꯔꯣ꯫ ꯉꯁꯤꯁꯨ ꯑꯩꯕꯨ ꯂꯧꯔꯔꯣ, ꯂꯥꯛꯈ꯭ꯔꯣ꯫ ꯅꯪꯒꯤ ꯑꯅꯤꯡꯕ ꯂꯣꯏꯅ ꯇꯧꯈ꯭ꯔꯣ, ꯂꯥꯛꯑꯣ꯫" ꯃꯣꯁꯤꯜꯗꯣ ꯊꯣꯡꯅꯥꯎꯗꯣ ꯄ꯭ꯔꯞ ꯄ꯭ꯔꯞ ꯊꯨꯅ ꯀꯣꯗ꯭ꯔꯣꯛ ꯂꯥꯎꯅ ꯄꯣꯅꯥꯗꯣ ꯍꯥꯞꯆꯤꯜꯂꯒ ꯃꯍꯥꯛꯀꯤ ꯐꯃꯨꯡ ꯃꯊꯛꯇ ꯄ꯭ꯔꯞ ꯄ꯭ꯔꯞ ꯀꯥꯔꯛꯈ꯭ꯔꯦ꯫ ꯑꯗꯨꯒ ꯃꯍꯥꯛ ꯁꯣꯔ ꯁꯥꯡꯅ ꯁꯥꯡꯅ ꯍꯣꯜꯂꯒ ꯃꯆꯤꯟꯁꯨ ꯊꯤꯕ ꯍꯧꯔꯛꯈ꯭ꯔꯦ꯫ "ꯑꯩ ꯕꯤꯁꯥꯀꯤ ꯃꯆꯥ, ꯕꯤꯁꯥ ꯅꯨꯄꯤ, ꯆꯤꯡꯗꯁꯨ ꯇꯝꯅꯕ, ꯇꯝꯄꯥꯛꯇꯁꯨ ꯇꯝꯅꯕ꯫ ꯁꯤꯗ ꯅꯪ ꯑꯩꯅ ꯀꯔꯤ ꯁꯥꯎꯔꯛꯂꯕꯗꯤꯀꯣ, ꯃꯥꯏꯕ ꯀꯧꯔꯒ ꯌꯦꯡꯂꯕꯗꯤ ꯅꯪ ꯑꯃꯨꯛ ꯍꯟꯅ ꯂꯥꯛꯄꯁꯨ ꯉꯝꯂꯣꯏ꯫ ꯆꯠꯈ꯭ꯔꯣ" ꯍꯥꯏꯅ ꯃꯥꯒꯤ ꯐꯃꯨꯡꯗ ꯂꯩꯔꯒ ꯃꯔꯨꯝ ꯃꯔꯨꯝ ꯁꯣꯟꯈ꯭ꯔꯦ ꯃꯣꯁꯤꯟꯗꯣ, ꯁꯥꯎꯅꯤꯡꯕꯒ ꯀꯤꯕꯒ꯫ ꯑꯗꯨꯒ ꯀꯤꯃꯟꯗꯨꯅ ꯃꯍꯥꯛ ꯃꯌꯨꯡꯁꯨ ꯆꯤꯠꯈ꯭ꯔꯦ꯫ ꯑꯁꯨꯝꯅ ꯃꯣꯁꯤꯟꯗꯣ ꯃꯥꯒꯤ ꯐꯃꯨꯡ ꯃꯊꯛꯇ ꯐꯝꯅ ꯐꯝꯅ ꯃꯌꯨꯡꯁꯨ ꯆꯤꯠꯇꯨꯅ ꯑꯗꯨꯝ ꯃꯔꯨꯝ ꯃꯔꯨꯝ ꯁꯣꯟꯗꯨꯅ ꯂꯩꯔꯤꯉꯩ ꯇꯟꯖꯥ ꯑꯗꯨꯅ ꯃꯍꯥꯛꯀꯤ ꯀꯥꯡꯊꯣꯜꯗꯣ ꯑꯗꯨꯒꯤ ꯃꯈꯥꯗ ꯈ꯭ꯔꯦꯛ ꯈ꯭ꯔꯦꯛ, ꯈ꯭ꯔꯦꯛ ꯈ꯭ꯔꯦꯛ, ꯈ꯭ꯔꯦꯛ ꯈ꯭ꯔꯦꯛ ꯍꯥꯏꯅ ꯎꯆꯤꯅ ꯆꯤꯛꯄꯒꯨꯝꯅ, ꯑꯗꯨꯒ ꯍꯧꯗꯣꯡꯅ ꯈꯣꯠꯄꯒꯨꯝꯅ ꯃꯈꯣꯜꯗꯣ ꯑꯃꯨꯛ ꯇꯥꯔꯛꯈ꯭ꯔꯦ꯫ ꯃꯣꯁꯤꯜꯅ ꯀꯥꯡꯊꯣꯜ ꯃꯈꯥꯗ ꯑꯃꯨꯛꯁꯨ ꯌꯦꯡꯅꯤꯡꯕ ꯐꯥꯎꯔꯛꯈ꯭ꯔꯦ꯫ ꯑꯗꯨꯗꯒꯤ ꯃꯥꯅ ꯁꯥꯎꯅꯤꯡꯕꯒ ꯀꯔꯤꯒ ꯀꯥꯡꯊꯣꯜ ꯃꯈꯥꯗ ꯀꯅꯥ ꯂꯩꯕ꯭ꯔꯥ ꯑꯃꯨꯛꯇꯗꯤ ꯌꯦꯡꯒꯦ ꯍꯥꯏꯗꯨꯅ ꯃꯃꯥꯏ ꯑꯗꯣ ꯄꯥꯛꯊꯔꯒ ꯌꯦꯡꯂꯛꯈ꯭ꯔꯦ꯫ ꯃꯍꯥꯛ ꯁ꯭ꯋꯥꯏ ꯂꯥꯎꯋꯦ꯫ ꯍꯧꯗꯣꯡ ꯑꯃꯨꯕꯤ ꯑꯃꯈꯛ ꯀꯥꯡꯊꯣꯜ ꯃꯈꯥꯗ ꯀꯨꯟꯗꯨꯅ ꯂꯩꯔꯝꯃꯦ꯫ ꯑꯗꯨꯗꯒꯤ ꯃꯍꯥꯛꯀꯤ ꯊꯣꯡ ꯑꯗꯣ ꯍꯥꯡꯗꯣꯛꯂꯒ, "ꯕꯤꯁꯥꯀꯥꯏ ꯍꯧꯗꯣꯡ, ꯅꯪꯅ ꯑꯩꯕꯨ ꯀꯤꯍꯟꯕ" ꯍꯥꯏꯅ ꯍꯧꯗꯣꯡꯗꯣ ꯑꯃꯨꯛ ꯇꯥꯟꯊꯣꯛꯈ꯭ꯔꯦ ꯃꯄꯥꯟꯗ꯫ ꯑꯗꯨꯒ ꯊꯣꯡꯗꯣ ꯑꯃꯨꯛ ꯆꯦꯠꯅ ꯂꯣꯟꯁꯤꯜꯂꯦ꯫ ꯑꯁꯨꯝꯅ ꯄꯨꯡꯈꯥꯏꯃꯨꯛꯇꯤ ꯀꯔꯤꯁꯨ ꯇꯧꯔꯛꯈꯤꯗ꯭ꯔꯦ꯫ ꯇꯨꯃꯤꯟꯅ ꯑꯗꯨꯝ ꯂꯩꯅꯈ꯭ꯔꯕ ꯃꯇꯨꯡꯗ ꯃꯣꯁꯤꯜꯗꯣ ꯇꯨꯝꯕꯁꯨ ꯌꯥꯗꯅ ꯑꯗꯨꯝ ꯃꯊꯃꯣꯏꯗ ꯃꯍꯥꯛ ꯀꯔꯝ ꯇꯧꯁꯤꯒꯦ ꯈꯟꯅ ꯂꯩꯔꯤꯉꯩꯗꯨꯗ, "ꯃꯣꯁꯤꯜ, ꯃꯣꯁꯤꯜ, ꯃꯄꯥꯟꯗ ꯊꯣꯔꯛꯈ꯭ꯔꯣ, ꯑꯩ ꯅꯪꯕꯨ ꯉꯥꯏꯔꯤꯌꯦ" ꯍꯥꯏꯅ ꯑꯃꯨꯛꯁꯨ ꯀꯧꯔꯛꯈ꯭ꯔꯦ꯫ ꯃꯣꯁꯤꯜꯗꯣ ꯁꯥꯎꯅꯤꯡꯕꯅ, "ꯍꯦ ꯕꯤꯁꯥꯀꯥꯏ ꯅꯨꯄꯤ, ꯅꯪꯅ ꯑꯗꯨꯝ ꯁꯤꯗꯣꯛꯂꯒ ꯃꯤꯉꯣꯟꯗ ꯑꯗꯨꯝ ꯇꯝꯅꯗꯨꯅ ꯂꯩꯕ, ꯑꯩꯅ ꯅꯪꯕꯨ ꯁꯤꯌꯨ ꯍꯥꯏꯕ꯭ꯔꯣ? ꯅꯪꯒꯤ ꯊꯋꯥꯏꯗꯣ ꯀꯗꯥꯏꯗꯅꯣ ꯑꯃ ꯆꯠꯈ꯭ꯔꯣ꯫ ꯑꯁꯤꯕꯒꯤ ꯊꯋꯥꯏꯒ ꯑꯍꯤꯡꯕꯒꯤ ꯊꯋꯥꯏꯒ ꯂꯩꯃꯤꯟꯅꯕ ꯌꯥꯗꯦ꯫ ꯆꯠꯈ꯭ꯔꯣ, ꯆꯠꯂꯣ" ꯍꯥꯏꯅ ꯃꯣꯁꯤꯜꯗꯣ ꯁꯥꯎꯅ ꯂꯥꯎꯔꯛꯈ꯭ꯔꯦ꯫ ꯃꯗꯣ ꯃꯍꯥꯛꯀꯤ ꯀꯥ ꯊꯪꯅꯕꯗ ꯂꯩꯕ ꯕꯦꯡꯒꯣꯂꯤꯒꯤ ꯃꯍꯥꯛꯀꯤ ꯀꯀꯥ ꯑꯗꯨꯅ ꯇꯥꯈ꯭ꯔꯦ꯫ ꯊꯣꯔꯛꯈ꯭ꯔꯦ, ꯑꯗꯨꯒ ꯃꯣꯁꯤꯜꯗ ꯍꯪꯉꯦ, "ꯑꯣꯏ, ꯀꯔꯤ ꯇꯧꯔꯒꯦ? ꯅꯪꯅ ꯑꯍꯤꯡꯁꯤꯗ ꯀꯅꯥꯒꯅꯣ ꯈꯟꯅꯔꯤꯗꯨꯕꯣ? ꯀꯔꯤꯒꯤꯅꯣ ꯀꯟꯅ ꯀꯟꯅ ꯂꯥꯎꯕꯗꯨꯕꯣ? ꯉꯁꯥꯏꯗꯒꯤ ꯇꯥꯕꯅꯦ, ꯑꯩꯈꯣꯏꯁꯨ ꯇꯨꯝꯕ ꯌꯥꯗ꯭ꯔꯦꯅꯦ꯫ ꯀꯔꯤꯅꯣ ꯅꯪꯅ ꯑꯗꯨꯝ ꯂꯥꯎꯕꯗꯨꯕꯣ?" ꯍꯥꯏꯅ ꯍꯥꯏꯔꯛꯈ꯭ꯔꯦ꯫ ꯃꯇꯝ ꯑꯗꯨꯗ ꯃꯣꯁꯤꯜꯅ, "ꯀꯀꯥ, ꯑꯁ, ꯀꯅꯥꯔ ꯃꯁꯛꯁꯨ ꯈꯪꯗꯦ, ꯎꯁꯨ ꯎꯗꯦ, ꯑꯃ ꯑꯗꯨꯝ ꯑꯩꯉꯣꯟꯗ ꯀꯤꯍꯟꯕ ꯑꯗꯨꯝ ꯇꯧꯗꯨꯅ ꯂꯩꯕꯗꯨꯗ ꯑꯩꯅ ꯁꯥꯎꯅ ꯆꯩꯕꯅꯤꯅꯦ" ꯍꯥꯏꯕꯗꯒꯤ ꯕꯦꯡꯒꯣꯂꯤꯒꯤ ꯀꯀꯥ ꯑꯗꯨꯅ, "ꯅꯪ ꯀꯤꯔꯕꯗꯤ ꯑꯩꯒ ꯇꯨꯝꯃꯤꯟꯅꯔꯁꯤꯀꯣ" ꯍꯥꯏꯅ ꯕꯦꯡꯒꯣꯂꯤꯒꯤ ꯃꯍꯥꯛꯀꯤ ꯀꯀꯥ ꯑꯗꯨꯒ ꯑꯍꯤꯡꯗꯨꯃ ꯑꯗꯨꯝ ꯇꯨꯝꯃꯤꯟꯅꯈ꯭ꯔꯦ꯫ ꯅꯣꯡꯉꯥꯜꯂꯒꯗꯤ ꯃꯣꯁꯤꯜꯅ ꯃꯃꯥꯈꯣꯏꯗ ꯐꯣꯟ ꯇꯧꯈ꯭ꯔꯦ, ꯃꯥꯕꯨ ꯂꯧꯕ ꯂꯥꯛꯈ꯭ꯔꯣ, ꯃꯥ ꯃꯐꯝ ꯑꯁꯤꯗ ꯂꯩꯕ ꯅꯨꯡꯉꯥꯏꯇ꯭ꯔꯦ ꯍꯥꯏꯅ꯫ ꯑꯗꯨꯒ ꯋꯥꯔꯤ ꯄꯨꯝꯕ ꯂꯣꯏꯅ ꯃꯃꯥꯒ ꯃꯄꯥꯒꯗ ꯂꯤꯔꯦ꯫ ꯑꯗꯨꯗꯒꯤ ꯃꯐꯝ ꯑꯗꯨ ꯍꯣꯡꯗꯣꯛꯇꯨꯅ ꯃꯇꯝ ꯈꯔ ꯑꯃꯨꯛ ꯃꯈꯣꯏꯒꯤ ꯈꯨꯟꯗ ꯂꯥꯛꯈ꯭ꯔꯦ꯫ ꯇꯦꯇꯦꯒꯤ ꯊꯋꯥꯏꯅ ꯅꯤꯡꯉꯝꯗꯕ ꯑꯃꯒ ꯂꯣꯏꯅꯅ ꯃꯣꯁꯤꯜꯗ ꯈꯔ ꯋꯥꯔꯧꯈꯤꯕ ꯂꯩꯕꯗꯒꯤ ꯃꯥꯅ ꯃꯣꯁꯤꯜꯕꯨ ꯃꯍꯥꯛꯀꯤ ꯏꯃꯨꯡ ꯃꯅꯨꯡꯕꯨ ꯑꯗꯨꯝ ꯇꯝꯅꯗꯨꯅ ꯀꯤꯍꯟꯈꯤꯕ ꯃꯗꯣ ꯃꯇꯧ ꯀꯔꯝꯅ ꯐꯈꯤꯕꯒꯦ ꯍꯥꯏꯕꯒꯤ ꯋꯥꯔꯤ ꯑꯗꯣ ꯃꯇꯨꯡꯗ ꯑꯃꯨꯛ ꯂꯤꯖꯔꯒꯦ꯫ ꯉꯁꯤꯒꯤꯗꯤ ꯋꯥꯔꯤꯁꯦ ꯃꯇꯥꯡꯁꯤꯗ ꯂꯣꯏꯁꯤꯟꯊꯣꯛꯈ꯭ꯔꯒꯦ꯫ ꯇꯥꯕꯤꯔꯤꯕ ꯄꯨꯝꯅꯃꯛꯄꯨ ꯑꯃꯨꯛꯀꯁꯨ ꯊꯥꯒꯠꯆꯔꯤ꯫